ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅ ꯀꯦ ꯀꯦ ꯊꯣꯛꯆꯣꯝꯅ ꯃꯌꯥꯝ ꯇꯔꯥꯝꯅ ꯑꯣꯛꯆꯔꯤ꯫ ꯍꯧꯈꯤꯕ ꯃꯥꯔꯆ 10ꯗ ꯏꯂꯦꯛꯁꯟ ꯀꯃꯤꯁꯟ ꯑꯣꯐ ꯏꯟꯗꯤꯌꯥꯅ ꯇꯣꯉꯥꯟ ꯇꯣꯉꯥꯟꯕ ꯁ꯭ꯇꯦꯠꯁꯤꯡꯒꯤ ꯏꯂꯦꯛꯁꯟꯒꯤ ꯃꯇꯝ ꯂꯦꯞꯈꯤꯕ ꯂꯣꯏꯅꯅ ꯃꯅꯤꯄꯨꯔꯒꯤ ꯑꯣꯏꯅꯁꯨ ꯂꯥꯛꯂꯤꯕ ꯑꯦꯄ꯭ꯔꯤꯜ 11 ꯑꯃꯁꯨꯡ 18ꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤ ꯑꯃꯗꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤ ꯑꯅꯤꯁꯤꯒꯤ ꯏꯂꯦꯛꯁꯟꯒꯤ ꯃꯇꯝ ꯂꯦꯞꯈꯤꯕ ꯂꯣꯏꯅꯅ ꯍꯥꯏꯔꯤꯕ ꯏꯂꯦꯛꯁꯟꯁꯤꯒꯤꯗꯃꯛꯇ ꯄ꯭ꯔꯤꯄꯦꯔꯦꯁꯟ, ꯐꯨꯜ ꯄ꯭ꯔꯤꯄꯦꯔꯦꯁꯟ, ꯐꯨꯜ ꯁ꯭ꯋꯤꯡꯗ ꯊꯕꯛ ꯇꯧꯕ ꯍꯧꯈ꯭ꯔꯦ꯫ ꯑꯗꯨ ꯂꯣꯏꯅꯅ ꯏꯂꯦꯛꯁꯟ ꯃꯣꯗꯦꯜ ꯀꯣꯗ ꯑꯣꯐ ꯀꯟꯗꯛꯁꯨ ꯈꯨꯗꯛꯇꯒꯤ ꯆꯠꯅꯕ ꯍꯧꯈꯤꯕ ꯂꯣꯏꯅꯅ ꯍꯧꯖꯤꯛ ꯑꯁꯤ ꯏꯂꯦꯛꯁꯟꯒꯤꯗꯃꯛꯇ ꯃꯌꯥꯝꯗ ꯏꯂꯦꯛꯁꯟ ꯚꯣꯠ ꯊꯥꯗꯒꯗꯧꯔꯤꯕ ꯃꯤꯌꯥꯝ, ꯚꯣꯠ ꯂꯦꯞꯀꯗꯧꯔꯤꯕ ꯀꯦꯟꯗꯤꯗꯦꯠꯁꯤꯡ, ꯄꯣꯂꯤꯇꯤꯀꯦꯜ ꯄꯥꯔꯇꯤꯁꯤꯡ ꯄꯨꯝꯅꯃꯛ ꯃꯁꯤꯒꯤ ꯏꯂꯦꯛꯁꯟꯒꯤꯗꯃꯛꯇ ꯑꯩꯈꯣꯏꯒꯤ ꯔꯦꯗꯤ ꯇꯧꯕ ꯍꯧꯔꯦ ꯍꯥꯏꯕ ꯇꯥꯔꯦ꯫ ꯑꯗꯨꯅ ꯃꯔꯛꯁꯤꯗ ꯑꯩꯈꯣꯏꯒꯤ ꯏꯂꯦꯛꯁꯟ ꯃꯣꯗꯦꯜ ꯀꯣꯗ ꯑꯣꯐ ꯀꯟꯗꯛ ꯑꯃꯗꯤ ꯔꯦꯁꯄꯣꯟꯁꯤꯕꯜ ꯚꯣꯇꯤꯡ ꯍꯥꯏꯕ ꯍꯤꯔꯝꯁꯤꯗ ꯏꯝꯄꯦꯛ ꯅ꯭ꯌꯨꯁꯀꯤ ꯃꯅꯨꯡ ꯍꯨꯠꯅ ꯈꯟꯅꯅꯕꯒꯤꯗꯃꯛꯇ ꯉꯁꯤ ꯄꯨꯖꯔꯛꯂꯤ꯫ ꯂꯣꯏꯅꯅ ꯍꯥꯏꯔꯤꯕ ꯑꯩꯈꯣꯏꯒꯤ ꯇꯣꯄꯤꯛꯁꯤꯗ ꯈꯟꯅꯅꯕꯒꯤꯗꯃꯛꯇ ꯂꯦꯡꯁꯤꯟꯕꯤꯔꯤꯕ ꯒꯦꯁꯁꯤꯡꯁꯦ ꯑꯩ ꯍꯦꯛ ꯊꯪꯅꯅ ꯐꯝꯕꯤꯔꯤꯕꯁꯤ ꯑꯣꯖꯥ ꯗꯣꯛꯇꯔ ꯙꯅꯕꯤꯔ ꯂꯥꯏꯁ꯭ꯔꯝꯅꯤ, ꯁꯣꯁꯤꯌꯦꯜ ꯁꯥꯏꯟꯇꯤꯁ꯫ ꯑꯣꯖꯥꯕꯨ ꯑꯍꯥꯟꯕꯗ ꯇꯔꯥꯝꯅ ꯑꯣꯛꯆꯔꯤ꯫ ꯂꯣꯏꯅꯅ ꯍꯥꯏꯔꯤꯕ Model Code of Conduct and Responsible Voting ꯍꯥꯏꯕꯁꯤꯗ ꯈꯔ ꯍꯦꯟꯅ ꯃꯃꯨꯠ ꯇꯥꯅ ꯃꯤꯌꯥꯝꯗ ꯄꯥꯎꯖꯦꯜ ꯄꯤꯕ ꯉꯝꯒꯗꯧꯔꯤꯕ, ꯄꯤꯒꯗꯧꯔꯤꯕ ꯖꯣꯏꯟꯠ CEO of Manipur Ramananda ꯅꯣꯡꯃꯩꯀꯥꯄꯝꯅꯤ꯫ ꯔꯃꯥꯅꯟꯗꯕꯨꯁꯨ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯇꯥꯏꯗ ꯂꯦꯡꯁꯤꯟꯕꯤꯔꯤꯕ ꯑꯣꯖꯥ ꯑꯦꯗꯤꯇꯔ, ꯁꯦꯅꯤꯌꯔ ꯖꯔꯅꯦꯂꯤꯁ ꯑꯦ ꯃꯣꯕꯤꯅꯤ꯫ ꯑꯣꯖꯥꯕꯨꯁꯨ ꯇꯔꯥꯝꯅ ꯑꯣꯛꯆꯔꯤ꯫ ꯑꯍꯥꯟꯕꯒꯤ ꯑꯩꯈꯣꯏꯒꯤ, ꯀꯔꯤ ꯍꯥꯏꯇꯥꯔꯦ, ꯉꯁꯤꯒꯤ ꯇꯣꯄꯤꯛꯁꯤ ꯗꯤꯕꯦꯠ ꯂꯣꯝꯗ ꯑꯣꯏꯅ ꯆꯠꯄ ꯅꯠꯇꯕ, ꯈꯔ ꯃꯌꯥꯝꯗ ꯑꯦꯋꯦꯔꯅꯦꯁ, ꯃꯥꯁ ꯑꯦꯋꯦꯔꯅꯦꯁ ꯑꯣꯏꯅ ꯆꯠꯄꯒꯤ ꯑꯦꯡꯒꯜꯗꯨꯗ ꯑꯩꯈꯣꯏꯅ ꯄꯨꯊꯣꯛꯆꯔꯤ꯫ ꯑꯗꯣ ꯔꯃꯥꯅꯟꯗ ꯑꯍꯥꯟꯕ ꯂꯥꯛꯆꯒꯦ꯫ ꯃꯔꯨꯑꯣꯏꯅ ꯃꯣꯗꯦꯜ ꯀꯣꯗ ꯑꯣꯐ ꯀꯟꯗꯛꯀꯤ ꯀꯤ ꯄ꯭ꯔꯣꯕꯤꯖꯟ ꯍꯥꯏꯕ ꯇꯥꯔꯦ, ꯉꯁꯥꯏꯗ ꯃꯌꯥꯝꯗ ꯃꯔꯨꯑꯣꯏꯅ ꯄꯣꯂꯤꯇꯤꯀꯦꯜ ꯄꯥꯔꯇꯤꯁꯤꯡ ꯑꯗꯨꯒ ꯚꯣꯇꯔꯁꯤꯡꯅ ꯍꯦꯟꯅ ꯈꯪꯕ ꯌꯥꯕ ꯃꯆꯥꯛꯁꯤꯡꯁꯤ ꯀꯔꯤ ꯀꯔꯤ ꯌꯥꯎꯔꯤ, ꯑꯗꯨꯒ ꯃꯁꯤꯁꯤ ꯂꯤꯒꯦꯜꯂꯤ ꯕꯥꯏꯟꯗꯤꯡ ꯑꯣꯏꯔꯕ꯭ꯔꯥ, ꯃꯁꯤ ꯍꯦꯛ ꯀꯩꯅꯣ ꯇꯧꯕꯗ ꯚꯥꯏꯑꯣꯂꯦꯠ ꯇꯧꯔꯛꯄ ꯃꯇꯝꯗ ꯍꯥꯏꯕꯗꯨꯅꯤ꯫ ꯑꯗꯨ ꯀꯔꯤ ꯍꯥꯏꯕꯤꯅꯤꯡꯉꯤ, ꯃꯁꯤ ꯃꯇꯥꯡꯗ ꯈꯤꯇꯪ ꯊꯝꯕꯤꯌꯨ꯫ ꯑꯍꯥꯟꯕꯗ ꯑꯩꯈꯣꯏꯒꯤ ꯃꯣꯗꯦꯜ ꯀꯣꯗ ꯑꯣꯐ ꯀꯟꯗꯛꯁꯤ ꯑꯍꯥꯟꯕꯗ ꯑꯩꯅ ꯍꯥꯏꯖꯅꯤꯡꯉꯤꯁꯤ, ꯃꯁꯤ ꯑꯩꯈꯣꯏ ꯏꯂꯦꯛꯁꯟ ꯀꯃꯤꯁꯟꯅ ꯁꯦꯝꯕ ꯅꯠꯇꯦ꯫ ꯃꯁꯤ ꯑꯩꯈꯣꯏꯒꯤ ꯄꯣꯂꯤꯇꯤꯀꯦꯜ ꯄꯥꯔꯇꯤ ꯃꯌꯥꯝꯁꯤꯅ ꯑꯩꯈꯣꯏꯒꯤ ꯌꯥꯅꯔꯦ ꯍꯥꯏꯗꯨꯅ ꯇꯧꯔꯒ, ꯃꯌꯥꯝꯒꯤ ꯑꯣꯏꯕ ꯀꯃꯟ ꯑꯣꯏꯕ ꯑꯩꯈꯣꯏꯒꯤ ꯂꯦꯕꯦꯜ ꯄ꯭ꯂꯦꯏꯪ ꯐꯤꯜ ꯑꯣꯏꯅꯅꯕ ꯍꯥꯏꯇꯥꯔꯦ, ꯑꯗꯨꯒꯤꯗꯃꯛꯇ ꯁꯦꯝꯕ ꯑꯗꯨꯒꯨꯝꯕ ꯃꯈꯜꯒꯤ ꯑꯩꯈꯣꯏꯒꯤ some sort of instructions ꯀꯟꯗꯛꯇꯨꯅꯤ꯫ Political party ꯈꯨꯗꯤꯡꯃꯛꯅ, ꯗꯤꯄꯥꯔꯠꯃꯦꯟ ꯈꯨꯗꯤꯡꯃꯛꯅ, ꯅꯠꯇ꯭ꯔꯒ anybody or any department, government, ꯑꯩꯈꯣꯏꯒꯤ ꯌꯨꯅꯤꯌꯟꯒꯤ ꯑꯣꯏꯕ ꯌꯥꯏ ꯑꯣꯔ ꯁ꯭ꯇꯦꯠꯀꯤ ꯑꯣꯏꯕ ꯌꯥꯏ, ꯃꯌꯥꯝꯁꯤꯡꯁꯤꯅ ꯐꯣꯂꯣ ꯇꯧꯅꯅꯕ ꯑꯗꯨꯒꯨꯝꯕ ꯃꯈꯜꯒꯤ, ꯃꯌꯥꯝꯅ ꯌꯥꯅꯔꯕ, ꯄꯣꯂꯤꯇꯤꯀꯦꯜ ꯄꯥꯔꯇꯤ ꯈꯨꯗꯤꯡꯃꯛꯅ ꯌꯥꯅꯔꯕ, ꯑꯗꯨꯒ ꯀꯃꯤꯁꯟꯅ ꯁꯦꯝꯗꯣꯛꯑꯕ ꯑꯗꯨꯒꯨꯝꯕ ꯃꯈꯜꯒꯤ ꯏꯟꯁꯇ꯭ꯔꯛꯁꯟ ꯑꯗꯨꯕꯨꯅꯤ ꯀꯣꯗ ꯑꯣꯐ ꯀꯟꯗꯛ ꯍꯥꯏꯔꯤꯁꯦ꯫ ꯀꯣꯗ ꯑꯣꯐ ꯀꯟꯗꯛꯁꯤꯗ ꯑꯩꯈꯣꯏꯅ ꯑꯩꯈꯣꯏꯒꯤ ꯏꯂꯦꯛꯁꯟꯁꯦ ꯑꯦꯅꯥꯎꯟꯁꯃꯦꯟꯁꯦ ꯍꯦꯛ ꯇꯧꯕꯒ ꯍꯥꯏꯇꯥꯔꯦ, ꯆꯠꯅꯕ ꯑꯗꯨꯝ ꯍꯧꯋꯤ꯫ ꯍꯟꯗꯛꯀꯤ ꯑꯣꯏꯅ ꯑꯩꯈꯣꯏꯒꯤ ꯃꯥꯔꯆꯀꯤ ꯇꯥꯔꯤꯛ 10, 2019ꯒꯤ ꯄꯨꯡ 5ꯗ ꯏꯂꯦꯛꯁꯟ ꯀꯃꯤꯁꯟꯅ ꯍꯥꯏꯔꯤꯕ ꯑꯩꯈꯣꯏꯒꯤ ꯑꯦꯅꯥꯎꯟꯁꯃꯦꯟꯁꯦ ꯇꯧꯈ꯭ꯔꯦ꯫ ꯑꯗꯨꯅ ꯀꯣꯗ ꯑꯣꯐ ꯀꯟꯗꯛꯁꯦ ꯄꯨꯡ 5ꯗꯒꯤ ꯆꯠꯅꯕ ꯑꯗꯨꯝ ꯍꯧꯈ꯭ꯔꯕꯅꯤ꯫ ꯑꯩꯈꯣꯏꯒꯤ ꯃꯥꯏꯀꯩꯗꯒꯤ, ꯆꯤꯐ ꯏꯂꯦꯛꯇꯣꯔꯦꯜ ꯑꯣꯐꯤꯁꯔ ꯃꯅꯤꯄꯨꯔꯒꯤ ꯃꯥꯏꯀꯩꯗꯒꯤ ꯑꯩꯈꯣꯏꯅ ꯇꯧꯖꯕꯁꯤ, ꯋꯤꯗꯤꯟ 24 ꯑꯋꯥꯔꯒꯤ ꯃꯅꯨꯡꯗ ꯑꯩꯈꯣꯏꯒꯤ ꯒꯣꯔꯃꯦꯟꯒꯤ ꯑꯩꯈꯣꯏꯒꯤ ꯕꯤꯜꯗꯤꯡꯁꯤꯡ, ꯁꯤꯗꯩꯁꯤꯗ ꯑꯩꯈꯣꯏꯒꯤ ꯋꯥꯜ ꯔꯥꯏꯇꯤꯡꯁ ꯇꯧꯔꯤꯕ, ꯄꯣꯂꯤꯇꯤꯀꯦꯜ ꯐꯪꯁꯅꯔꯤꯒꯤ ꯐꯣꯇꯣꯅꯆꯤꯡꯕ, ꯒꯣꯔꯃꯦꯟꯒꯤ ꯑꯆꯤꯞꯃꯦꯟ ꯎꯠꯄ, ꯁꯤꯒꯨꯝꯕ ꯑꯩꯈꯣꯏꯒꯤ ꯕꯦꯅꯔ, ꯑꯗꯒꯤ ꯍꯣꯔꯗꯤꯡ, ꯄꯣꯁꯇꯔꯁ, ꯐ꯭ꯂꯦꯛꯁ, ꯂꯣꯏꯅꯃꯛꯁꯦ ꯑꯩꯈꯣꯏ 24 ꯑꯋꯥꯔꯒꯤ ꯃꯅꯨꯡꯗ ꯑꯩꯈꯣꯏ ꯂꯣꯏꯅꯃꯛ ꯂꯧꯊꯣꯛꯄ ꯂꯣꯏꯖꯈ꯭ꯔꯕꯅꯤ꯫ ꯑꯩꯈꯣꯏ 24 ꯑꯋꯥꯔꯁ ꯐꯥꯈ꯭ꯔꯦ꯫ ꯉꯔꯥꯡꯁꯨ ꯑꯩꯈꯣꯏꯅ ꯀꯝꯄ꯭ꯂꯥꯏꯟꯁ ꯂꯦꯇꯔ ꯊꯥꯈ꯭ꯔꯦ ꯏꯂꯦꯛꯁꯟ ꯀꯃꯤꯁꯟꯗ꯫ ꯁꯤꯗꯒꯤ ꯍꯦꯟꯗꯣꯛꯇꯅ ꯑꯩꯈꯣꯏꯒꯤ ꯄꯕ꯭ꯂꯤꯛꯀꯤ ꯁ꯭ꯄꯦꯁ ꯍꯥꯏꯇꯥꯔꯦ, ꯐꯣꯔ ꯑꯦꯛꯖꯥꯝꯄꯜ, ꯂꯝꯕꯤ ꯁꯣꯔꯣꯛ ꯑꯣꯏꯕ ꯌꯥꯏ, ꯊꯣꯡ ꯑꯣꯏꯕ ꯌꯥꯏ, ꯑꯗꯒꯤ ꯃꯨꯅꯤꯁꯤꯄꯥꯂꯤꯇꯤꯒꯤ ꯑꯣꯐꯤꯁ ꯑꯣꯏꯕ ꯌꯥꯏ, ꯄꯟꯆꯥꯌꯠ ꯘꯔ ꯑꯣꯏꯕ ꯌꯥꯏ, ꯍꯥꯏꯔꯤꯕ ꯄꯕ꯭ꯂꯤꯛꯀꯤ ꯑꯣꯏꯕ ꯑꯣꯐꯤꯁ, ꯄꯕ꯭ꯂꯤꯛꯀꯤ ꯕꯤꯜꯗꯤꯡꯁꯤꯡꯗꯁꯨ ꯑꯩꯈꯣꯏꯅ ꯍꯥꯏꯔꯤꯕ ꯑꯁꯤꯒꯨꯝꯕ ꯑꯩꯈꯣꯏꯒꯤ ꯄꯣꯁꯇꯔꯁ, ꯕꯦꯅꯔꯁ, ꯍꯣꯔꯗꯤꯡꯁꯦ ꯑꯩꯈꯣꯏ ꯂꯣꯏꯅꯃꯛ ꯑꯩꯈꯣꯏ ꯂꯧꯊꯣꯛꯅꯕꯒꯤ ꯁꯦꯝ ꯁꯥꯕ ꯑꯗꯨꯝ ꯍꯧꯖꯈ꯭ꯔꯦ꯫ ꯑꯗꯨꯒ ꯍꯧꯖꯤꯛ ꯉꯁꯤꯒꯤ ꯄꯨꯡ 48ꯒꯤ ꯃꯅꯨꯡꯗ ꯑꯩꯈꯣꯏ ꯀꯝꯄ꯭ꯂꯥꯏꯟꯁ ꯂꯦꯇꯔ, ꯑꯩ ꯏꯁꯥꯃꯛ ꯍꯧꯖꯤꯛ ꯍꯧꯖꯤꯛ ꯀꯝꯄ꯭ꯂꯥꯏꯟꯁ ꯂꯦꯇꯔ ꯊꯥꯒꯗꯣꯏꯅꯤ꯫ ꯑꯗꯨꯒ ꯄ꯭ꯔꯥꯏꯚꯦꯠꯀꯤ ꯕꯤꯜꯗꯤꯡꯗꯁꯨ ꯏꯟꯁꯇ꯭ꯔꯛꯁꯟꯁꯦ ꯈꯔ ꯃꯈꯩ ꯂꯩ꯫ ꯍꯥꯏꯗꯤ, ꯈꯨꯗꯝ ꯑꯣꯏꯅ ꯍꯥꯏꯖꯔꯕꯗ, ꯐ꯭ꯂꯦꯛ ꯃꯛꯇ ꯊꯦꯠꯂꯁꯨ ꯐ꯭ꯂꯦꯛ ꯑꯍꯨꯝꯗꯒꯤ ꯍꯦꯟꯕ ꯌꯥꯗꯕ, ꯑꯗꯒꯤ ꯃꯥꯒꯤ ꯁꯥꯏꯖꯅꯆꯤꯡꯕ, ꯑꯁꯤꯒꯨꯝꯕ ꯃꯌꯥꯝꯁꯨ ꯂꯩ꯫ ꯑꯗꯨꯅ ꯁꯤꯒꯤꯁꯨ, ꯁꯤꯅ ꯋꯤꯗꯤꯟ 72 ꯑꯋꯥꯔꯁꯇ ꯂꯧꯊꯣꯛꯀꯗꯕꯅꯤ ꯍꯥꯏꯕꯒꯤ ꯏꯟꯁꯇ꯭ꯔꯛꯁꯟ ꯂꯩ꯫ ꯃꯁꯤ ꯈꯤꯇꯪ ꯃꯈꯥ ꯇꯥꯔꯛꯄꯗ ꯑꯃꯨꯛꯁꯨ ꯑꯩꯈꯣꯏꯒꯤ ꯊꯕꯛꯁꯤ ꯍꯥꯟꯅ ꯑꯩꯈꯣꯏꯒꯤ ꯍꯧꯗ꯭ꯔꯤꯕ, ꯁꯦꯡꯁꯟꯒꯗꯤ ꯇꯧꯈ꯭ꯔꯕ, ꯒ꯭ꯔꯥꯎꯟꯗꯗꯤ ꯑꯦꯛꯆꯨꯋꯦꯂꯤ ꯍꯧꯗ꯭ꯔꯤꯕ, ꯁꯤꯒꯨꯝꯕ ꯂꯤꯁꯁꯤꯡ ꯑꯩꯈꯣꯏꯅ ꯒꯣꯔꯃꯦꯟꯗꯒꯤ ꯇꯣꯉꯥꯟ ꯇꯣꯉꯥꯟꯕ ꯗꯤꯄꯥꯔꯠꯃꯦꯟꯁꯤꯡꯗꯒꯤ ꯑꯩꯈꯣꯏꯅ ꯂꯧꯋꯤ꯫ ꯑꯗꯒꯤ ꯊꯕꯛꯁꯤ ꯍꯧꯗ꯭ꯔꯤꯕ, ꯑꯗꯨꯒ ꯍꯧꯔꯕꯁꯤꯡꯁꯦ ꯑꯩꯈꯣꯏꯅ ꯗꯤꯄꯥꯔꯠꯃꯦꯟ ꯈꯨꯗꯤꯡꯃꯛꯇꯒꯤ ꯆꯤꯐ ꯁꯦꯀ꯭ꯔꯦꯇꯔꯤꯒꯤ ꯊ꯭ꯔꯨꯗ ꯂꯧꯋꯤ, ꯁꯣ ꯗꯦꯠ ꯍꯌꯦꯡ MCC violation ꯇꯧꯏ ꯑꯣꯔ ꯇꯧꯗꯦ ꯍꯥꯏꯗꯨꯅ ꯑꯦꯂꯤꯒꯦꯁꯟ ꯃꯌꯥꯝ ꯑꯃ ꯊꯥꯡꯒꯠꯂꯛꯄ ꯀꯥꯟꯁꯤꯗ ꯑꯩꯈꯣꯏꯅ ꯃꯗꯨ ꯑꯩꯈꯣꯏꯅ ꯌꯥꯝ ꯀ꯭ꯂꯤꯌꯥꯔꯂꯤ ꯑꯦꯟꯀ꯭ꯋꯥꯏꯔꯤ ꯇꯧꯕ ꯀꯥꯟꯗ ꯇꯁꯦꯡ ꯇꯁꯦꯡꯅ ꯏꯁꯇꯥꯕ꯭ꯂꯤꯁ ꯇꯧꯕ ꯉꯝꯅꯅꯕ ꯑꯩꯈꯣꯏꯅ ꯂꯤꯁꯇꯨꯁꯨ ꯂꯧꯋꯤ꯫ ꯑꯗꯨꯒ ꯃꯁꯤꯗꯒꯤ ꯑꯃꯨꯛ ꯍꯦꯟꯗꯣꯛꯇꯅ ꯑꯩꯈꯣꯏꯅ ꯁꯝꯂꯞꯅ ꯈꯔ ꯑꯃꯨꯛ ꯄꯟꯖꯒꯦ꯫ ꯃꯁꯤ ꯃꯤꯄꯨꯝ ꯈꯨꯗꯤꯡꯃꯛꯅ, ꯄꯣꯂꯤꯇꯤꯀꯦꯜ ꯄꯥꯔꯇꯤꯗꯒꯤ ꯍꯦꯟꯗꯣꯛꯇꯅ ꯃꯤꯄꯨꯝ ꯈꯨꯗꯤꯡꯃꯛꯅ ꯈꯪꯗ ꯌꯥꯗꯕ, ꯇꯧꯗ ꯌꯥꯗꯕ ꯈꯔ ꯁꯨꯝ ꯂꯩꯔꯤ꯫ ꯈꯨꯗꯝ ꯑꯣꯏꯅ, ꯀꯦꯝꯄꯦꯟ ꯇꯧꯔꯛꯄ ꯀꯥꯟꯁꯤꯗ ꯀꯅꯥꯒꯨꯝꯕ ꯀꯦꯟꯗꯤꯗꯦꯠ ꯅꯠꯇ꯭ꯔꯒ ꯄꯣꯂꯤꯇꯤꯀꯦꯜ ꯄꯥꯔꯇꯤꯅ ꯃꯥꯒꯤ ꯑꯩꯈꯣꯏ ꯄꯣꯂꯤꯁꯤ ꯄ꯭ꯔꯣꯒ꯭ꯔꯥꯝ ꯅꯠꯇ꯭ꯔꯒ ꯄꯥꯁ ꯔꯦꯀꯣꯔꯠ ꯅꯠꯇ꯭ꯔꯒ ꯃꯥꯅ ꯆꯠꯊꯈꯤꯕ ꯊꯕꯛ ꯊꯧꯔꯝꯁꯤꯡꯗ ꯀ꯭ꯔꯤꯇꯤꯁꯥꯏꯖ ꯇꯧꯕ ꯈꯣꯠꯄ ꯀꯩꯁꯨ ꯑꯀꯥꯏꯕ ꯂꯩꯇꯦ꯫ ꯕꯠ ꯃꯥꯒꯤ ꯄ꯭ꯔꯥꯏꯚꯦꯠ ꯂꯥꯏꯐꯇ, ꯃꯥꯒꯤ ꯏꯃꯨꯡ ꯃꯅꯨꯡꯒꯤ ꯃꯦꯇꯔꯗ ꯀꯩꯗ ꯀ꯭ꯔꯤꯇꯤꯁꯥꯏꯖ ꯇꯧꯕꯅꯆꯤꯡꯕꯁꯤ ꯌꯥꯗꯦ꯫ ꯑꯗꯒꯤ ꯑꯃꯨꯛꯁꯨ ꯑꯩꯈꯣꯏꯒꯤ ꯂꯥꯎꯠ ꯁ꯭ꯄꯤꯀꯔ ꯁꯤꯖꯤꯟꯅꯕꯒꯤ ꯃꯇꯝꯒꯥꯏꯁꯦ ꯑꯩꯈꯣꯏꯒꯤ ꯅꯨꯡꯗꯥꯡꯒꯤ ꯄꯨꯡ 10 ꯍꯦꯜꯂꯒꯗꯤ ꯂꯥꯎꯠ ꯁ꯭ꯄꯤꯀꯔ ꯁꯤꯖꯤꯟꯅꯕ ꯌꯥꯗꯦ꯫ ꯃꯥꯅ ꯀꯦꯝꯄꯦꯟ ꯇꯧꯕ ꯈꯣꯠꯄ ꯈꯣꯠꯄ ꯆꯠꯊꯕ ꯀꯩꯁꯨ ꯀꯥꯏꯗꯦ꯫ ꯕꯠ ꯄꯨꯡ 6ꯀꯤ ꯃꯇꯨꯡꯗꯒꯤꯗꯤ, ꯁꯣꯔꯤ, ꯄꯨꯡ 10ꯒꯤ ꯃꯇꯨꯡꯗꯒꯤꯗꯤ, ꯑꯗꯨꯒ ꯑꯌꯨꯛꯀꯤ ꯄꯨꯡ 6 ꯐꯥꯎꯕꯁꯤꯗꯤ ꯑꯩꯈꯣꯏꯒꯤ ꯂꯥꯎꯗ ꯁ꯭ꯄꯤꯀꯔꯅꯆꯤꯡꯕ ꯁꯤꯖꯤꯟꯅꯕ ꯑꯃꯠꯇ ꯌꯥꯗꯦ꯫ ꯑꯗꯨꯒ ꯑꯩꯈꯣꯏꯒꯤ ꯀꯅꯥꯒꯨꯝꯕ ꯀꯦꯟꯗꯤꯗꯦꯠ ꯅꯠꯇ꯭ꯔꯒ ꯑꯦꯅꯤ ꯑꯗꯔ ꯑꯩꯈꯣꯏꯒꯤ ꯄꯣꯂꯤꯇꯤꯀꯦꯜ ꯄꯥꯔꯇꯤꯅ ꯀꯦꯝꯄꯦꯟ ꯑꯃ ꯇꯧꯕ ꯀꯥꯟꯗ, ꯅꯠꯇ꯭ꯔꯒ ꯃꯥꯁ ꯔꯦꯂꯤꯅꯆꯤꯡꯕ, ꯅꯠꯇ꯭ꯔꯒ ꯑꯩꯈꯣꯏꯒꯤ ꯔꯣꯗ ꯁꯣꯅꯆꯤꯡꯕ ꯇꯧꯕ ꯀꯥꯟꯁꯤꯗ ꯑꯩꯈꯣꯏꯒꯤ ꯃꯔꯤ ꯂꯩꯅꯕ ꯑꯣꯊꯣꯔꯤꯇꯤ, ꯔꯤꯇꯔꯅꯤꯡ ꯑꯣꯐꯤꯁꯔꯗꯒꯤ ꯄꯔꯃꯤꯁꯟ ꯂꯧꯗꯅ ꯈꯣꯠꯇꯅ, ꯄꯨꯂꯤꯁ ꯑꯣꯊꯣꯔꯤꯇꯤꯗ ꯏꯟꯐꯣꯔꯝ ꯇꯧꯗꯅ ꯈꯣꯠꯇꯅ ꯇꯧꯕꯁꯤꯃ ꯌꯥꯝ ꯇꯉꯥꯏ ꯐꯗꯦ꯫ ꯑꯗꯨꯒ ꯃꯁꯤꯒ ꯂꯣꯏꯅ ꯂꯣꯏꯅꯅ ꯑꯩꯈꯣꯏꯒꯤ ꯗꯤꯁꯇ꯭ꯔꯤꯛ ꯃꯦꯖꯤꯁꯇ꯭ꯔꯦꯠ ꯈꯨꯗꯤꯡꯃꯛꯅ ꯑꯩꯈꯣꯏꯒꯤ CrPCꯒꯤ ꯁꯦꯛꯁꯟ 144ꯒꯤ ꯃꯈꯥꯗ ꯑꯩꯈꯣꯏꯒꯤ ꯄ꯭ꯔꯣꯍꯤꯕꯤꯇꯔꯤ ꯑꯣꯔꯗꯔ ꯊꯝꯈ꯭ꯔꯕꯅꯤ꯫ ꯃꯁꯤꯃꯁꯨ ꯃꯤꯄꯨꯝ ꯈꯨꯗꯤꯡꯃꯛꯅ ꯉꯥꯛꯄꯁꯦ ꯌꯥꯝ ꯇꯉꯥꯏ ꯐꯗꯦ꯫ ꯃꯔꯨꯑꯣꯏꯅ ꯍꯥꯏꯔꯤꯕ ꯋꯥꯐꯝꯁꯤꯗ ꯂꯩꯔꯤꯁꯦ ꯄꯣꯂꯤꯇꯤꯀꯦꯜ ꯄꯥꯔꯇꯤ ꯑꯗꯨꯒ ꯀꯦꯟꯗꯤꯗꯦꯠ ꯈꯛꯇꯅ, ꯀꯦꯟꯗꯤꯗꯦꯠꯀꯤ ꯄꯥꯔꯇꯤ ꯈꯛꯇꯅ ꯉꯥꯛꯀꯗꯧꯕ ꯅꯠꯇꯕ, ꯉꯥꯛꯄꯗ ꯅꯠꯇꯅ ꯑꯩꯈꯣꯏ ꯚꯣꯇꯔꯁꯤꯡꯅ ꯍꯥꯏꯕ ꯇꯥꯔꯦ, ꯏꯟꯗꯤꯕꯤꯖꯨꯋꯦꯜꯁꯤꯡꯅꯁꯨ ꯈꯪꯗꯕ ꯌꯥꯗꯕ ꯃꯦꯇꯔ ꯃꯌꯥꯝ ꯑꯃꯗꯤ ꯌꯥꯎꯔꯤ꯫ ꯃꯇꯥꯡꯁꯤꯗ ꯑꯣꯖꯥ ꯙꯅꯕꯤꯔꯗ ꯂꯥꯛꯆꯅꯤꯡꯉꯤꯁꯤ, ꯍꯧꯖꯤꯛꯀꯤ ꯍꯥꯏꯔꯤꯕ ꯃꯣꯗꯦꯜ ꯀꯣꯗ ꯑꯣꯐ ꯀꯟꯗꯛꯁꯤꯗꯤ ꯑꯩꯈꯣꯏ ꯍꯥꯏꯅꯔꯦ, ꯃꯣꯗꯦꯜ ꯀꯣꯗ ꯑꯣꯐ ꯀꯟꯗꯛ ꯑꯗꯨ ꯍꯥꯏꯅꯔꯦ꯫ ꯑꯗꯣ ꯍꯧꯖꯤꯛꯀꯤ ꯐꯥꯏꯅꯥꯟꯁꯤꯌꯦꯜ ꯄꯣꯖꯤꯁꯟ ꯃꯇꯥꯡꯗꯁꯨ ꯑꯣꯖꯥ ꯔꯃꯥꯅꯟꯗꯅ ꯄꯟꯕꯗ ꯃꯊꯪꯒꯤ ꯔꯥꯎꯟꯗꯁꯨ ꯑꯃꯨꯛ ꯂꯥꯛꯆꯒꯦ, ꯐꯥꯏꯅꯥꯟꯁꯤꯌꯦꯜ ꯄꯣꯖꯤꯁꯟ ꯃꯦꯇꯔꯁꯦ꯫ ꯑꯗꯣ ꯍꯧꯖꯤꯛꯁꯤ ꯃꯔꯨꯑꯣꯏꯅ ꯄꯤꯄꯜ, ꯑꯩꯈꯣꯏ ꯚꯣꯇꯔꯁꯤꯡꯁꯤꯅ ꯍꯥꯏꯇꯥꯔꯦ, ꯃꯁꯤ ꯃꯣꯗꯦꯜ ꯀꯣꯗ ꯑꯣꯐ ꯀꯟꯗꯛ ꯀꯗꯥꯏꯐꯥꯎ ꯈꯪꯉꯒꯦ? ꯍꯌꯦꯡ ꯚꯥꯏꯑꯣꯂꯦꯠ ꯇꯧꯔꯛꯀꯗꯣꯏꯁꯤ ꯑꯅꯤꯃꯛ ꯌꯥꯅꯒꯗꯣꯏꯅꯦꯕ, ꯃꯔꯨꯑꯣꯏꯅꯗꯤ ꯑꯩꯈꯣꯏꯒꯤ ꯀꯦꯟꯗꯤꯗꯦꯠꯁꯤꯒ ꯑꯗꯒꯤ ꯚꯣꯇꯔꯁꯤꯡꯒ ꯌꯥꯅꯔꯒ ꯇꯧꯔꯛꯀꯗꯧꯕ ꯊꯕꯛꯅꯦꯕ꯫ ꯃꯁꯤ ꯃꯣꯗꯦꯜ ꯀꯣꯗ ꯑꯣꯐ ꯀꯟꯗꯛꯁꯤ ꯀꯗꯥꯏꯐꯥꯎꯗ ꯈꯪꯕꯒꯤ ꯃꯊꯧ ꯇꯥꯕꯒꯦ? ꯍꯥꯏꯗꯤ ꯁꯥꯟꯇꯤ ꯑꯣꯏꯅ ꯄꯤꯁꯐꯨꯜ, ꯐ꯭ꯔꯤ ꯑꯦꯟ ꯐꯤꯌꯔ ꯏꯂꯦꯛꯁꯟꯒꯤ ꯄꯥꯟꯗꯝꯁꯤ ꯌꯧꯅꯕ ꯍꯣꯠꯅꯕꯗ ꯀꯔꯤ ꯀꯔꯤ ꯃꯦꯇꯔꯁꯤꯡ ꯆꯪꯕꯒꯦ ꯍꯥꯏꯕꯗꯨꯒꯤ ꯃꯇꯥꯡꯗ ꯑꯗꯨ ꯈꯤꯇꯪ ꯊꯝꯕꯤꯌꯨ꯫ ꯁꯥꯟꯅꯕꯗꯀꯣ, ꯁꯥꯟꯅꯕꯗ ꯃꯥꯒꯤ ꯄ꯭ꯂꯦꯌꯔ ꯃꯌꯥꯝꯗꯣ, ꯑꯗꯨꯒꯤ ꯃꯥꯒꯤ ꯔꯨꯜꯁ ꯑꯃ ꯂꯩꯗꯅ, ꯑꯗꯨ ꯅꯤꯌꯣꯝꯗꯨꯒꯤ ꯃꯇꯨꯡ ꯏꯟꯅ ꯑꯝꯄꯥꯌꯔꯒ ꯂꯩꯗꯅꯀꯣ, ꯔꯦꯐ꯭ꯔꯤꯒ ꯈꯣꯡꯉꯤꯗꯣ ꯐꯨꯠꯕꯣꯜꯗꯒꯗꯣ ꯆꯞ ꯃꯥꯟꯅꯩ꯫ ꯑꯗꯨꯃꯥꯏꯅ ꯏꯂꯦꯛꯁꯟꯁꯤꯁꯨ ꯌꯥꯝꯅ ꯌꯥꯝꯅ ꯇꯐ ꯑꯣꯏꯕ ꯐꯥꯏꯠ ꯑꯃꯅꯤ꯫ ꯃꯁꯤꯗ ꯄ꯭ꯔꯖꯥꯁꯤꯡꯁꯨ ꯑꯦꯁ ꯑꯦ ꯑꯦꯛꯇꯔ ꯂꯣꯏ ꯌꯥꯎꯁꯜꯂꯛꯏꯅꯦꯕ꯫ ꯑꯗꯨꯅ ꯃꯥꯒꯤ ꯕꯦꯁꯤꯀꯂꯤ ꯒꯥꯏꯗꯂꯥꯏꯟꯁ ꯑꯃ, ꯁꯦꯠ ꯑꯣꯐ ꯒꯥꯏꯗꯂꯥꯏꯟꯁ ꯑꯃ ꯄꯤꯕꯗꯨꯅꯦꯕ ꯑꯩꯈꯣꯏꯅ ꯍꯧꯖꯤꯛꯀꯤ ꯏꯂꯦꯛꯁꯟꯒꯤ ꯀꯣꯗ ꯑꯣꯐ ꯀꯟꯗꯛ ꯍꯥꯏꯁꯦ, ꯁꯦꯠ ꯑꯣꯐ ꯒꯥꯏꯗꯂꯥꯏꯟꯁꯅꯦꯕ꯫ ꯑꯗꯨꯗ ꯃꯥꯒꯤ ꯃꯣꯔꯦꯜ ꯀꯟꯗꯛ ꯀꯥꯏꯅ ꯍꯥꯏꯁꯦ, ꯁꯤ ꯃꯥꯒꯤ ꯌꯥꯝ ꯏꯊꯤꯀꯦꯜꯂꯤ ꯃꯤꯌꯥꯝꯁꯤꯡꯁꯤꯗ ꯅꯠꯇ꯭ꯔꯒ ꯚꯣꯠ ꯂꯦꯞꯄꯤꯕ ꯃꯤꯁꯤꯡꯗꯨꯗ ꯃꯣꯏꯗ ꯂꯩꯒꯗꯕ ꯍꯧꯖꯤꯛꯀꯤ ꯏꯁꯝ ꯁꯝꯅ ꯏꯂꯦꯛꯁꯟꯁꯤꯗ ꯃꯣꯏ ꯂꯩꯒꯗꯕ ꯅꯣꯂꯦꯖ ꯃꯌꯥꯝꯗꯣ, ꯑꯗꯣ ꯄ꯭ꯔꯖꯥꯗꯤ ꯁꯨꯡꯂꯩ ꯂꯩꯇꯅ ꯑꯇꯩꯅ ꯂꯩꯒꯗꯕ ꯉꯥꯛꯇ ꯅꯠꯇꯦꯕ, ꯄ꯭ꯔꯖꯥꯁꯨ ꯌꯥꯝ ꯂꯩꯒꯗꯧꯅꯦꯕ꯫ ꯑꯗꯨꯅ ꯁꯤ ꯂꯣꯏꯅꯃꯛꯀꯤ ꯃꯥꯒꯤ ꯕ꯭ꯔꯨꯛꯁꯦ, ꯗꯦꯠ ꯏꯁ ꯗ ꯍꯧꯐꯝꯁꯦ, ꯏꯂꯦꯛꯁꯟꯒꯤ ꯏꯝꯄꯣꯔꯇꯦꯟꯁ ꯈꯪꯕꯗꯨꯅꯦꯕ꯫ ꯏꯂꯦꯛꯁꯟꯁꯤ so long as free and fair election ꯇꯧꯔꯤꯉꯩ ꯂꯩꯄꯥꯛꯇꯨꯒꯤ ꯐ꯭ꯌꯨꯆꯔ ꯂꯩ, ꯂꯩꯄꯥꯛꯇꯨ ꯆꯥꯎꯈꯠꯀꯅꯤ, ꯑꯗꯒꯤꯗꯤ ꯑꯐꯕ ꯂꯩꯉꯥꯛ ꯐꯪꯅꯤ, ꯑꯐꯕ ꯃꯇꯤꯛ ꯆꯥꯕ ꯃꯤ, ꯀꯝꯄꯤꯇꯦꯟ ꯑꯣꯏꯕ ꯂꯩꯕꯥꯛ ꯉꯥꯛꯄ ꯃꯤ ꯐꯪꯅꯤ ꯀꯥꯏꯁꯦ ꯑꯩꯈꯣꯏꯅ ꯈꯪꯕꯗꯨꯅꯦꯕ ꯌꯥꯝ ꯃꯔꯨ ꯑꯣꯏꯔꯤꯁꯦ꯫ ꯑꯗꯨꯒ ꯋꯥꯟꯁ ꯃꯗꯨꯒꯤ ꯏꯂꯦꯛꯁꯟꯒꯤ ꯏꯝꯄꯣꯔꯇꯦꯟꯁ ꯈꯪꯉꯕ, ꯑꯗꯒꯤꯗꯤ ꯃꯥꯒꯤ ꯍꯧꯖꯤꯛꯀꯤ ꯃꯥꯒꯤ ꯏꯂꯦꯛꯁꯟꯒꯤ ꯂꯩꯕꯥꯛ ꯉꯥꯛꯄ ꯃꯤꯗꯨꯒꯤ ꯌꯥꯝ ꯀꯝꯄꯤꯇꯦꯟ ꯑꯣꯏꯕ ꯃꯤ ꯈꯪꯉꯕ, ꯑꯗꯨꯒ ꯐ꯭ꯔꯤ ꯑꯦꯟ ꯐꯤꯌꯔ ꯅꯠꯇꯕ ꯑꯇꯣꯞꯄ ꯄꯥꯝꯕꯩ ꯐꯠꯇꯕ ꯃꯌꯥꯝ ꯁꯤꯖꯤꯟꯅꯕꯗ ꯑꯩꯈꯣꯏ ꯃꯤꯌꯥꯝꯅ ꯁꯧꯒꯠꯂꯒꯗꯤꯀꯣ, ꯑꯐꯕ ꯂꯩꯉꯥꯛꯄꯁꯨ ꯐꯪꯉꯣꯏ, ꯃꯇꯤꯛ ꯆꯥꯕ ꯃꯤꯁꯨ ꯐꯪꯉꯣꯏꯕ꯫ ꯁꯤꯒꯤꯁꯤ ꯈꯪꯉꯕ ꯄ꯭ꯔꯖꯥꯗꯨꯅꯦꯕ ꯑꯩꯈꯣꯏꯅ ꯌꯥꯝꯅ ꯄꯣꯂꯤꯇꯤꯀꯦꯜ ꯀꯣꯟꯁꯁꯅꯦꯁ ꯂꯩ꯫ ꯁꯦ, ꯈꯨꯗꯝ ꯑꯣꯏꯅ ꯏꯁꯨ ꯕꯦꯁ ꯇꯧꯕꯒꯨꯝꯕ, ꯑꯗꯒꯤꯗꯤ ꯏꯗꯤꯑꯣꯂꯣꯖꯤꯀꯦꯂꯤ ꯕꯦꯁ ꯇꯧꯕꯒꯨꯝꯕ, ꯅꯣꯠ ꯀꯦꯟꯗꯤꯗꯦꯠ ꯑꯣꯔꯤꯌꯦꯟꯇꯦꯠ ꯀꯣ, ꯑꯗꯨꯃꯥꯏꯅ ꯌꯦꯡꯉꯀꯥꯟꯗ ꯄ꯭ꯔꯖꯥꯅ ꯚꯣꯠ ꯄꯤꯔꯀꯥꯟꯗ ꯂꯩꯕꯥꯛꯇꯨꯒꯤ ꯑꯐꯕ ꯂꯩꯕꯅꯤꯅ, ꯁꯤꯗ ꯃꯥꯅ ꯂꯥꯟꯕ ꯑꯦꯅꯤ ꯃꯦꯜꯄ꯭ꯔꯥꯛꯇꯤꯁ ꯑꯃ ꯇꯧꯒꯦꯅ ꯈꯟꯕ, ꯑꯦꯅꯤ ꯐꯤꯌꯔ ꯑꯣꯏꯗꯕ ꯄꯣꯠ ꯑꯃ ꯇꯧꯒꯦꯅ ꯈꯟꯕꯁꯦ, ꯃꯁꯤ ꯄ꯭ꯔꯖꯥꯗꯨꯅ ꯉꯁꯥꯏꯒꯤ ꯏꯂꯦꯛꯁꯟꯒꯤ ꯏꯝꯄꯣꯔꯇꯦꯟꯁ ꯑꯗꯨꯒ ꯏꯂꯦꯛꯁꯟꯒꯤ ꯚꯦꯂꯨꯁꯇꯨ ꯈꯪꯗꯕꯒꯤꯅꯦꯕ꯫ ꯑꯗꯨ ꯍꯦꯛ ꯈꯪꯉꯛꯄꯗꯀꯣ, ꯁꯦ, ꯈꯨꯗꯝ ꯑꯣꯏꯅ ꯑꯩꯈꯣꯏꯅ ꯀꯔꯞꯁꯟ, ꯀꯔꯞꯁꯟ ꯍꯥꯏꯔꯦꯀꯣ꯫ ꯀꯔꯞꯁꯟꯁꯤ ꯄ꯭ꯔꯖꯥꯅ ꯀꯔꯞꯁꯟ ꯇꯧꯋꯦꯅ ꯂꯩꯕꯥꯛ ꯉꯥꯛꯄꯗ ꯆꯥꯔꯖ ꯇꯧꯔꯤꯁꯤ, ꯀꯔꯞꯁꯟꯁꯤ ꯀꯅꯥꯅ ꯇꯧꯍꯜꯂꯤꯅꯣ ꯍꯥꯏꯕ ꯀꯣꯏꯁꯟ ꯑꯃ ꯂꯩꯇ꯭ꯔꯣ? ꯍꯥꯏꯗꯤ ꯚꯣꯠꯇ ꯀ꯭ꯔꯣꯔ 15, 15 ꯇꯤꯡꯍꯜꯂꯗꯤ ꯕꯦꯁꯤꯀꯦꯂꯤ ꯀꯦꯟꯗꯤꯗꯦꯠꯇꯨ ꯑꯗꯨꯝ ꯂꯧꯔꯅꯤꯗꯅꯀꯣ꯫ ꯂꯧꯈꯠꯂꯅꯦꯕ ꯅꯠꯇ꯭ꯔꯥ? ꯑꯗꯒꯤ ꯚꯣꯠ ꯀꯥꯔꯕ ꯃꯤꯁꯤꯡꯒꯤ ꯃꯌꯨꯝꯗ ꯅꯣꯡꯉꯥꯟꯗꯩ ꯅꯨꯃꯤꯠ ꯇꯥꯕ ꯂꯥꯛꯏ ꯃꯤꯁꯤꯡꯁꯤꯗ ꯅꯤꯕ ꯉꯥꯛꯇ ꯂꯥꯛꯑꯣꯅꯦꯀꯣ꯫ ꯌꯨꯝ ꯁꯥꯕꯩꯅꯤ, ꯑꯗ ꯑꯉꯥꯡ ꯂꯥꯏꯔꯤꯛ ꯇꯝꯕꯩꯅꯤ, ꯁꯣꯔꯥꯠꯀꯤꯅꯤ, ꯑꯗꯒꯤ ꯅꯥꯕꯩꯅꯤ, ꯑꯗ ꯑꯗꯨꯒꯤꯅꯤ, ꯑꯩ ꯑꯗꯨ ꯇꯧꯔꯦ, ꯑꯗꯥ ꯇꯧꯔꯦ, ꯅꯤꯕ ꯉꯥꯛꯇ ꯑꯣꯏꯔꯣꯕ꯫ ꯅꯨꯡꯇꯤꯒꯤ ꯄꯤꯔꯁꯦꯕ, ꯄꯤꯗꯣꯏꯅꯤꯀꯣ, ꯚꯣꯠꯀꯤ ꯌꯦꯡꯉꯒ, ꯏꯂꯦꯛꯇꯔꯦꯜ ꯄꯣꯂꯤꯇꯤꯛꯁꯅꯤꯅ꯫ ꯑꯗꯣ ꯃꯥꯗꯤ ꯀꯥꯏꯗꯩ ꯄꯩꯁꯥ ꯄꯤꯗꯣꯏꯅꯣꯕ? ꯑꯗꯨꯅ ꯑꯦꯅꯤ ꯄꯣꯂꯤꯁꯤ ꯑꯃ ꯏꯝꯄ꯭ꯂꯤꯃꯦꯟꯇꯦꯁꯟ ꯇꯧꯔꯛꯄ ꯃꯇꯝꯗ ꯀꯥꯏꯔꯤꯕ ꯄꯩꯁꯥ, ꯏꯟꯚꯦꯁ ꯇꯧꯔꯤꯕ ꯈꯣꯠꯂꯤꯕ ꯃꯌꯥꯝꯁꯤꯡꯁꯤꯗꯒꯤ ꯍꯧꯖꯤꯛꯀꯤ ꯃꯥꯒꯤ ꯑꯦꯛꯁꯄꯦꯟꯗꯤꯆꯔ꯫ ꯃꯥꯏ ꯄ꯭ꯔꯥꯏꯃꯥꯔꯤ ꯏꯟꯇꯔꯦꯁꯁꯦ, ꯑꯩꯒꯤ ꯂꯧꯍꯧꯕ ꯌꯥꯕ ꯑꯃ ꯍꯥꯟꯅ ꯂꯧꯍꯧꯔꯒꯦ, ꯑꯗꯨꯒ ꯁꯦꯝꯃꯒꯦꯅ ꯊꯝꯗꯣꯏꯅꯦꯕ꯫ ꯑꯗ ꯂꯧꯍꯧꯔꯤꯕꯗꯨ ꯀꯅꯥꯒꯤꯅꯣ ꯍꯥꯏꯔꯗꯤ ꯍꯧꯖꯤꯛ ꯂꯥꯛꯏ ꯃꯌꯥꯝꯗꯨꯒꯤꯅꯦꯕ꯫ ꯑꯗꯨꯅ ꯁꯣ ꯂꯣꯡ ꯑꯦꯁ ꯄ꯭ꯔꯖꯥꯁꯤꯡꯁꯤꯅ ꯍꯧꯖꯤꯛꯀꯤ ꯏꯂꯦꯛꯁꯟꯒꯤ ꯏꯝꯄꯣꯔꯇꯦꯟꯁ ꯈꯪꯉꯕ, ꯑꯗꯨꯒ ꯃꯇꯤꯛ ꯆꯥꯕ ꯀꯦꯟꯗꯤꯗꯦꯠ ꯂꯧꯒꯦ ꯈꯜꯂꯕ, ꯏꯁꯨꯗ ꯕꯦꯁ ꯇꯧꯕ ꯂꯩꯔꯕ, ꯑꯗꯨ ꯄꯥꯔꯇꯤꯒꯤ ꯏꯗꯤꯑꯣꯂꯣꯖꯤꯁꯤꯗ ꯀꯃꯤꯇꯦꯠ ꯑꯣꯏꯔꯕ, ꯑꯗꯨ ꯑꯣꯏꯔꯒꯗꯤ ꯀꯣꯗ ꯑꯣꯐ ꯀꯟꯗꯛꯁꯤꯁꯨ ꯌꯥꯝ ꯆꯥꯟꯅꯅꯀꯣ, ꯐꯅ ꯌꯥꯝꯅ ꯀꯩꯅꯣꯝ ꯇꯧꯒꯦꯁꯨ ꯃꯣꯏ ꯌꯥꯔꯛꯑꯣꯏ, ꯑꯃ ꯇꯧꯒꯦꯁꯨ ꯌꯥꯔꯣꯏ, ꯑꯃ ꯇꯧꯒꯦꯁꯨ ꯌꯥꯔꯣꯏꯕ꯫ ꯑꯗ ꯑꯩꯈꯣꯏꯅ ꯁꯤꯗ ꯅꯠꯇ ꯅꯠꯇꯕ ꯎꯄꯥꯏ ꯃꯌꯥꯝ ꯑꯃ, against the code of conduct ꯀꯣ, ꯁꯤꯖꯤꯟꯅꯔꯤꯕ ꯅꯤꯌꯣꯝ ꯃꯌꯥꯝ, ꯒꯥꯏꯗꯂꯥꯏꯟꯁ ꯃꯥꯌꯣꯛꯇ ꯇꯧꯔꯤ ꯃꯌꯥꯝꯁꯦ ꯑꯇꯩ ꯑꯃꯨꯛꯀꯤ ꯅꯠꯇꯦꯕ, ꯀꯩꯀꯩ ꯑꯩꯈꯣꯏꯒꯤ ꯀꯔꯤ ꯍꯥꯏꯅꯤ, ꯃꯥꯒꯤ ꯈꯔ ꯐꯪꯍꯧꯔ ꯂꯣꯏꯔꯦ, ꯈꯔ ꯇꯧꯍꯧꯔ ꯂꯣꯏꯔꯦ, ꯑꯗꯨꯗꯤ ꯃꯑꯣꯡ ꯑꯃꯅꯤꯗꯅꯀꯣ꯫ ꯑꯗꯨꯒꯤ ꯄꯣꯠꯇꯨ ꯍꯧꯖꯤꯛꯀꯤ ꯃꯔꯨꯑꯣꯏꯕ ꯄꯣꯠꯁꯤ ꯈꯪꯗ ꯇꯧꯔꯤꯅꯦꯕ꯫ ꯑꯗꯨꯅ ꯏꯟ ꯁꯣꯔꯠ ꯀꯣ, ꯄ꯭ꯔꯖꯥꯁꯤꯡꯁꯤꯅ ꯁꯣ ꯂꯣꯡ ꯑꯦꯁ ꯃꯥꯒꯤ ꯍꯧꯖꯤꯛꯀꯤ ꯍꯥꯏꯔꯤꯕ ꯗꯦꯃꯣꯀ꯭ꯔꯦꯁꯤꯗꯗꯤ ꯃꯗꯨ ꯐꯖꯅ ꯀꯨꯞꯅ ꯈꯪꯕ ꯃꯇꯝꯗꯅꯦ, ꯀꯣꯗ ꯑꯣꯐ ꯀꯟꯗꯛꯀꯤ ꯃꯔꯤ ꯂꯩꯅꯕꯁꯨ ꯑꯗꯨꯝ ꯂꯥꯛꯀꯅꯦꯕ꯫ ꯑꯗꯨꯒ ꯄ꯭ꯔꯖꯥꯒꯤ ꯁ꯭ꯇꯦꯟꯗꯔ ꯌꯦꯡꯕ, ꯃꯥꯏ ꯄꯣꯂꯤꯇꯤꯀꯦꯜ ꯀꯣꯟꯁꯁꯅꯦꯁꯀꯤ ꯁ꯭ꯇꯦꯟꯗꯔꯗꯣ ꯑꯗꯨ ꯌꯦꯡꯉꯒ ꯀꯦꯟꯗꯤꯗꯦꯠꯁꯨ ꯑꯗꯨꯝ ꯐꯔꯛꯀꯅꯦꯕ꯫ ꯀꯦꯟꯗꯤꯗꯦꯠꯇꯤ ꯚꯣꯠ ꯀꯥꯗꯣꯏꯅꯦꯕ, ꯃꯥꯗꯤ anyhow to catch the powerꯅꯤ꯫ Political ꯄꯥꯔꯇꯤꯒꯤ ꯁꯣꯜ ꯑꯣꯕꯖꯦꯛꯇꯤꯞꯁꯦ how to catch the power꯫ ꯑꯗ ꯄ꯭ꯔꯖꯥꯁꯤꯡꯗꯨꯅ ꯍꯧꯖꯤꯛꯀꯤ ꯐꯤꯕꯝꯁꯤ ꯂꯩꯔꯗꯤ ꯄ꯭ꯔꯖꯥꯁꯤꯡꯗꯨꯅ ꯄꯥꯝꯕ ꯊꯥꯛꯇꯣ ꯋꯥꯡꯅ ꯆꯪꯉꯛꯀꯅꯦꯕ꯫ ꯄ꯭ꯔꯖꯥꯁꯤꯡꯅ ꯅꯦꯝꯅ ꯂꯩꯔꯦꯗꯅ, ꯃꯣꯏꯁꯨ ꯑꯗꯨꯗ ꯑꯗꯨꯝ ꯆꯪꯁꯤꯜꯂꯛꯀꯅꯦꯕ꯫ ꯃꯔꯝꯗꯤ ꯀꯃꯥꯏꯅ ꯇꯧꯗꯅ ꯚꯣꯠ ꯀꯥꯒꯗꯒꯦ ꯁꯤꯅꯤ꯫ ꯃꯣꯏꯒꯤ ꯄꯥꯟꯗꯝꯁꯤ ꯃꯔꯨꯑꯣꯏꯅ ꯏꯂꯦꯛꯁꯟ ꯋꯤꯟ ꯇꯧꯕꯗꯨꯅꯤ, ꯀꯥꯕꯗꯨꯅꯦꯕ꯫ ꯀꯥꯔꯣꯏꯗꯕꯒꯤꯗꯃꯛꯇ ꯚꯣꯠ ꯇꯧꯒꯗꯕ ꯅꯠꯇꯦ꯫ ꯑꯗꯨꯅ ꯄ꯭ꯔꯖꯥꯅ ꯄꯥꯝꯃꯤꯗꯨ ꯀꯔꯤꯅꯣ ꯍꯥꯏꯕꯗꯨ ꯑꯗꯨꯗ ꯑꯦꯡꯒꯜꯗꯨꯗ ꯇꯧꯔꯛꯀꯗꯣꯏꯅꯦꯕ꯫ ꯃꯇꯥꯡꯗ ꯑꯣꯖꯥ ꯃꯣꯕꯤꯗ ꯃꯔꯨꯑꯣꯏꯅ ꯊꯝꯖꯅꯤꯡꯉꯤꯁꯤ ꯍꯧꯖꯤꯛꯀꯤ ꯍꯥꯏꯕꯤꯔꯤ, ꯑꯣꯖꯥ ꯙꯅꯕꯤꯔꯅ ꯍꯥꯏꯕꯤꯔꯤꯗꯨꯗ ꯏꯝꯄꯣꯔꯇꯦꯟꯁ ꯑꯣꯐ ꯏꯂꯦꯛꯁꯟꯒꯤ ꯀꯩꯅꯣꯁꯤꯃ ꯐꯖꯅ ꯈꯪꯕ ꯃꯊꯧ ꯇꯥꯏ꯫ ꯑꯗꯨ ꯈꯪꯉꯒꯗꯤ ꯄꯤꯄꯜꯁ, ꯚꯣꯇꯔꯁꯤꯡꯒ ꯏꯂꯦꯛꯇꯔ, ꯑꯗꯨꯒ ꯑꯩꯈꯣꯏ ꯀꯦꯟꯗꯤꯗꯦꯠꯁꯤꯡꯒ ꯄꯥꯔꯇꯤꯒ ꯂꯩꯅꯔꯤꯕ ꯃꯔꯤꯁꯤꯗ ꯉꯁꯥꯏꯒꯤ ꯃꯣꯗꯦꯜ ꯑꯣꯐ ꯀꯣꯗ ꯑꯣꯐ ꯀꯟꯗꯛꯁꯤ ꯉꯁꯥꯏꯒꯤ ꯀꯩꯅꯣꯅ ꯃꯌꯥꯝꯅ ꯁꯦꯝꯕ ꯋꯥꯐꯝꯗꯨꯅꯤ ꯍꯥꯏꯕꯒꯤ ꯋꯥꯐꯝ ꯊꯝꯕꯤꯔꯤ꯫ ꯁꯤꯗ ꯚꯥꯏꯑꯣꯂꯦꯁꯟ ꯍꯥꯏꯕꯁꯤꯗꯤ ꯍꯦꯛꯇ ꯑꯗꯨꯝ ꯈꯪꯍꯧꯄꯣꯟꯇꯦ, ꯑꯗꯨꯝ ꯍꯦꯛꯇ ꯇꯧꯔꯛꯑꯦ꯫ ꯑꯗꯣ ꯉꯁꯥꯏꯒꯤ ꯏꯝꯄꯣꯔꯇꯦꯟꯁ ꯑꯣꯐ ꯏꯂꯦꯛꯁꯟꯁꯤ ꯄ꯭ꯔꯖꯥꯅ ꯃꯔꯨꯑꯣꯏꯅ ꯚꯣꯇꯔꯁꯤꯡꯁꯤꯅ ꯈꯪꯕꯁꯤ ꯋꯥꯠꯄꯗꯒꯤ ꯁꯤꯒꯨꯝꯕꯒꯤ ꯚꯥꯏꯑꯣꯂꯦꯟꯁꯁꯤ ꯊꯣꯛꯂꯛꯄꯒꯤ ꯃꯆꯥꯛꯁꯨ ꯑꯣꯏꯕ ꯖꯥꯠꯂꯥ? ꯑꯗꯨꯒ ꯁꯤꯗꯩꯗ ꯍꯦꯟꯅ ꯈꯪꯕꯒꯤ ꯃꯆꯥꯛ ꯑꯣꯏꯕꯁꯤ ꯀꯔꯝ ꯀꯔꯝꯕ ꯑꯦꯡꯒꯜꯗꯒꯤ ꯇꯧꯔꯀꯥꯟꯗ ꯍꯦꯟꯅ ꯈꯪꯅꯕꯒꯤ ꯃꯆꯥꯛꯁꯨ ꯑꯣꯏꯕ ꯌꯥꯕꯒꯦ ꯍꯥꯏꯕꯗꯨꯒꯤ ꯃꯇꯥꯡꯗꯨꯅꯤ ꯈꯤꯇꯪ ꯊꯝꯕꯤꯌꯨ, ꯑꯣꯖꯥ꯫ ꯍꯣꯏ, ꯃꯣꯗꯦꯜ ꯀꯣꯗ ꯑꯣꯐ ꯀꯟꯗꯛ ꯅꯠꯇ꯭ꯔꯒ ꯔꯨꯜꯁ ꯃꯌꯥꯝꯁꯤ ꯈꯪꯕꯒ ꯉꯁꯥꯏ ꯀ꯭ꯔꯥꯏꯝꯗꯨꯒ ꯅꯠꯇ꯭ꯔꯒ ꯅꯤꯌꯣꯝ ꯊꯨꯒꯥꯏꯕꯗꯨꯒ ꯑꯅꯤꯁꯤ ꯈꯤꯇꯪꯕꯨꯗꯤ ꯃꯔꯤ ꯂꯩꯅꯗꯦ꯫ ꯃꯔꯝꯗꯤ ꯀꯩꯅꯣ, ꯑꯈꯪꯕ ꯃꯤꯁꯨ ꯑꯗꯨꯝ ꯊꯨꯒꯥꯏ꯫ ꯍꯧꯖꯤꯛ ꯂꯥꯛꯏꯗꯤ ꯃꯦꯟꯇꯥꯂꯤꯇꯤ ꯍꯥꯏꯒꯗ꯭ꯔꯥ, ꯃꯤꯗꯨꯒꯤ ꯃꯁꯥꯒꯤ ꯂꯩꯖꯔꯤꯕ ꯊꯥꯛꯇꯨꯗ ꯑꯌꯥꯝꯕ ꯂꯣꯏ ꯂꯩ꯫ ꯁꯦ ꯉꯔꯥꯡ ꯅꯍꯥꯟ ꯑꯩꯈꯣꯏꯒꯤ ꯅꯣꯔꯠ ꯀꯣꯔꯤꯌꯥꯒꯤ ꯏꯂꯦꯛꯁꯟ ꯇꯧꯏ꯫ ꯏꯂꯦꯛꯁꯟꯁꯤꯗ ꯃꯣꯏꯒꯤ ꯆꯣꯏꯁꯁꯤ ꯁꯤꯡꯒꯜ ꯄꯥꯔꯇꯤ ꯆꯣꯏꯁꯅꯤ꯫ ꯑꯇꯣꯞꯄ ꯄꯥꯔꯇꯤ ꯑꯝꯇ ꯚꯣꯠ ꯂꯦꯞꯇꯦ꯫ ꯁꯤꯡꯒꯜ ꯄꯥꯔꯇꯤꯗꯨꯗ ꯀ꯭ꯌꯨꯗ ꯂꯦꯞꯄ ꯚꯣꯠ ꯑꯗꯨꯝ ꯊꯥꯗꯩ꯫ ꯑꯗꯨ ꯃꯣꯏꯁꯨ ꯗꯤꯃꯣꯀ꯭ꯔꯦꯁꯤꯅꯤ ꯍꯥꯏ ꯌꯥꯅꯕꯅꯦꯅ ꯇꯧꯔꯤꯅꯦ꯫ ꯑꯗꯨꯅ ꯂꯥꯛꯏꯗꯤ ꯑꯩꯈꯣꯏꯗ ꯂꯩꯔꯤꯕ ꯗꯤꯃꯣꯀ꯭ꯔꯦꯁꯤ ꯍꯥꯏꯕꯁꯦ, ꯁꯤꯒꯤ ꯋꯥꯍꯟꯊꯣꯛꯁꯦ ꯑꯩꯈꯣꯏꯅ ꯐꯖꯅ ꯈꯪꯗꯕꯒꯤ ꯑꯋꯥꯕꯗꯨꯅꯦꯕ꯫ ꯑꯗꯨꯒ ꯑꯩꯈꯣꯏꯒꯤ ꯁꯤꯁꯇꯦꯝ ꯑꯣꯐ ꯗꯤꯃꯣꯀ꯭ꯔꯦꯁꯤꯁꯤꯗ ꯑꯩꯈꯣꯏꯗ ꯃꯁꯤꯡ ꯌꯥꯝꯕ ꯍꯥꯏꯕ ꯄꯣꯠ ꯑꯃꯈꯛꯁꯤꯗ ꯌꯨꯝꯐꯝ ꯑꯣꯏꯔꯒ ꯃꯁꯤꯡ ꯌꯥꯝꯅꯕ ꯍꯣꯠꯅꯕꯁꯤꯗ ꯑꯔꯥꯟꯕ ꯄꯥꯝꯕꯩ ꯃꯌꯥꯝ ꯁꯤꯖꯤꯟꯅꯕ ꯌꯥꯕꯒꯤ ꯔꯨꯝꯁꯤ ꯃꯌꯥꯝ ꯑꯃ ꯄꯤꯌꯦꯕ꯫ ꯑꯗꯨꯅ ꯁꯤ ꯀꯨꯞꯅ ꯊꯤꯔꯨꯔꯀꯥꯟꯗ ꯑꯩꯈꯣꯏꯅ ꯄꯣꯂꯤꯇꯤꯀꯦꯂꯥꯏꯖꯦꯁꯟ ꯑꯣꯐ ꯀ꯭ꯔꯤꯃꯤꯅꯦꯜꯁ ꯀꯥꯏꯅ ꯇꯥꯔꯝ ꯈꯔ ꯈꯔ ꯍꯦꯛ ꯁꯤꯖꯤꯟꯅꯔꯛꯏ꯫ ꯁꯦ ꯀ꯭ꯔꯤꯃꯤꯅꯦꯜꯁꯤꯡꯁꯤ ꯚꯣꯠ ꯀꯥꯟꯅ ꯍꯣꯠꯅꯕꯗ ꯃꯤ ꯌꯥꯝ ꯄꯨꯊꯣꯛꯅꯕ, ꯄꯩꯁꯥ ꯌꯥꯝ ꯄꯨꯊꯣꯛꯅꯕ ꯀ꯭ꯔꯤꯃꯤꯅꯦꯜ ꯃꯌꯥꯝ ꯄꯨꯈꯠꯂꯛꯄꯒꯨꯝꯕ꯫ ꯑꯗꯨꯅ ꯂꯥꯁꯇꯅ ꯀꯩꯗꯧꯒꯦꯗ ꯄꯣꯂꯤꯇꯤꯛꯁꯁꯤ ꯀ꯭ꯔꯤꯃꯤꯅꯦꯂꯥꯏꯁ ꯑꯃꯨꯛ ꯇꯧꯈ꯭ꯔꯕ꯫ ꯑꯗꯨꯅ ꯁꯤꯒꯨꯝꯕꯒꯤ ꯁꯤꯁꯇꯦꯝ ꯑꯃꯈꯛ ꯏꯟꯗꯤꯌꯥꯗ ꯂꯥꯛꯄꯁꯦ, ꯁꯤꯅ ꯏꯂꯦꯛꯁꯟꯒꯤ ꯃꯁꯛꯁꯦ ꯊꯤꯍꯜꯂꯦꯕ꯫ ꯇꯁꯦꯡꯕꯗꯤ ꯏꯟꯗꯤꯌꯥꯒꯨꯝꯕ ꯋꯥꯔꯜꯒꯤ ꯈ꯭ꯋꯥꯏꯗꯒꯤ ꯍꯦꯟꯅ ꯃꯁꯤꯡ ꯌꯥꯝꯕ ꯑꯅꯤꯁꯨꯕ ꯂꯩꯕ ꯑꯣꯏꯕ ꯂꯩꯕꯥꯛ, ꯑꯗꯨꯒ ꯗꯦꯃꯣꯀ꯭ꯔꯦꯁꯤꯗꯗꯤ ꯈ꯭ꯋꯥꯏ ꯌꯥꯝꯕ ꯃꯁꯤꯡ ꯑꯣꯏꯔꯤꯅꯤ꯫ ꯑꯗꯨꯅ ꯏꯂꯦꯛꯁꯟ ꯍꯥꯏꯁꯤ ꯐꯦꯁꯇꯤꯚꯦꯜ ꯑꯣꯐ ꯗꯦꯃꯣꯀ꯭ꯔꯦꯁꯤꯒꯁꯨ ꯍꯥꯏꯅꯩ꯫ ꯑꯩꯈꯣꯏꯅ ꯒꯅꯇꯟꯇ꯭ꯔꯒꯤ ꯀꯨꯝꯍꯩ ꯀꯥꯏꯅꯁꯨ ꯋꯥꯍꯟꯊꯣꯛ ꯑꯣꯏꯅ ꯁꯨꯃꯥꯏꯅ ꯄꯤꯅꯗꯅ꯫ ꯑꯗ ꯁꯤꯒꯤ ꯄꯣꯠꯁꯤꯗ ꯑꯩꯈꯣꯏꯅ ꯌꯥꯎꯁꯪ ꯂꯥꯛꯄꯗ ꯍꯔꯥꯎꯕꯗꯧꯅ, ꯄꯪꯍꯥꯎꯗ ꯍꯔꯥꯎꯕ ꯀꯔꯤꯅꯣ ꯈꯪꯗꯕꯒꯤ ꯄꯣꯠ ꯑꯃ, ꯑꯗꯨ ꯀꯅꯥꯗ ꯚꯣꯠꯁꯤ ꯀꯩꯗꯧꯕꯒꯤ ꯄꯤꯗꯣꯏꯅꯣ ꯍꯥꯏꯁꯦ ꯀꯅꯥꯝꯇꯅ ꯀꯣꯏꯁꯟ ꯇꯧꯗꯦꯕ꯫ ꯁꯤꯗꯅꯦ ꯑꯩꯈꯣꯏꯅ ꯏꯂꯦꯛꯁꯟ ꯀꯃꯤꯁꯟ, ꯏꯂꯦꯛꯁꯟ ꯑꯩꯈꯣꯏꯒꯤ CEOꯒꯤ ꯑꯣꯐꯤꯁꯇꯒꯤ ꯖꯣꯏꯟ CEOꯁꯨ ꯌꯥꯎꯕꯤꯔꯤ, ꯁ꯭ꯋꯤꯞ ꯑꯅ ꯄ꯭ꯔꯣꯒ꯭ꯔꯥꯝ ꯑꯃꯈꯛ ꯄꯥꯏꯈꯠꯂꯤꯁꯦ꯫ ꯁꯤꯗꯩꯗ ꯑꯩꯈꯣꯏ informed choice and ethical voting ꯑꯅ ꯑꯃꯈꯛ ꯃꯤꯌꯥꯝꯗ ꯏꯖꯨꯀꯦꯁꯟ ꯑꯃ ꯄꯤꯔꯤꯕ꯫ ꯍꯥꯏꯕꯗꯤ ꯑꯩꯅ ꯚꯣꯠ ꯊꯥꯗꯗꯣꯏꯕ ꯃꯤꯔꯦꯞꯁꯦ ꯀꯅꯥꯅꯣ ꯀꯔꯤꯅꯣ ꯃꯥꯒꯤ ꯃꯔꯝꯗ ꯑꯩꯈꯣꯏꯅ ꯈꯪꯕ ꯌꯥꯕꯒꯤ ꯍꯛ ꯑꯃ ꯑꯩꯉꯣꯟꯗ ꯄꯤꯔꯤꯕ꯫ ꯃꯗꯨꯒꯤꯗꯨ ꯗꯤꯇꯦꯜ ꯑꯩꯅ ꯈꯪꯉ ꯃꯇꯨꯡꯗ ꯀꯝꯗꯧꯅ ꯑꯩꯅ ꯀꯔꯝ ꯍꯥꯏꯅ ꯚꯣꯠ ꯊꯥꯗꯒꯗꯒꯦ ꯍꯥꯏꯕꯁꯤꯅ ꯏꯊꯤꯀꯦꯜ ꯚꯣꯠꯇ ꯂꯥꯛꯇꯣꯏꯅꯦꯕ꯫ ꯑꯗꯨꯅ ꯑꯩꯈꯣꯏꯅ ꯃꯁꯤꯒꯤ ꯄꯣꯠꯁꯤ ꯏꯌꯥꯎ ꯌꯥꯎꯗꯕꯤꯗ ꯑꯩꯉꯣꯟꯗ ꯂꯩꯔꯤꯁꯤ ꯑꯩꯒ ꯃꯥꯒ ꯇꯤꯟꯅꯩ, ꯑꯩꯒꯤ ꯃꯔꯤ ꯃꯇꯥꯅꯤ, ꯑꯩꯒꯤ ꯃꯔꯤ ꯃꯇꯥꯒꯤ ꯃꯔꯨꯞ ꯃꯄꯥꯡꯁꯤꯡꯅꯤ, ꯑꯩꯉꯣꯟꯗ ꯄꯩꯁꯥ ꯄꯤꯔꯝꯃꯤ, ꯑꯩꯒꯤ ꯄꯣꯂꯤꯇꯤꯀꯦꯜ ꯄꯥꯔꯇꯤꯅꯤ ꯍꯥꯏꯕꯒꯨꯝꯕ ꯇꯣꯉꯥꯟꯕ ꯋꯥꯈꯜ ꯑꯃꯗ ꯆꯠꯂꯤꯕ꯫ ꯑꯗꯨꯒ ꯑꯇꯣꯞꯄ ꯑꯃꯗꯅ ꯑꯩꯈꯣꯏꯅ ꯂꯧꯔꯤꯕ ꯋꯥꯈꯜꯂꯣꯟꯁꯤ ꯀꯩꯗꯧꯒꯦꯗ, ꯁꯤꯒꯤ ꯒꯚꯔꯟꯃꯦꯟꯁꯤꯒꯤ, ꯁꯤꯒꯤ ꯄꯥꯔꯇꯤꯁꯤꯒꯤ ꯃꯇꯝꯗ ꯑꯩꯈꯣꯏꯗ ꯂꯝꯕꯤ ꯊꯣꯡ ꯑꯁꯨꯛ ꯌꯥꯝ ꯁꯦꯝꯃꯝꯃꯤ, ꯑꯩꯈꯣꯏꯒꯤ ꯌꯨꯝ ꯀꯩ ꯑꯗꯒꯤ ꯆꯥꯎꯈꯠ ꯊꯧꯔꯥꯡ ꯄꯥꯏꯈꯠꯂꯝꯃꯤ ꯍꯥꯏꯕꯒꯤ ꯋꯥꯈꯜꯂꯣꯟꯗ ꯚꯣꯠ ꯊꯥꯗꯕꯁꯨ ꯌꯥꯎꯋꯦꯕ꯫ ꯑꯗꯨꯒ ꯇꯁꯦꯡꯕꯗꯤ ꯏꯂꯦꯛꯁꯟꯁꯤ ꯇꯧꯗꯣꯏꯁꯦ ꯑꯩꯈꯣꯏꯒꯤ ꯐ꯭ꯌꯨꯆꯔ ꯂꯦꯞꯄꯅꯦꯕ꯫ ꯑꯩꯈꯣꯏꯒꯤ ꯐ꯭ꯌꯨꯆꯔ ꯂꯦꯞꯅꯅꯕ ꯄꯣꯂꯤꯁꯤ ꯄ꯭ꯔꯣꯒ꯭ꯔꯥꯝ ꯄꯨꯊꯣꯛꯀꯗꯧꯕ, ꯄꯨꯊꯣꯛꯄ ꯍꯩꯕ ꯃꯤꯗꯨꯅꯦꯕ ꯑꯩꯈꯣꯏ ꯃꯊꯧ ꯇꯥꯔꯤꯗꯤ꯫ ꯂꯝꯕꯤ ꯊꯣꯡ ꯁꯦꯝꯕ, ꯌꯨꯝ ꯀꯩ ꯁꯥꯕ, ꯄ꯭ꯂꯦꯟ ꯑꯣꯏꯒꯦꯔꯥ, ꯇ꯭ꯔꯦꯟ ꯑꯣꯏꯒꯦꯔꯥ, ꯑꯅꯧꯕ ꯇꯦꯛꯅꯣꯂꯣꯖꯤ ꯄꯨꯊꯣꯛꯄꯗꯨ ꯉꯥꯛ ꯅꯠꯇꯦꯕ꯫ ꯑꯩꯈꯣꯏ ꯐ꯭ꯌꯨꯆꯔꯗ ꯃꯁꯤꯅ ꯀꯔꯤ ꯐꯤꯔꯦꯞ ꯂꯧꯔꯛꯀꯗꯒꯦ ꯍꯥꯏꯕꯗꯨꯅꯦꯕ꯫ ꯑꯗꯨꯅ ꯁ꯭ꯋꯥꯏꯁꯤꯗ ꯑꯩꯈꯣꯏꯅ ꯑꯗꯨ ꯌꯧꯅ ꯏꯂꯦꯛꯁꯟ ꯀꯃꯤꯁꯟꯅ ꯍꯣꯠꯅꯔꯨꯕꯗꯤ ꯃꯤꯌꯥꯝꯗ ꯄꯤꯕꯗꯤ ꯌꯥꯗꯕ꯫ ꯏꯂꯦꯛꯁꯟ ꯀꯃꯤꯁꯟꯒꯤꯗꯤ ꯃꯥꯒꯤ ꯃꯊꯧ ꯑꯃ ꯑꯣꯏꯅ ꯇꯣꯉꯥꯟꯕ ꯑꯦꯔꯤꯌꯥ ꯈꯔ, ꯑꯗꯒꯤ ꯍꯦꯟꯗꯣꯛꯅ ꯆꯠꯄꯁꯨ ꯌꯥꯗꯕꯅꯤꯅ꯫ ꯑꯗꯨꯅ ꯄꯤꯄꯜꯁꯤꯡ ꯍꯥꯏꯇꯥꯔꯦꯀꯣ, ꯁꯤꯅ ꯑꯩꯈꯣꯏꯒꯤ ꯑꯣꯏꯕ ꯇꯣꯉꯥꯟ ꯇꯣꯉꯥꯟꯕ ꯑꯣꯔꯒꯅꯥꯏꯖꯦꯁꯟꯁꯦ, ꯃꯤꯖꯣꯔꯥꯝ ꯍꯥꯏꯔꯁꯤ, ꯃꯤꯖꯣꯔꯥꯝꯗ ꯏꯂꯦꯛꯁꯟꯒꯤ ꯑꯦꯛꯁꯄꯦꯟꯗꯤꯆꯔꯁꯤ ꯈ꯭ꯋꯥꯏꯗꯒꯤ ꯍꯟꯊꯅ ꯆꯪꯉꯦꯕ꯫ ꯑꯗꯨ ꯚꯣꯠꯇ ꯁꯥꯟꯇꯤ ꯈ꯭ꯋꯥꯏꯗꯒꯤ ꯑꯣꯏꯕꯁꯨ ꯃꯤꯖꯣꯔꯥꯝ ꯑꯣꯏꯌꯦꯕ꯫ ꯃꯔꯝꯗꯤ ꯀꯩꯅꯣꯗ ꯃꯤꯖꯣꯔꯥꯝꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯦ ꯑꯗꯨꯛꯀꯤ ꯃꯇꯤꯛ ꯒ꯭ꯌꯥꯟ ꯇꯥꯏ꯫ ꯃꯈꯣꯏꯅ ꯒ꯭ꯌꯥꯟ ꯇꯥꯔꯕꯅꯤꯅ ꯃꯤꯌꯥꯝꯗ ꯁꯤꯡꯈꯩꯗꯤ ꯇꯧꯕ ꯌꯥꯔꯣꯏ, ꯏꯂꯦꯛꯁꯟ ꯀꯃꯤꯁꯟꯅ ꯍꯧꯖꯤꯛ ꯃꯣꯗꯦꯜ ꯀꯣꯗ ꯑꯣꯐ ꯀꯟꯗꯛ ꯊꯝꯕꯗꯧꯅ ꯃꯤꯖꯣꯔꯥꯝꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯄꯤꯄꯜꯒꯤ ꯀꯣꯗ ꯑꯣꯐ ꯀꯟꯗꯛ ꯑꯃ ꯊꯝꯃꯤꯕ꯫ ꯄꯨꯡ ꯑꯁꯨꯛꯇꯤ ꯍꯦꯜꯂꯗꯤ ꯅꯣꯏ ꯀꯦꯝꯄꯦꯟ ꯂꯥꯛꯄ ꯌꯥꯔꯔꯣꯏ, ꯃꯤ ꯑꯅꯤ ꯆꯠꯄ ꯌꯥꯔꯣꯏ, ꯑꯍꯨꯝ ꯆꯠ ꯌꯥꯔꯣꯏ, ꯆꯥꯛ ꯆꯥꯕ ꯌꯥꯔꯣꯏ ꯍꯥꯏꯕꯁꯤ ꯏꯂꯦꯛꯁꯟ ꯀꯃꯤꯁꯟꯅ ꯇꯧꯗ꯭ꯔꯦꯕ, ꯁꯤꯚꯤꯜ ꯑꯣꯊꯣꯔꯤꯇꯤꯁꯤꯡꯗ ꯂꯣꯏ ꯇꯧꯈ꯭ꯔꯦꯕ꯫ ꯑꯗꯨꯅ ꯁꯤꯒꯤ ꯄꯣꯠꯁꯤ ꯑꯩꯈꯣꯏꯒꯤ ꯁ꯭ꯇꯦꯠꯁꯤꯗꯁꯨ ꯄꯨꯁꯤꯜꯂꯛꯄ ꯑꯃ ꯆꯪꯉꯦꯕ꯫ ꯑꯗꯨꯅ ꯑꯩꯈꯣꯏꯅ ꯑꯍꯜ ꯂꯃꯟꯅ ꯐꯥꯒꯤ ꯇꯧꯕ ꯑꯃ ꯂꯩ, "ꯁꯟꯗ ꯒꯤꯇꯥ ꯊꯤꯕꯗ ꯀꯥꯟꯅꯗꯦ" ꯍꯥꯏꯗꯣ꯫ ꯑꯩꯈꯣꯏꯒꯤ ꯃꯤꯌꯥꯝꯁꯤ ꯍꯧꯖꯤꯛꯁꯤ ꯆꯥꯡꯆꯠꯇ ꯑꯈꯪꯕꯁꯨ ꯈꯪꯗꯕꯁꯨ ꯆꯞ ꯃꯥꯟꯅꯅ ꯏꯂꯦꯛꯁꯟ ꯂꯥꯛꯑꯗꯤ ꯂꯣꯏ ꯄꯪꯃꯤꯟꯅꯩ꯫ ꯑꯗꯨꯅ ꯁꯤꯃ ꯈꯛꯇꯪ ꯑꯩꯈꯣꯏ ꯆꯨꯝꯊꯣꯛꯄ ꯃꯊꯧ ꯇꯥꯔꯤꯕ꯭ꯔꯥ ꯍꯥꯏꯁꯦ ꯑꯃ ꯑꯩ ꯊꯝꯖꯅꯤꯡꯉꯤ꯫ ꯉꯁꯥꯏ ꯃꯣꯗꯦꯜ ꯀꯣꯗ ꯑꯣꯐ ꯀꯟꯗꯛꯇꯨ ꯉꯥꯛꯇ ꯅꯠꯇꯅ ꯃꯌꯥꯝꯅ ꯋꯥꯈꯜ ꯇꯥꯕ ꯁꯤ ꯀꯔꯤꯅꯣ ꯍꯥꯏꯕꯗꯨ ꯃꯨꯟꯅ ꯈꯪꯉꯀꯥꯟꯗ ꯃꯗꯨꯒꯤ ꯐ꯭ꯔꯤ ꯑꯦꯟ ꯐꯤꯌꯔ ꯏꯂꯦꯛꯁꯟ ꯑꯗꯣ ꯇꯣꯉꯥꯟ ꯇꯣꯉꯥꯟꯕ ꯁ꯭ꯇꯦꯠ ꯃꯤꯖꯣꯔꯥꯝꯗ ꯇꯧꯔꯤꯕ ꯁ꯭ꯇꯥꯏꯜꯁꯤ ꯂꯥꯛꯑꯀꯥꯟꯗ ꯍꯦꯟꯅ ꯁꯥꯟꯇꯤ ꯂꯩꯔꯀꯥꯟꯗ ꯑꯐꯕ ꯔꯣꯗ ꯃꯦꯞ ꯇꯨ ꯐ꯭ꯌꯨꯆꯔ ꯍꯥꯏꯕ ꯇꯥꯔꯦ, ꯑꯗꯨꯒꯤ ꯂꯝꯕꯤ ꯑꯃ ꯂꯥꯛꯄꯗꯨꯗ ꯌꯥꯝ ꯐꯕ ꯂꯝꯕꯤ ꯑꯃꯗꯤ ꯁꯦꯝꯕ ꯉꯝꯃꯛꯀꯅꯤ ꯍꯥꯏꯕꯒꯤ ꯋꯥꯐꯝꯗꯨꯅꯤ꯫ ꯑꯗꯣ ꯃꯌꯥꯝꯅ ꯑꯦꯋꯦꯔ ꯑꯣꯏꯕ, ꯚꯣꯇꯔꯁꯤꯡꯅ ꯑꯦꯋꯦꯔ ꯑꯣꯏꯕꯁꯤ ꯌꯥꯝ ꯃꯊꯧ ꯇꯥꯏ꯫ ꯑꯗꯨꯒ ꯄ꯭ꯔꯖꯥꯁꯤꯡ, ꯃꯔꯨꯑꯣꯏꯅ ꯃꯤꯌꯥꯝꯅ, ꯁꯤꯇꯤꯖꯟꯁꯤꯡꯁꯤ ꯃꯔꯨꯑꯣꯏꯅ ꯌꯥꯝꯅ ꯒ꯭ꯌꯥꯟ ꯇꯥꯕ ꯃꯊꯧ ꯇꯥꯏ ꯍꯥꯏꯕ ꯋꯥꯐꯝꯗꯨꯅꯤ꯫ ꯃꯇꯥꯡ ꯑꯁꯤ ꯁꯤꯏꯑꯣꯗ ꯂꯥꯛꯆꯅꯤꯡꯕꯁꯤ, ꯍꯧꯖꯤꯛꯀꯤ ꯍꯥꯏꯔꯤꯕ ꯁ꯭ꯋꯤꯞ ꯍꯥꯏꯕ ꯄ꯭ꯔꯣꯒ꯭ꯔꯥꯝꯁꯨ ꯑꯗꯨꯝ ꯑꯩꯈꯣꯏꯒꯤ ꯇꯣꯉꯥꯟ ꯇꯣꯉꯥꯟꯕ ꯀꯦꯝꯄꯦꯟꯁꯤꯡ ꯑꯗꯨꯝ ꯆꯪꯁꯤꯜꯂꯤ꯫ ꯉꯁꯤꯃꯛꯁꯨ ꯑꯗꯨꯝ ꯆꯪꯁꯤꯟꯗꯕ ꯅꯠꯇꯦ꯫ ꯇꯣꯉꯥꯟ ꯇꯣꯉꯥꯟꯕ ꯗꯤꯁꯇ꯭ꯔꯤꯛꯁꯤꯡꯗꯁꯨ ꯗꯤꯁꯇ꯭ꯔꯤꯛ ꯏꯂꯦꯛꯇꯦꯗ ꯑꯣꯐꯤꯁꯔꯁꯤꯡꯒꯤ ꯃꯈꯥꯗ ꯁꯤ ꯀꯦꯝꯄꯦꯟꯁꯤꯡ, ꯑꯗꯒꯤ ꯀꯔꯤ MC, media participation monitoring committee ꯀꯥꯏꯅ ꯇꯣꯉꯥꯟꯕ, ꯑꯗꯒꯤ ꯐ꯭ꯂꯥꯏꯡ ꯁ꯭ꯀ꯭ꯋꯥꯗ, ꯑꯗꯒꯤ ꯁꯤꯒꯤ ꯍꯥꯏꯇꯥꯔꯦ ꯏꯂꯦꯛꯁꯟ ꯃꯦꯇꯔꯤꯌꯦꯜꯁ, ꯑꯗꯨꯒ ꯇꯦꯛꯅꯤꯀꯦꯜ ꯇꯔꯝꯁꯤꯡ ꯃꯌꯥꯝꯁꯤ ꯂꯩꯔꯤ꯫ ꯑꯗꯨꯕꯨ ꯁꯤꯗꯩꯗ ꯍꯥꯏꯔꯤꯕ ꯀꯣꯗ ꯑꯣꯐ ꯀꯟꯗꯛꯁꯤꯒ ꯁꯤ ꯍꯦꯟꯅ ꯃꯄꯨꯡ ꯐꯥꯅ ꯄꯥꯡꯊꯣꯛꯅꯕ ꯍꯣꯠꯅꯕ ꯍꯥꯏꯇꯥꯔꯦ, ꯃꯁꯤꯒꯤ ꯑꯦꯛꯁꯟ ꯈꯔ ꯇꯧꯅꯕ ꯍꯣꯠꯅꯕꯗ ꯃꯗꯨꯒꯤ ꯍꯧꯖꯤꯛ ꯂꯩꯔꯤꯕ ECIꯅ, ꯑꯗꯨꯒ ꯃꯅꯤꯄꯨꯔ ꯏꯂꯦꯛꯁꯟ ꯀꯃꯤꯁꯟ ꯑꯣꯐ ꯃꯅꯤꯄꯨꯔꯅ ꯀꯔꯤ ꯀꯔꯤ ꯄ꯭ꯔꯣꯒ꯭ꯔꯥꯝꯁꯤꯡ ꯍꯧꯖꯤꯛ ꯍꯧꯖꯤꯛꯀꯤ ꯑꯣꯏꯅ ꯄꯥꯏꯈꯠꯂꯤ, ꯍꯥꯏꯗꯤ ꯀꯟꯇ꯭ꯔꯣꯜ ꯇꯧꯅꯕ ꯍꯣꯠꯅꯕꯗ ꯍꯥꯏꯇꯥꯔꯦ, ꯎꯄꯥꯏꯁꯤꯡꯁꯦ, ꯃꯤꯟꯁꯁꯤꯡ ꯀꯔꯤ ꯀꯔꯤ ꯁꯤꯖꯤꯟꯅꯔꯤ, ꯈꯤꯇꯪ ꯊꯝꯕꯤꯌꯨ꯫ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥ ꯁꯤꯒꯤ ꯃꯦꯟ ꯑꯩꯈꯣꯏꯒꯤ ꯃꯣꯇꯤꯞꯁꯤ ꯑꯩꯈꯣꯏꯒꯤ ꯗꯦꯃꯣꯀ꯭ꯔꯦꯁꯤꯁꯤ ꯃꯁꯛ ꯐꯖꯍꯟꯕꯅꯤ, ꯋꯦꯔꯤꯟ ꯑꯩꯈꯣꯏꯒꯤ ꯏꯂꯦꯛꯇꯣꯔꯦꯜ ꯄꯥꯔꯇꯤꯁꯤꯄꯦꯁꯟꯁꯤ ꯐꯨꯜ ꯄꯥꯔꯇꯤꯁꯤꯄꯦꯁꯟ ꯂꯩꯍꯟꯕꯗꯨꯅꯤ꯫ ꯕꯠ ꯏꯂꯦꯛꯇꯣꯔꯦꯜ ꯄꯥꯔꯇꯤꯁꯤꯄꯦꯁꯟ ꯐꯨꯜ ꯂꯩꯍꯟꯕ ꯍꯥꯏꯁꯤꯗ ꯃꯔꯛꯁꯤꯗ ꯂꯩꯕ ꯑꯣꯕꯁꯇꯦꯀꯜ ꯃꯌꯥꯝꯁꯤꯡꯁꯤ ꯑꯃꯠꯇ ꯂꯩꯍꯟꯗꯅꯕ ꯍꯣꯠꯅꯕ꯫ ꯑꯗꯨꯅ ꯃꯦꯀꯥꯅꯤꯖꯝ ꯃꯌꯥꯝ ꯑꯃ ꯁꯤꯗꯩꯁꯤꯗ ꯏꯂꯦꯛꯁꯟ ꯀꯃꯤꯁꯟꯅ ꯗꯤꯄ꯭ꯂꯣꯏ ꯇꯧꯋꯤ꯫ ꯕꯤꯐꯣꯔ ꯗꯦꯠ, ꯑꯩꯈꯣꯏꯒꯤ ꯏꯂꯦꯛꯁꯟ ꯑꯃ ꯁꯛꯁꯦꯁꯐꯨꯜꯂꯤ ꯀꯟꯗꯛ ꯇꯧꯅꯕ ꯍꯣꯠꯅꯕ ꯀꯥꯟꯗ ꯐꯥꯔꯁ ꯑꯦꯟ ꯐꯣꯔꯃꯣꯁ ꯈ꯭ꯋꯥꯏꯗꯒꯤ ꯗꯔꯀꯥꯔ ꯂꯩꯕꯁꯤ ꯏꯂꯦꯛꯇꯣꯔꯦꯜ ꯔꯣꯜꯁꯤꯅꯦꯕ꯫ ꯑꯗꯨꯅ ꯏꯂꯦꯛꯇꯣꯔꯦꯜ ꯔꯣꯜꯁꯤ ꯑꯩꯈꯣꯏꯒꯤ ꯁ꯭ꯄꯦꯁꯦꯜ ꯁꯃꯔꯤ ꯔꯤꯚꯤꯖꯟ ꯍꯥꯏꯗꯅ ꯑꯩꯈꯣꯏꯒꯤ ꯁꯦꯞꯇꯦꯝꯕꯔꯒꯤ ꯇꯥꯡ 1ꯗ ꯑꯩꯈꯣꯏꯒꯤ ꯗ꯭ꯔꯥꯐ ꯏꯂꯦꯛꯇꯣꯔꯦꯜ ꯔꯣꯜ ꯐꯣꯡꯉꯤ꯫ ꯁꯤꯒꯤ ꯃꯇꯨꯡꯗ ꯑꯩꯈꯣꯏꯒꯤ ꯇꯥꯡ 31, ꯑꯣꯛꯇꯣꯕꯔꯒꯤ ꯇꯥꯡ 31 ꯐꯥꯎꯕꯁꯤꯗ ꯐꯣꯔꯝ ꯊꯥꯖꯤꯟꯕ ꯈꯣꯠꯆꯤꯟꯕ ꯃꯌꯥꯝ ꯑꯃ ꯇꯧꯈ꯭ꯔꯦ꯫ ꯑꯗꯣ ꯁꯤ ꯂꯣꯏꯔꯀꯥꯟꯗ ꯑꯩꯈꯣꯏꯒꯤ ꯐꯥꯏꯅꯦꯜ ꯏꯂꯦꯛꯇꯣꯔꯦꯜ ꯔꯣꯜꯁꯤ ꯖꯅꯋꯥꯔꯤꯒꯤ ꯇꯥꯡ 11ꯗ ꯐꯣꯡꯉꯦ꯫ ꯁꯤꯒꯤ ꯃꯔꯛꯁꯤꯗ ꯑꯩꯈꯣꯏꯅ ꯇꯧꯖꯕ ꯁ꯭ꯋꯤꯞ ꯍꯥꯏꯇꯥꯔꯦ, Systematic Voters Education and Electoral Participation ꯍꯥꯏ꯫ ꯁꯤꯒꯤ ꯀꯦꯝꯄꯦꯟꯁꯤꯒꯤ ꯃꯈꯥꯗ ꯑꯩꯈꯣꯏꯒꯤ ꯄꯕ꯭ꯂꯤꯛꯁꯤꯡꯗ, ꯖꯦꯅꯔꯦꯜ ꯑꯩꯈꯣꯏꯒꯤ ꯁꯤꯇꯤꯖꯦꯟꯁꯇ ꯑꯦꯋꯦꯔꯅꯦꯁ ꯃꯌꯥꯝ ꯑꯃ ꯑꯩꯈꯣꯏ ꯄꯥꯛ ꯁꯟꯅ ꯑꯩꯈꯣꯏ ꯄꯤꯈ꯭ꯔꯦ꯫ ꯑꯗꯨꯒ ꯃꯌꯥꯝꯗ ꯑꯩꯅ ꯇꯝꯖꯅꯤꯡꯕ ꯑꯃꯈꯛꯇꯤ, ꯑꯩꯈꯣꯏꯒꯤ ꯃꯅꯤꯄꯨꯔꯒꯤ ꯇꯧꯔꯤꯕ ꯑꯩꯈꯣꯏꯒꯤ ꯁ꯭ꯋꯤꯞ ꯀꯦꯝꯄꯦꯟ ꯑꯁꯦ ꯏꯟꯗꯤꯌꯥꯒꯤ ꯑꯣꯏꯅ ꯑꯩꯈꯣꯏꯁꯦ ꯏꯂꯦꯛꯁꯟ ꯀꯃꯤꯁꯟꯅ ꯑꯩꯈꯣꯏꯕꯨ ꯑꯦꯄ꯭ꯔꯤꯁꯤꯌꯦꯁꯟ ꯂꯦꯇꯔ ꯑꯃ ꯊꯥꯕꯤꯔꯛꯑꯦ, ꯑꯦꯄ꯭ꯔꯤꯁꯤꯌꯦꯠ ꯇꯧꯕꯤꯔꯛꯑꯦꯕꯀꯣ꯫ ꯑꯗꯨꯒ ꯍꯧꯖꯤꯛ ꯍꯧꯖꯤꯛꯁꯤ ꯑꯣꯜ ꯏꯟꯗꯤꯌꯥꯒꯤ ꯂꯦꯚꯦꯜꯗ ꯇꯧꯕ ꯀ꯭ꯔꯤꯌꯦꯇꯤꯞ ꯗꯤꯖꯥꯏꯟꯁꯤꯡꯁꯦ ꯑꯩꯈꯣꯏ ꯃꯅꯤꯄꯨꯔꯅ ꯗꯤꯖꯥꯏꯟ ꯇꯧꯕꯅꯦꯕ꯫ ꯑꯩꯈꯣꯏ ꯃꯅꯤꯄꯨꯔꯒꯤ ꯀꯦꯝꯄꯦꯟꯒꯤ ꯑꯦꯛꯇꯤꯚꯤꯇꯤꯁꯤꯡꯁꯦ ꯑꯁꯨꯛꯀꯤ ꯃꯇꯤꯛ ꯑꯩꯈꯣꯏꯒꯤ ꯌꯥꯝ ꯐꯖꯅ ꯇꯧꯖꯩꯌꯦꯕꯀꯣ꯫ ꯑꯗꯨꯅ ꯁꯤꯃ ꯑꯍꯥꯟꯕ ꯑꯩꯈꯣꯏꯒꯤ ꯅꯨꯡꯉꯥꯏꯕ ꯄꯥꯎꯅꯤ ꯑꯃꯔꯣꯝꯗ꯫ ꯑꯗꯨꯒ ꯐꯦꯖ ꯑꯅꯤ ꯊꯣꯛꯅ ꯇꯧꯋꯦ꯫ ꯐꯦꯖ ꯑꯍꯥꯟꯕꯗ ꯑꯩꯈꯣꯏꯅ ꯏꯂꯦꯛꯇꯣꯔꯦꯜ ꯔꯣꯜ ꯁꯦꯝꯕꯒꯤ ꯃꯇꯥꯡꯁꯤꯗ ꯇꯧꯋꯦꯕ꯫ ꯍꯥꯏꯗꯤ ꯑꯩꯈꯣꯏꯅ ꯁ꯭ꯀꯨꯜ ꯀꯣꯂꯦꯖꯁꯤꯡꯗ ꯆꯠꯇꯅ, ꯑꯗꯒꯤ ꯑꯩꯈꯣꯏꯒꯤ ꯑꯦꯗꯚꯔꯇꯤꯁꯃꯦꯟꯁꯤꯡꯁꯦ ꯑꯩꯈꯣꯏ ꯏꯝꯄꯦꯛꯇꯁꯨ ꯑꯗꯨꯝ ꯇꯧꯖꯩ, ꯊꯥ ꯑꯃ ꯆꯨꯞꯅ ꯇꯧꯖꯩ꯫ ꯑꯗꯩ ISTVꯁꯨ ꯇꯧꯖꯩ, ꯑꯣꯜ ꯏꯟꯗꯤꯌꯥ ꯔꯦꯗꯤꯑꯣꯁꯨ ꯇꯧꯖꯩ, DDKꯁꯨ ꯇꯧꯖꯩ, ꯑꯗꯒꯤ ꯑꯩꯈꯣꯏꯒꯤ BLOꯒꯤ ꯊ꯭ꯔꯨꯗ ꯁ꯭ꯄꯦꯁꯦꯜ ꯀꯦꯝꯄꯦꯟ ꯇꯧꯏ, ꯑꯗꯒꯤ ꯑꯩꯈꯣꯏꯒꯤ ꯚꯣꯇꯔ ꯐꯦꯁꯤꯂꯤꯇꯦꯁꯟ ꯁꯦꯟꯇꯔ ꯍꯥꯡꯉꯤ ꯑꯣꯐꯤꯁꯁꯤꯡꯗ꯫ ꯑꯗꯨꯅ ꯑꯗꯨꯒꯤ ꯀꯦꯝꯄꯦꯟꯗꯨ ꯆꯠꯊꯔꯛꯄ ꯃꯇꯨꯡ ꯏꯟꯅ ꯑꯩꯈꯣꯏꯅ ꯑꯩꯈꯣꯏꯒꯤ ꯁ꯭ꯄꯦꯁꯦꯜ ꯁꯃꯔꯤ ꯔꯤꯚꯤꯖꯟꯁꯤꯗ ꯑꯩꯈꯣꯏ 48,000ꯀꯨꯝꯕ ꯑꯩꯈꯣꯏ ꯐꯣꯔꯝ ꯂꯥꯛꯑꯦꯕ, ꯐꯣꯔꯝ 6ꯁꯦ꯫ ꯑꯗꯨꯒ ꯑꯩꯈꯣꯏꯅ ꯀꯛꯊꯠꯄꯁꯤ ꯀꯛꯊꯠꯇꯕ ꯌꯥꯗꯦ, ꯃꯔꯝꯗꯤ ꯑꯩꯈꯣꯏ ꯑꯅꯤ ꯌꯥꯎꯁꯟꯕ ꯈꯣꯠꯆꯟꯕ, ꯑꯗꯒꯤ ꯃꯔꯨꯑꯣꯏꯅ ꯅꯨꯄꯤꯅ ꯌꯨꯝ ꯄꯥꯜꯂꯀꯥꯟꯗ ꯃꯄꯥꯝꯗꯁꯨ ꯌꯥꯎꯕ, ꯑꯗꯒꯤ ꯃꯄꯨꯔꯣꯏꯕ ꯃꯌꯨꯝꯗꯁꯨ ꯌꯥꯎꯕ, ꯁꯤꯒꯨꯝꯕ ꯃꯌꯥꯝ ꯑꯃ, ꯑꯗꯩ ꯑꯅꯤꯔꯛ ꯌꯥꯎꯁꯟꯕꯒꯨꯝꯕ, ꯑꯗꯩ ꯆꯤꯡꯗꯁꯨ ꯌꯥꯎꯕ, ꯇꯝꯗꯁꯨ ꯌꯥꯎꯕ, ꯌꯨꯝ ꯍꯣꯡꯗꯣꯛ ꯍꯣꯡꯖꯤꯟ ꯇꯧꯕ, ꯁꯤ ꯃꯌꯥꯝꯁꯤꯡꯁꯦ ꯑꯩꯈꯣꯏ ꯌꯥꯝ ꯀꯨꯞꯅ ꯅꯩꯅꯩꯌꯦ꯫ ꯑꯗꯨꯒ ꯑꯩꯈꯣꯏ 22,000ꯁꯦ ꯀꯛꯑꯦꯕ꯫ ꯑꯗꯨꯅ ꯑꯁꯨꯛꯀꯤ ꯃꯇꯤꯛ ꯀꯛꯏ, ꯃꯁꯤ ꯀꯛꯇꯕ ꯌꯥꯗꯕ ꯉꯥꯛꯇꯅꯤ꯫ ꯑꯗꯣ ꯀꯛꯏꯁꯤꯡꯁꯦ ꯅꯤꯌꯣꯝ ꯆꯨꯝꯅ ꯀꯛꯑꯕ ꯉꯥꯛꯇꯅꯤ, ꯏꯂꯦꯛꯁꯟ ꯀꯃꯤꯁꯟꯒꯤ ꯃꯥꯒꯤ ꯄ꯭ꯔꯦꯁꯀ꯭ꯔꯥꯏꯕ ꯇꯧꯔꯤꯕ ꯃꯥꯒꯤ ꯄ꯭ꯔꯣꯁꯤꯖꯔꯗꯨꯒꯤ ꯃꯈꯥꯗ꯫ ꯁꯤꯒꯤ ꯃꯇꯨꯡ ꯇꯥꯔꯛꯄꯁꯤ ꯑꯩꯈꯣꯏꯒꯤ ꯁꯦꯀꯦꯟ ꯐꯦꯖ ꯍꯥꯏꯇꯥꯔꯦ, ꯁ꯭ꯋꯤꯞꯁꯤꯒꯤ, ꯉꯁꯥꯏꯒꯤ ꯑꯦꯋꯦꯔꯅꯦꯁꯀꯤ ꯃꯇꯥꯡꯗ ꯂꯥꯛꯆꯔꯤꯁꯦ꯫ ꯏꯂꯦꯛꯇꯣꯔꯦꯜ ꯔꯣꯜꯒꯤ ꯂꯣꯏꯈ꯭ꯔꯦ꯫ ꯅꯥꯎ ꯍꯧꯖꯤꯛꯁꯤ ꯑꯩꯈꯣꯏꯒꯤ ꯏꯟꯐꯣꯔꯝ ꯑꯦꯟ ꯑꯦꯊꯤꯀꯦꯜ ꯚꯣꯇꯤꯡ, ꯑꯣꯖꯥ ꯃꯨꯕꯤꯅꯁꯨ ꯄꯟꯕꯤꯈꯤꯕꯗꯨꯅꯦꯕ꯫ ꯚꯣꯠꯁꯤ ꯊꯥꯗꯕ ꯀꯥꯟꯁꯤꯗ ꯃꯥꯒꯤ ꯃꯉꯣꯟꯗ ꯑꯩꯈꯣꯏꯒꯤ ꯑꯐꯕ ꯀꯦꯟꯗꯤꯗꯦꯠ ꯈꯟꯕ, ꯃꯥꯒꯤ ꯋꯥꯈꯜꯗꯨꯅ, ꯃꯥꯒꯤ ꯑꯩꯈꯣꯏ ꯄꯨꯛꯅꯤꯡꯗꯨꯅ ꯈꯟꯖꯔꯒ ꯀꯦꯟꯗꯤꯗꯦꯠ ꯃꯌꯥꯝꯁꯤꯒꯤ ꯃꯔꯛꯇ ꯁꯤꯅ ꯈ꯭ꯋꯥꯏ ꯐꯔꯦ, ꯅꯠꯇ꯭ꯔꯒ ꯄꯥꯔꯇꯤ ꯃꯌꯥꯝꯁꯤꯒꯤ ꯃꯔꯛꯇ ꯁꯤꯅ ꯈ꯭ꯋꯥꯏꯗꯒꯤ ꯐꯔꯦ, ꯃꯃꯥꯡꯗ ꯊꯕꯛ ꯊꯧꯔꯝ ꯇꯧꯈꯤꯕ ꯄꯣꯂꯤꯁꯤ ꯄ꯭ꯔꯣꯒ꯭ꯔꯥꯝ ꯃꯌꯥꯝꯁꯤꯡ ꯁꯤꯅ ꯈ꯭ꯋꯥꯏꯗꯒꯤ ꯐꯔꯦ ꯍꯥꯏꯅ ꯈꯟꯖꯔꯒ ꯊꯥꯗꯕ ꯉꯝꯅꯅꯕꯒꯤ ꯋꯥꯈꯜꯂꯣꯟ ꯄꯨꯔꯛꯅꯕꯒꯤꯗꯃꯛꯇ ꯍꯧꯖꯤꯛꯀꯤ ꯁ꯭ꯋꯤꯞ ꯍꯥꯏꯗꯅ ꯑꯩꯈꯣꯏ ꯁꯦꯀꯦꯟ ꯐꯦꯖꯁꯦ ꯑꯩꯈꯣꯏ ꯆꯠꯊꯕ ꯍꯧꯔꯦꯕ ꯍꯧꯖꯤꯛꯁꯦ꯫ ꯑꯩꯈꯣꯏꯒꯤ ꯀꯦꯝꯄꯁ ꯑꯦꯝꯕꯦꯁꯦꯗꯔ ꯍꯥꯏꯗꯅ ꯑꯃꯁꯨ ꯂꯩ, ꯀꯦꯟꯗ꯭ꯔ ꯈꯨꯗꯤꯡꯃꯛꯀꯤ ꯑꯩꯈꯣꯏꯒꯤ ꯅꯍꯥ ꯑꯣꯏꯕ ꯚꯣꯂꯨꯟꯇꯤꯌꯔ ꯑꯅꯤ ꯑꯅꯤ ꯈꯜꯂꯦꯕ ꯑꯩꯈꯣꯏꯅ ꯀꯣꯂꯦꯖ ꯀꯣꯂꯦꯖꯀꯤ ꯂꯦꯚꯦꯜꯗ ꯃꯔꯨꯑꯣꯏꯅ꯫ ꯑꯗ ꯀꯣꯂꯦꯖꯀꯤ ꯂꯦꯚꯦꯜꯗ ꯂꯩꯔꯤꯕ ꯀꯦꯝꯄꯁ ꯑꯦꯝꯕꯦꯁꯦꯗꯔꯅꯁꯨ ꯃꯥꯒꯤ ꯀꯣꯂꯦꯖꯇꯨꯒꯤ ꯑꯦꯛꯇꯤꯚꯤꯇꯤ ꯈꯔ ꯑꯗꯨꯝ ꯇꯧꯖꯔꯤꯕ, ꯏꯟ ꯀꯣꯂꯥꯕꯣꯔꯦꯁꯟ ꯋꯤꯠ ꯑꯩꯈꯣꯏꯒꯤ NCCꯅꯤ ꯈꯪꯗꯦ, NSSꯅꯤ ꯈꯪꯗꯦ, ꯃꯌꯥꯝ ꯑꯃ ꯇꯧꯖꯔꯤꯕ꯫ ꯑꯗꯨꯒ ꯍꯥꯏꯔꯤꯕ ꯀꯦꯝꯄꯁ ꯑꯦꯝꯕꯦꯁꯦꯗꯔꯅꯁꯨ ꯑꯩꯈꯣꯏꯒꯤ ꯚꯣꯇꯔ ꯆꯟꯗꯕ ꯌꯥꯎꯔꯤꯕ꯭ꯔꯥ ꯀꯥꯏꯁꯦ ꯊꯤꯗꯣꯛꯄꯒ ꯃꯥꯏ ꯃꯊꯧꯅꯦꯕ꯫ ꯑꯗꯨꯅ ꯑꯗꯨꯒꯁꯦ ꯑꯩꯈꯣꯏ ꯈꯟꯗꯣꯛꯇꯅ, ꯐꯣꯝ ꯄꯤꯗꯅ, ꯀꯣꯂꯦꯖꯇ ꯆꯠꯇꯅ ꯈꯣꯠꯇꯅ ꯃꯌꯥꯝ ꯑꯃ ꯇꯧꯈ꯭ꯔꯦꯕ꯫ ꯑꯗꯨꯒꯤ ꯃꯊꯛꯇ ꯑꯩꯈꯣꯏꯅ ꯑꯩꯈꯣꯏꯒꯤ ꯑꯥꯏꯀꯣꯟ, ꯁ꯭ꯇꯦꯠ ꯑꯥꯏꯀꯣꯟ ꯈꯔ ꯂꯩꯖꯔꯤꯕꯀꯣ꯫ ꯈꯨꯗꯝ ꯑꯣꯏꯅ ꯑꯩꯈꯣꯏꯒꯤ ꯇ꯭ꯔꯥꯟꯁꯖꯦꯟꯗꯔꯒꯤ ꯀꯝꯃ꯭ꯌꯨꯅꯤꯇꯤꯗ ꯑꯩꯈꯣꯏꯒꯤ ꯕꯤꯁꯦꯁ ꯂꯩꯔꯦ, ꯑꯗꯒꯤ ꯐꯨꯠꯕꯣꯂꯔ ꯑꯐꯥꯎꯕꯗ ꯑꯩꯈꯣꯏ ꯙꯤꯔꯥꯖ ꯀꯥꯏ ꯂꯩꯔꯦ꯫ ꯃꯈꯣꯏꯒꯤ ꯊ꯭ꯔꯨꯗ ꯀꯥꯏꯁꯦ ꯑꯩꯈꯣꯏꯅ ꯃꯦꯁꯦꯖ ꯄꯤꯗꯅ ꯍꯥꯏꯔꯤꯕ ꯂꯣꯛ ꯁꯚꯥ ꯏꯂꯦꯛꯁꯟꯁꯤꯗ ꯑꯩꯈꯣꯏ ꯄꯨꯝꯅꯃꯛꯅ ꯑꯀꯤ ꯑꯈꯪ ꯑꯝꯇ ꯌꯥꯎꯗꯅ, ꯑꯗꯒꯤ ꯁꯤ ꯑꯩꯈꯣꯏꯒꯤ ꯃꯤꯅ ꯀꯦꯟꯗꯤꯗꯦꯠꯅ ꯀꯩꯅ ꯌꯦꯜꯂꯛꯄ, ꯑꯩꯈꯣꯏꯒꯤ ꯁꯦ ꯌꯨꯅꯤ ꯈꯪꯗꯦ, ꯅꯠꯇ꯭ꯔꯒ ꯑꯆꯥꯄꯣꯠꯅꯤ ꯈꯪꯗꯦ, ꯅꯠꯇ꯭ꯔꯒ ꯄꯩꯁꯥꯅꯤ ꯈꯪꯗꯦ, ꯁꯤ ꯃꯌꯥꯝꯁꯦ ꯑꯃꯠꯇ ꯂꯧꯗꯅ ꯏꯁꯥꯒꯤ ꯄꯨꯛꯅꯤꯡꯅ ꯂꯦꯞꯆꯕ ꯑꯐꯕ ꯀꯦꯟꯗꯤꯗꯦꯠꯇꯨꯗ ꯚꯣꯠ ꯊꯥꯗꯅꯕꯒꯤ ꯑꯗꯨꯒꯤ ꯀꯦꯝꯄꯦꯟꯁꯦ ꯑꯩꯈꯣꯏ ꯆꯠꯊꯔꯤ꯫ ꯑꯗꯨꯒ ꯚꯣꯠꯁꯤꯒꯤ ꯑꯩꯈꯣꯏꯒꯤ ꯄꯣꯜ ꯇꯧꯗ꯭ꯔꯤ ꯐꯥꯎꯕꯗ ꯑꯩꯈꯣꯏꯒꯤ ꯀꯦꯝꯄꯦꯟꯁꯦ ꯏꯟꯇꯦꯟꯁꯤꯐꯥꯏꯠ ꯑꯣꯏꯕ ꯃꯑꯣꯡꯗ ꯑꯩꯈꯣꯏ ꯆꯠꯊꯅꯕꯒꯤ ꯁꯦꯝ ꯁꯥꯕ ꯑꯩꯈꯣꯏ ꯂꯣꯏꯖꯔꯦ, ꯇꯧꯁꯨ ꯇꯧꯔꯤ꯫ ꯃꯔꯛ ꯊꯠꯅ ꯑꯩꯈꯣꯏꯒꯤ ꯀꯩꯅꯣꯁꯤ ꯉꯁꯤꯃꯛꯁꯤ ꯑꯩꯈꯣꯏꯒꯤ ꯍꯥꯏ ꯀꯣꯔꯠ ꯑꯣꯐ ꯃꯅꯤꯄꯨꯔꯗ ꯑꯩꯈꯣꯏ ꯀꯦꯝꯄꯦꯟ ꯑꯃ ꯇꯧꯖꯩꯌꯦꯕ꯫ ꯑꯩꯈꯣꯏꯒꯤ ꯑꯣꯜ ꯗꯤ ꯑꯦꯗꯚꯣꯀꯦꯠꯁ, ꯑꯗ ꯀꯣꯔꯠꯀꯤ ꯁ꯭ꯇꯥꯐ ꯈꯨꯗꯤꯡꯃꯛꯀꯤ ꯍꯥꯏꯇꯥꯔꯦ꯫ ꯃꯁꯤ ꯃꯅꯤꯄꯨꯔꯗ ꯑꯇꯥꯡꯕꯅꯤ꯫ ꯑꯗꯨꯒ ꯈ꯭ꯋꯥꯏꯗꯒꯤ ꯇꯥꯡꯕ ꯑꯃꯈꯛꯅ ꯑꯩꯅ ꯈꯟꯕꯗ ꯑꯇꯣꯞꯄ ꯁ꯭ꯇꯦꯠꯇ ꯁꯨꯡꯇꯧ ꯇꯧꯔꯝꯈꯤꯔꯣꯏꯅ ꯈꯜꯂꯤ꯫ ꯑꯩꯈꯣꯏꯅ ꯑꯩꯈꯣꯏꯒꯤ ꯏꯂꯦꯛꯁꯟ ꯇꯧꯕ ꯀꯥꯟꯗ ꯈ꯭ꯋꯥꯏꯗꯒꯤ ꯀꯝꯄ꯭ꯂꯦꯟ ꯇꯧꯔꯤꯁꯦ ꯀꯦꯟꯗꯤꯗꯦꯠꯁꯤꯅꯦꯕ, ꯀꯦꯟꯗꯤꯗꯦꯠ ꯅꯠꯇ꯭ꯔꯒ ꯄꯣꯂꯤꯇꯤꯀꯦꯜ ꯄꯥꯔꯇꯤꯁꯤꯅꯦꯕ꯫ ꯑꯩꯈꯣꯏꯅ ꯍꯟꯗꯛꯁꯤ ꯃꯅꯤꯄꯨꯔꯒꯤ ꯑꯦꯁꯦꯝꯕ꯭ꯂꯤ ꯁꯦꯁꯟꯒꯤ ꯈꯨꯗꯣꯡꯆꯥꯕ ꯂꯧꯔꯒ ꯑꯩꯈꯣꯏꯅ ꯀꯦꯝꯄꯦꯟ ꯇꯧꯋꯦꯕ꯫ ꯑꯩꯈꯣꯏꯒꯤ EVMꯁꯤ ꯑꯩꯈꯣꯏꯅ VVPATꯀ ꯂꯣꯏꯅꯅ ꯍꯥꯏꯇꯥꯔꯦ, ꯄꯨꯔꯒ ꯆꯠꯂꯦ ꯑꯩꯈꯣꯏ ꯑꯦꯁꯦꯝꯕ꯭ꯂꯤꯗ꯫ ꯑꯗꯨꯒ ꯑꯩꯈꯣꯏ ꯁ꯭ꯇꯣꯜ ꯍꯥꯡꯉꯦ, ꯑꯅꯤ ꯍꯥꯡꯉꯦ, ꯑꯃꯅ ꯑꯣꯄꯣꯖꯤꯁꯟꯒꯤ ꯍꯥꯡꯉꯦ, ꯑꯃꯅ ꯔꯨꯂꯤꯡꯒꯤ ꯍꯥꯡꯉꯦ꯫ ꯑꯗꯨꯅ ꯃꯈꯣꯏ ꯃꯌꯥꯝꯁꯦ ꯂꯣꯏ ꯂꯥꯛꯑꯀꯥꯟꯗ ꯑꯩꯈꯣꯏꯒꯤ EVMꯗ ꯚꯣꯠ ꯊꯥꯗꯔꯒ ꯑꯆꯨꯝ ꯑꯔꯥꯟꯒꯁꯦ ꯃꯁꯥꯅ ꯍꯥꯏꯗꯤ ꯀꯟꯐꯤꯗꯦꯟꯁ ꯂꯩꯅ ꯆꯠꯈ꯭ꯔꯦꯕ꯫ ꯃꯦꯁꯤꯟꯁꯤ ꯑꯁꯣꯏꯕ ꯑꯔꯥꯟꯕ ꯑꯃꯠꯇ ꯌꯥꯎꯗ꯭ꯔꯦ꯫ ꯑꯩꯈꯣꯏꯒꯤ ꯑꯦꯂꯤꯒꯦꯁꯟ ꯇꯧꯔꯤꯕ ꯈꯣꯠꯂꯤꯕꯁꯤꯡꯁꯤ ꯃꯁꯤ ꯑꯔꯥꯟꯕ ꯉꯥꯛꯇꯅꯦꯁꯦ ꯃꯁꯥꯅ ꯊꯥꯖꯔꯒ ꯆꯠꯈ꯭ꯔꯕꯅꯦꯕ꯫ ꯑꯗꯨꯅ ꯍꯟꯗꯛꯀꯤ ꯏꯂꯦꯛꯁꯟꯁꯤꯗ ꯑꯩꯈꯣꯏ ꯀꯝꯄ꯭ꯂꯦꯟꯁꯦ ꯑꯩꯈꯣꯏ ꯃꯤꯅꯤꯃꯝ ꯀꯝꯄ꯭ꯂꯦꯟ ꯂꯥꯛꯀꯅꯤ ꯑꯩꯈꯣꯏ ꯊꯥꯖꯩꯕ꯫ ꯑꯃꯨꯛꯁꯨ ꯑꯃꯨꯛ ꯑꯩꯈꯣꯏꯒꯤ ꯃꯤꯗꯤꯌꯥ ꯏꯆꯤꯜ ꯏꯅꯥꯎꯁꯤꯡ ꯍꯥꯏꯇꯥꯔꯦ, ꯃꯔꯨꯑꯣꯏꯅ ꯃꯤꯗꯤꯌꯥꯁꯤꯁꯨ ꯀꯤ ꯑꯣꯄꯤꯅꯤꯌꯟ ꯃꯦꯀꯔꯁ ꯉꯥꯛꯇꯅꯤ ꯃꯔꯨꯑꯣꯏꯅ꯫ ꯑꯗꯨ ꯃꯤꯗꯤꯌꯥꯁꯤꯡꯁꯨ ꯑꯩꯈꯣꯏ ꯇꯣꯏꯅ ꯏꯟꯇꯔꯦꯛꯁꯟ ꯇꯧꯖꯩ, ꯑꯩꯈꯣꯏꯒꯤ CEOꯁꯤꯡ ꯀꯃꯤꯁꯅꯔꯁꯀꯤ ꯑꯣꯐꯤꯁꯇ ꯍꯥꯏꯔꯤꯕ EVM ꯑꯗꯨꯒ VVPATꯅꯆꯤꯡꯕꯁꯤꯡꯁꯦ ꯑꯩꯈꯣꯏ ꯑꯣꯐꯤꯁꯇ ꯊꯝꯃꯤ꯫ ꯃꯁꯥꯃꯛꯅ ꯑꯩꯈꯣꯏ ꯃꯦꯁꯤꯟꯁꯦ ꯄꯥꯏꯗꯅ ꯈꯣꯠꯇꯅ ꯌꯦꯡꯍꯟꯖꯩ꯫ ꯄꯣꯂꯤꯇꯤꯀꯦꯜ ꯄꯥꯔꯇꯤꯒꯤ ꯔꯤꯄ꯭ꯔꯖꯦꯟꯇꯦꯇꯤꯚ ꯃꯌꯥꯝ ꯑꯃꯁꯨ ꯑꯩꯈꯣꯏ ꯀꯧꯖꯩ꯫ ꯑꯩꯈꯣꯏ ꯃꯌꯥꯝꯂꯛ ꯍꯟꯖꯟ ꯍꯟꯖꯟ ꯀꯧꯈ꯭ꯔꯦ꯫ ꯑꯗꯨꯒ ꯉꯔꯥꯡꯃꯛꯇꯁꯨ ꯑꯩꯈꯣꯏ ꯄꯣꯂꯤꯇꯤꯀꯦꯜ ꯄꯥꯔꯇꯤ ꯃꯤꯇꯤꯡ ꯇꯧꯖꯩ꯫ ꯑꯗꯣ ꯃꯈꯣꯏꯒꯤꯗꯃꯛꯇ ꯑꯩꯈꯣꯏꯅ ꯃꯣꯗꯦꯜ ꯀꯣꯗ ꯑꯣꯐ ꯀꯟꯗꯛꯀꯤ ꯑꯣꯏꯕ, ꯑꯗꯒꯤ ꯀꯝꯄ꯭ꯂꯦꯟ ꯀꯃꯥꯏꯅ ꯇꯧꯅꯤ, ꯑꯩꯈꯣꯏ ꯈꯤꯇꯪ ꯃꯊꯪꯗꯁꯨ ꯄꯟꯖꯔꯛꯀꯦ꯫ ꯑꯩꯈꯣꯏꯒꯤ ꯀꯝꯄ꯭ꯂꯦꯟꯒꯤ ꯃꯇꯥꯡꯗꯁꯨ ꯑꯩꯈꯣꯏ ꯔꯨꯝ ꯑꯃ ꯌꯥꯝ ꯆꯥꯎꯅ ꯂꯩꯖꯔꯤ꯫ IT application ꯃꯌꯥꯝ ꯑꯃ ꯂꯩꯖꯔꯤ꯫ ꯁꯤ ꯃꯇꯥꯡꯗ ꯃꯊꯪꯗ ꯄꯟꯖꯔꯛꯀꯦ꯫ ꯍꯣꯏ, ꯌꯦꯁ꯫ ꯑꯗꯨꯅ ꯃꯈꯣꯏ ꯃꯌꯥꯝꯒꯤꯁꯨ ꯄꯨꯝꯅꯃꯛꯀꯤꯗꯃꯛꯇ ꯑꯩꯈꯣꯏꯅ ꯍꯥꯏꯔꯤꯕ ꯏꯂꯦꯛꯁꯟꯁꯤꯗ ꯑꯩꯈꯣꯏꯒꯤ ꯀꯔꯤꯝꯇ ꯁꯤꯗꯩꯗ ꯑꯦꯂꯤꯒꯦꯁꯟꯅꯆꯤꯡꯕ, ꯀꯝꯄ꯭ꯂꯦꯟꯅꯆꯤꯡꯕꯒꯤ ꯀꯩꯅꯣꯁꯤꯡꯁꯦ ꯑꯝꯇ ꯂꯩꯔꯣꯏ ꯍꯥꯏꯕꯒꯤ ꯀꯩꯅꯣꯁꯤ ꯑꯩꯈꯣꯏꯅ ꯊꯥꯖꯕꯗꯤ ꯂꯩꯔꯤꯕ꯫ ꯊꯥꯖꯕꯁꯤ ꯑꯩꯈꯣꯏ ꯊꯥꯖꯩ꯫ ꯆꯪꯉꯛꯄ ꯉꯁꯥꯏꯒꯤ ꯀꯩꯅꯣꯅ, ꯑꯩꯈꯣꯏꯒꯤ CEO ꯃꯅꯤꯄꯨꯔꯒꯤ ꯇꯤꯝꯅ ꯆꯪꯁꯤꯜꯂꯛꯄ ꯇꯣꯉꯥꯟ ꯇꯣꯉꯥꯟꯕ ꯍꯥꯏꯇꯥꯔꯦ, ꯃꯁꯤꯒꯤ ꯏꯂꯦꯛꯁꯟꯁꯤ ꯁꯣꯏꯗꯅ ꯂꯥꯛꯀꯗꯧꯔꯕꯅꯤ꯫ ꯑꯗꯨꯅ ꯂꯥꯛꯇ꯭ꯔꯤꯉꯩꯁꯤꯗ ꯄ꯭ꯔꯤꯄꯦꯔꯦꯁꯟ ꯑꯃꯗꯤ ꯑꯣꯔ ꯀꯩꯅꯣꯗꯣ ꯇꯧꯍꯧꯔꯦ, ꯌꯥꯝ ꯃꯑꯣꯡ ꯇꯥꯅ ꯇꯧꯔꯤ꯫ ꯑꯗꯨꯒ ꯃꯁꯤꯗ ꯀꯝꯄ꯭ꯂꯦꯟꯁꯤꯡ, ꯀꯝꯄ꯭ꯂꯦꯟ ꯇꯧꯒꯗꯕ ꯀꯥꯡꯕꯨꯁꯤ ꯄꯔꯤꯈꯥ ꯑꯦꯛꯖꯥꯃꯤꯅꯦꯁꯟ ꯌꯥꯎꯔꯤꯕ ꯀꯥꯡꯕꯨꯗꯨꯅ ꯍꯦꯟꯅ ꯀꯝꯄ꯭ꯂꯦꯅꯔ ꯑꯣꯏꯕꯅꯤꯅ, ꯃꯥꯅꯤ, ꯃꯥꯅꯤ꯫ ꯑꯗꯨꯒꯨꯝꯕ ꯀꯝꯄ꯭ꯂꯦꯟꯁꯤꯡꯗꯨ ꯌꯥꯝꯅ ꯃꯤꯅꯤꯃꯝꯗ ꯂꯥꯛꯅꯅꯕ, ꯏꯚꯟ ꯁꯨꯡꯂꯥꯛ ꯂꯥꯛꯇꯕꯒꯤ ꯐꯤꯕꯝ ꯐꯥꯎ ꯂꯩꯅꯅꯕꯒꯤ ꯄ꯭ꯔꯣꯁꯦꯁꯇꯨꯗꯤ CEOꯒꯤ ꯃꯥꯏꯀꯩꯗꯒꯤ, ꯍꯥꯏꯗꯤ CEO ꯑꯣꯐꯤꯁꯀꯤ ꯃꯥꯏꯀꯩꯗꯒꯤ ꯑꯗꯨꯝ ꯆꯪꯁꯤꯜꯂꯒ ꯂꯥꯛꯈꯤ꯫ ꯑꯗꯨꯕꯨ ꯃꯔꯛꯁꯤꯗ ꯇꯦꯛꯅꯤꯀꯦꯜ ꯑꯗꯨꯒ ꯃꯦꯀꯥꯅꯤꯖꯝ ꯃꯌꯥꯝ ꯑꯃ, ꯑꯗꯨꯁꯨ ꯃꯦꯀꯥꯅꯤꯖꯝ ꯑꯃ ꯑꯣꯏꯔꯒꯁꯨ ꯍꯧꯖꯤꯛ ꯊꯦꯡꯅꯒꯗꯧꯔꯤꯕ ꯑꯩꯈꯣꯏꯒꯤ ꯑꯆꯧꯕ ꯂꯥꯟꯐꯝꯁꯤꯗ ꯆꯪꯁꯤꯟꯒꯗꯧꯔꯤꯕ ꯇꯤꯝ, ꯇꯣꯉꯥꯟ ꯇꯣꯉꯥꯟꯕ ꯇꯤꯝꯁꯤꯡꯒꯤ ꯃꯇꯥꯡꯗꯁꯨ ꯑꯩꯈꯣꯏ ꯕ꯭ꯔꯦꯛꯀꯤ ꯃꯇꯥꯡꯗ ꯑꯃꯨꯛ ꯑꯩꯈꯣꯏ ꯇꯥꯃꯤꯟꯅꯁꯤ꯫ ꯃꯇꯥꯡꯁꯤꯗ ꯌꯥꯝꯅ ꯇꯦꯟꯇꯛꯄ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯩꯈꯣꯏ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯁꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛ ꯍꯟꯅ ꯇꯔꯥꯝꯅ ꯑꯣꯛꯆꯔꯤ꯫ ꯊꯝꯖꯔꯤꯕꯁꯤ Model Code of Conduct and Responsible Voting ꯍꯥꯏꯕ ꯇꯥꯔꯦ꯫ ꯃꯁꯤꯗ ꯑꯩꯈꯣꯏ ꯂꯦꯡꯁꯤꯟꯕꯤꯔꯤꯕ ꯑꯩꯈꯣꯏ ꯖꯣꯏꯟ CEOꯗꯒꯤ ꯑꯃꯨꯛꯁꯨ ꯂꯥꯛꯆꯒꯦ꯫ ꯃꯔꯨꯑꯣꯏꯅ ꯈꯔ ꯍꯦꯟꯅ ꯃꯌꯥꯝꯗ ꯑꯦꯋꯦꯔ ꯑꯣꯏꯍꯟꯒꯗꯧꯔꯤꯕꯁꯤ ꯉꯁꯤꯒꯤ ꯄꯦꯅꯦꯂꯤꯁꯁꯤꯡꯒꯤ ꯃꯔꯛꯇꯒꯤ ꯍꯦꯟꯅ ꯈ꯭ꯋꯥꯏꯗꯒꯤ ꯍꯦꯟꯅ ꯗꯥꯏꯇ ꯂꯧꯔꯤꯕ ꯃꯤꯁꯛꯁꯤ ꯑꯩꯈꯣꯏꯒꯤ ꯀꯩꯅꯣꯅꯤ, ꯖꯣꯏꯟ CEO Ramananda ꯅꯣꯡꯉꯥꯏꯈꯥꯄꯝꯅꯤ꯫ ꯔꯃꯥꯅꯟꯗ, ꯑꯃꯨꯛꯀꯁꯨ ꯂꯥꯛꯆꯅꯤꯡꯕꯁꯤ, ꯉꯁꯥꯏ ꯍꯥꯏꯕꯤꯈꯤꯕ ꯕ꯭ꯔꯦꯛ ꯃꯃꯥꯡꯗ ꯍꯥꯏꯈꯤꯕ ꯋꯥꯐꯝꯗꯨꯗ ꯑꯩꯈꯣꯏꯒꯤ ꯍꯧꯖꯤꯛꯁꯤ ꯇꯦꯛꯅꯤꯀꯦꯜ ꯃꯦꯀꯥꯅꯤꯖꯝ ꯃꯌꯥꯝ ꯑꯃ ꯑꯩꯈꯣꯏꯒꯤ ꯁ꯭ꯋꯤꯞꯀꯤ ꯃꯇꯥꯡꯗ ꯂꯩꯈ꯭ꯔꯦ, ꯑꯗꯒꯤ ꯏꯂꯦꯛꯇꯣꯔꯦꯠ ꯔꯣꯜ ꯄ꯭ꯔꯣꯁꯦꯁꯀꯤ ꯃꯇꯥꯡꯗ, ꯑꯗꯨꯒ ꯇꯣꯉꯥꯟ ꯇꯣꯉꯥꯟꯕ ꯑꯦꯋꯦꯔꯅꯦꯁ ꯃꯌꯥꯝ ꯄꯥꯏꯈꯠꯂꯛꯄ, ꯒꯚꯔꯟꯃꯦꯟꯠ ꯑꯣꯐ ꯏꯟꯗꯤꯌꯥ, ECIꯒꯤ ꯃꯥꯏꯀꯩꯗꯒꯤꯁꯨ ꯊꯥꯒꯠꯂꯛꯄꯒꯤ ꯋꯥꯐꯝꯁꯨ ꯂꯩꯈ꯭ꯔꯦ꯫ ꯑꯗꯨ ꯃꯔꯛꯁꯤꯗ ꯑꯩꯈꯣꯏꯒꯤ EVM ꯑꯗꯩ VVPAT, ꯍꯥꯏꯗꯤ ꯚꯣꯇꯔ ꯚꯦꯔꯤꯐꯥꯏꯗ ꯄꯦꯄꯔ ꯑꯣꯗꯤꯠ ꯍꯥꯏꯇꯥꯔꯦ, ꯚꯣꯠꯁꯤ ꯊꯥꯗꯈꯤꯕꯁꯤ ꯀꯔꯥꯏꯋꯥꯏ ꯃꯁꯥꯅ ꯈꯪꯖꯒꯗꯕ ꯄꯣꯠ ꯑꯣꯏꯔ ꯃꯥꯜꯂꯦ꯫ ꯃꯁꯤꯒꯤꯁꯦ ꯑꯩꯈꯣꯏꯅꯁꯨ ꯌꯥꯝꯅ ꯀꯟꯅ ꯑꯗꯣꯝ ꯆꯪꯁꯤꯟꯗ꯭ꯔꯒꯁꯨ ꯁꯤ ꯍꯥꯏ, ꯃꯌꯥꯝꯒꯤ ꯚꯣꯇꯔꯁꯤꯡꯗ ꯆꯤꯡꯅꯔꯤꯕ ꯍꯥꯏꯕ ꯇꯥꯔꯦ, ꯁꯤꯒꯨꯝꯕꯁꯤ ꯀꯣꯛꯅꯕꯒꯤ ꯁꯤꯒꯤ ꯀꯩꯅꯣ ꯃꯌꯥꯝ, ꯃꯦꯀꯦꯅꯤꯖꯝ ꯃꯌꯥꯝ ꯑꯃꯁꯨ ꯄꯥꯡꯊꯣꯛꯇꯕꯗꯤ ꯅꯠꯇꯦ꯫ ꯁꯤꯒꯤ ꯃꯇꯥꯡꯗ EVM, ꯑꯗ VVPAT, ꯑꯗꯨꯒ ꯍꯧꯖꯤꯛꯁꯤ ꯚꯣꯠꯀꯤ ꯏꯂꯦꯛꯁꯟꯁꯦ ꯍꯧꯖꯤꯛꯁꯤ ꯃꯃꯥꯡꯗ ꯑꯩꯈꯣꯏꯒꯤ ꯍꯥꯏꯄꯔ ꯁꯦꯟꯁꯤꯇꯤꯞ ꯀꯥꯏꯅ, ꯑꯗꯒꯤ ꯁꯦꯟꯁꯤꯇꯤꯞ ꯖꯣꯟ, ꯁꯦꯟꯁꯤꯇꯤꯞ ꯄꯣꯂꯤꯡ ꯁ꯭ꯇꯦꯁꯟ ꯀꯥꯏꯅ ꯁꯨꯃꯥꯏꯅ ꯂꯩꯔꯝꯕꯁꯦ, ꯀ꯭ꯔꯤꯇꯤꯀꯦꯜ ꯚꯜꯅꯔꯦꯕꯜ ꯀꯥꯏꯅ ꯑꯣꯟꯊꯣꯛꯈꯤꯕꯒꯤ ꯀꯩꯅꯣꯁꯨ ꯑꯩꯈꯣꯏ ꯇꯥꯖꯔꯦ꯫ ꯑꯗꯒꯤ ꯍꯟꯗꯛꯁꯤ ꯏꯅꯧ ꯅꯧꯕ ꯃꯣꯗꯦꯜ ꯑꯃ ꯑꯣꯏꯅ ꯅꯨꯄꯤ ꯑꯣꯐꯤꯁꯤꯌꯦꯜꯁꯤꯡꯅ ꯏꯂꯦꯛꯁꯟ ꯀꯟꯗꯛ ꯇꯧꯕꯒꯤ ꯋꯥꯐꯝ ꯑꯃꯁꯨ ꯄꯥꯅꯔꯤ, ꯃꯐꯝ ꯄꯣꯂꯤꯡ ꯁ꯭ꯇꯦꯁꯟ ꯈꯥꯏꯗꯣꯛꯑꯒ ꯊꯝꯈ꯭ꯔꯦ꯫ ꯃꯇꯥꯡꯁꯤꯗ ꯃꯔꯨꯑꯣꯏꯅ ꯏꯂꯦꯛꯁꯟ ꯀꯃꯤꯁꯟ, CEO ꯃꯅꯤꯄꯨꯔꯒꯤ ꯑꯣꯐꯤꯁꯇꯒꯤ ꯄꯥꯟꯗꯝꯁꯤ ꯇꯁꯦꯡꯅ ꯉꯁꯥꯏꯒꯤ ꯈꯜꯂꯤꯕ ꯄꯥꯟꯗꯝꯁꯤ ꯁꯨꯡꯁꯣꯏ ꯁꯣꯏꯗꯅꯃꯛ 100%ꯃꯛꯇꯁꯨ ꯑꯦꯆꯤꯞꯃꯦꯟꯁꯤ ꯌꯧꯒꯅꯦꯅ ꯑꯁꯥ ꯇꯧꯕꯤꯕ꯭ꯔꯥ? ꯑꯗꯨꯒ ꯀꯔꯝ ꯀꯔꯝꯕ ꯁꯤꯒꯨꯝꯕ ꯃꯦꯀꯦꯅꯤꯖꯝꯁꯤꯡꯁꯤꯅ ꯍꯦꯟꯅ ꯃꯌꯥꯝꯗ ꯑꯗꯨꯒꯤ ꯊꯥꯖꯕ, ꯇ꯭ꯔꯁꯇꯨ ꯃꯥꯡꯍꯜꯂꯣꯏ ꯍꯥꯏꯕꯒꯤ ꯑꯗꯨꯒꯨꯝꯕꯒꯤ ꯀꯩꯅꯣꯗꯨ ꯀꯗꯥꯏꯐꯥꯎꯗ ꯂꯩ ꯍꯥꯏꯕꯗꯨꯅꯤ, ꯊꯝꯕꯤꯌꯨ꯫ ꯑꯍꯥꯟꯕꯗ ꯑꯩꯈꯣꯏꯒꯤ EVM ꯂꯥꯛꯈꯤꯕꯒꯤ ꯋꯥꯔꯤꯁꯤꯃꯗꯤ ꯂꯤꯖꯔꯔꯣꯏꯒꯦ, ꯃꯔꯝꯗꯤ ꯃꯁꯤ ꯃꯃꯥꯡꯗꯒꯤ ꯍꯧꯅ ꯑꯗꯨꯝ ꯆꯍꯤꯁꯤ ꯑꯩꯈꯣꯏꯒꯤ ꯆꯍꯤ 20ꯃꯨꯛ ꯀꯩꯃꯨꯛꯁꯤ ꯑꯗꯨꯝ ꯇꯧꯔ ꯂꯥꯛꯑꯕꯅꯤ꯫ ꯍꯧꯖꯤꯛꯁꯤ ꯑꯩꯈꯣꯏꯒꯤ VVPAT ꯍꯥꯏꯗꯅ ꯑꯩꯈꯣꯏꯒꯤ Voter Verifiable Paper Audit Trail ꯍꯥꯏꯗꯅ ꯃꯦꯁꯤꯟ ꯑꯃꯈꯛ ꯊꯣꯛꯂꯛꯑꯦꯕ꯫ ꯍꯥꯏꯔꯤꯕ ꯃꯦꯁꯤꯟꯁꯤ ꯑꯩꯈꯣꯏꯒꯤ ꯃꯃꯥꯡꯒꯤ ꯑꯦꯁꯦꯝꯕ꯭ꯂꯤ ꯏꯂꯦꯛꯁꯟꯗ ꯑꯩꯈꯣꯏ ꯀꯦꯟꯗ꯭ꯔ ꯇꯔꯨꯛꯇ ꯁꯤꯖꯤꯟꯅꯈꯤ꯫ ꯈꯨꯔꯥꯏꯅꯦ, ꯌꯥꯏꯁ꯭ꯀꯨꯜꯅꯦ, ꯎꯔꯤꯄꯣꯛꯅꯦ, ꯁꯤꯡꯖꯃꯩꯅꯦ, ꯅꯝꯕꯣꯜꯅꯦ, ꯊꯧꯕꯥꯜꯅꯦ꯫ ꯍꯥꯏꯔꯤꯕ ꯀꯦꯟꯗ꯭ꯔ ꯇꯔꯨꯛꯁꯤꯗ ꯑꯩꯈꯣꯏ ꯁꯤꯖꯤꯟꯅꯕ ꯍꯧꯈꯤ꯫ ꯑꯗꯨꯒ ꯍꯟꯗꯛꯇꯤ ꯑꯩꯈꯣꯏꯒꯤ ꯏꯂꯦꯛꯁꯟ ꯀꯃꯤꯁꯟꯅ ꯑꯩꯈꯣꯏꯒꯤ ꯏꯟꯗꯤꯌꯥꯗ ꯂꯩꯔꯤꯕ ꯑꯩꯈꯣꯏꯒꯤ ꯄꯣꯂꯤꯡ ꯁ꯭ꯇꯦꯁꯟ ꯈꯨꯗꯤꯡꯃꯛꯇ, ꯀꯦꯟꯗ꯭ꯔ ꯈꯨꯗꯤꯡꯃꯛꯇ ꯂꯣꯏꯅꯃꯛ ꯁꯤꯖꯤꯟꯅꯕꯁꯦ ꯍꯟꯗꯛ ꯏꯍꯥꯟ ꯍꯥꯟꯕꯅꯦꯕ꯫ ꯑꯗꯣ ꯃꯅꯤꯄꯨꯔꯗꯁꯨ ꯉꯥꯏꯔꯦ, ꯍꯟꯗꯛ ꯃꯃꯥꯡꯗ ꯀꯦꯟꯗ꯭ꯔ ꯇꯔꯨꯛꯇꯅꯤ ꯇꯧꯔꯤꯁꯦ, ꯍꯟꯗꯛꯇꯤ ꯀꯦꯟꯗ꯭ꯔ 60ꯗꯅꯦꯕ ꯇꯧꯔꯛꯀꯗꯣꯏꯁꯦ꯫ ꯑꯗꯨꯅ ꯁꯤꯒꯤ ꯃꯇꯥꯡꯁꯤꯗ ꯑꯩꯈꯣꯏꯅ ꯀꯦꯝꯄꯦꯟꯁꯤ ꯑꯩꯈꯣꯏꯒꯤ ꯏꯟꯇꯦꯟꯁꯤꯐꯥꯏꯠ ꯀꯦꯝꯄꯦꯟ ꯑꯩꯈꯣꯏꯒꯤ ꯄꯣꯂꯤꯡ ꯁ꯭ꯇꯦꯁꯟ ꯈꯨꯗꯤꯡꯃꯛꯇ ꯑꯩꯈꯣꯏ ꯄꯤꯕ ꯂꯣꯏꯈ꯭ꯔꯦꯕ꯫ ꯄꯣꯂꯤꯡ ꯁ꯭ꯇꯦꯁꯟ ꯈꯨꯗꯤꯡꯃꯛꯇ ꯑꯩꯈꯣꯏꯅ ꯍꯥꯏꯔꯤꯕ ꯀꯦꯝꯄꯦꯟꯁꯤ ꯇꯧꯕ ꯀꯥꯟꯗ ꯑꯩꯈꯣꯏꯅ ꯚꯣꯇꯔꯁꯤꯡꯁꯤ ꯊꯣꯛꯂꯛꯅꯕ ꯍꯥꯏꯇꯥꯔꯦ, ꯑꯩꯈꯣꯏꯁꯨ ꯇꯣꯉꯥꯟꯕ ꯑꯩꯈꯣꯏꯒꯤ ꯑꯥꯏꯗꯤꯌꯥ ꯁꯤꯖꯤꯟꯅꯩꯌꯦꯕ꯫ ꯑꯩꯈꯣꯏ ꯂꯣꯇ꯭ꯔꯤ ꯇꯧꯋꯦꯕ꯫ ꯍꯥꯏꯔꯤꯕ ꯀꯩꯅꯣꯁꯤꯡꯁꯤ ꯃꯃꯤꯡꯁꯦ ꯂꯣꯏ ꯂꯧꯈꯠꯂꯦ꯫ ꯂꯧꯈꯠꯂꯀꯥꯟꯗ ꯑꯩꯈꯣꯏꯅ ꯂꯣꯇ꯭ꯔꯤ ꯇꯧꯔꯀꯥꯟꯗ ꯑꯩꯈꯣꯏꯒꯤ ꯅꯦꯁꯅꯦꯜ ꯚꯣꯇꯔꯁ ꯗꯦ ꯍꯟꯗꯛ ꯖꯅꯋꯥꯔꯤꯒꯤ 25ꯇ ꯇꯧꯕꯁꯤ ꯑꯩꯈꯣꯏꯅ ꯃꯣꯕꯥꯏꯜ ꯑꯃꯃꯝ ꯂꯣꯏ ꯄꯤꯌꯦꯕ꯫ ꯂꯣꯇ꯭ꯔꯤ ꯇꯧꯔꯀꯥꯟꯗ ꯃꯤꯁꯦ ꯑꯃꯃꯝ ꯂꯣꯏ ꯈꯟꯒꯠꯂꯀꯥꯟꯗ꯫ ꯑꯗꯨꯒ ꯃꯣꯕꯥꯏꯜ ꯈꯛꯇ ꯅꯠꯇꯅ ꯑꯩꯈꯣꯏ ꯕꯝꯄꯔ ꯍꯥꯏꯇꯥꯔꯦ, ꯍꯧꯁꯤꯔꯣꯝꯗ ꯍꯥꯏꯔꯒꯅ ꯐꯥꯔꯁꯇ ꯑꯩꯈꯣꯏ ꯑꯦꯛꯇꯤꯚꯥ ꯑꯃ ꯄꯤ, ꯑꯗꯒꯤ ꯁꯦꯀꯦꯟꯗ ꯑꯩꯈꯣꯏꯒꯤ ꯇꯦꯂꯤꯚꯤꯖꯟ ꯑꯃ ꯑꯄꯥꯛꯄ ꯑꯃ ꯄꯤ, 42, 40 ꯁꯦꯟꯇꯤꯃꯤꯇꯔ ꯑꯃ ꯄꯤ, ꯑꯗꯨꯒ ꯊꯔꯠ ꯄ꯭ꯔꯥꯏꯖꯇ ꯑꯩꯈꯣꯏꯒꯤ ꯔꯦꯐ꯭ꯔꯤꯖꯔꯦꯇꯔ ꯑꯃꯒꯁꯨ ꯄꯤꯌꯦꯕ꯫ ꯑꯗꯨꯃꯥꯏꯅ ꯁꯤ ꯃꯌꯥꯝꯁꯦ ꯑꯩꯈꯣꯏ ꯄꯤꯒꯅꯤ ꯀꯥꯏꯅ ꯂꯥꯎꯊꯣꯛꯑꯒ ꯑꯩꯈꯣꯏꯁꯤ ꯑꯩꯈꯣꯏꯒꯤ ꯂꯥꯎꯠ ꯁ꯭ꯄꯤꯀꯔ ꯁꯤꯖꯤꯟꯅꯗꯨꯅ ꯀꯩꯅ ꯑꯩꯈꯣꯏꯒꯤ ꯀ꯭ꯂꯕ ꯑꯗꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯁꯤꯖꯤꯟꯅꯔꯒ ꯑꯩꯈꯣꯏꯅ ꯀꯦꯝꯄꯦꯟꯗ ꯑꯗꯨꯃꯥꯏꯅ ꯆꯪꯁꯤꯜꯂꯛꯏꯅꯦꯕ꯫ ꯆꯪꯁꯤꯟꯈꯤꯕ꯫ ꯑꯗꯨꯅ ꯑꯩꯈꯣꯏꯒꯤ ꯄꯕ꯭ꯂꯤꯛꯀꯤ ꯄꯥꯔꯇꯤꯁꯤꯄꯦꯁꯟꯁꯦ ꯑꯁꯨꯛꯀꯤ ꯃꯇꯤꯛ ꯂꯩꯈꯤꯕ꯫ ꯑꯩꯈꯣꯏꯒꯤ ꯚꯣꯇꯔꯁꯦ ꯑꯦꯔꯥꯎꯟ ꯂꯥꯈ 2 ꯍꯦꯟꯕꯅ ꯍꯥꯏꯔꯤꯕ ꯑꯩꯈꯣꯏꯒꯤ ꯚꯣꯠꯁꯦ ꯊꯥꯗꯈ꯭ꯔꯦꯕ꯫ ꯂꯥꯈ 2 ꯍꯦꯟꯕꯅ ꯊꯥꯗꯈ꯭ꯔꯦ, ꯑꯗꯨꯕꯨ ꯑꯗꯨꯗ ꯊꯣꯛꯂꯛꯑꯒ ꯌꯦꯡꯕ ꯂꯥꯛꯈꯤꯕꯗꯤ ꯚꯣꯇꯔ ꯂꯥꯈ 8ꯃꯨꯛ ꯑꯣꯏꯈꯤꯕ꯫ ꯑꯗꯨꯅ ꯀꯦꯝꯄꯦꯟꯒꯤ ꯃꯇꯥꯡꯗꯗꯤ ꯑꯩꯈꯣꯏ ꯀꯩꯁꯨ ꯁꯣꯠꯊꯕ ꯍꯥꯏꯁꯦ ꯁꯨꯡꯂꯩ ꯂꯩꯇ꯭ꯔꯦ꯫ In fact, one of the front runners in the country, ꯁꯤꯃ ꯑꯩ ꯍꯥꯏꯖꯅꯤꯡꯉꯤ꯫ ꯑꯗꯨꯒ ꯃꯈꯥ ꯇꯥꯔꯛꯄꯗ ꯑꯩꯈꯣꯏꯒꯤ VVPATꯀꯤ ꯃꯇꯥꯡꯗ ꯑꯩꯅ ꯍꯥꯏꯖꯅꯤꯡꯉꯤꯁꯤ, ꯁꯤꯒꯤ ꯉꯁꯤꯒꯤ ꯗꯤꯁꯀꯁꯟꯁꯤꯒꯤ ꯈꯨꯗꯣꯡꯆꯥꯕꯁꯦ ꯂꯧꯖꯔꯒ, ꯍꯥꯟꯅ EVM ꯍꯥꯏꯗꯅ ꯑꯩꯈꯣꯏꯅ ꯂꯩꯔꯤꯁꯤ, EVM control ꯌꯨꯅꯤꯠꯁꯦ, ꯃꯁꯤ ꯑꯩꯈꯣꯏꯒꯤ ꯄ꯭ꯔꯤꯁꯥꯏꯗꯤꯡ ꯑꯣꯐꯤꯁꯥꯔꯒꯤ ꯃꯅꯥꯛꯇ ꯊꯝꯃꯤ, ꯑꯗꯨꯒ ꯕꯦꯂꯣꯠ ꯌꯨꯅꯤꯠ ꯍꯥꯏꯗꯅ ꯀꯦꯟꯗꯤꯗꯦꯠꯀꯤ ꯃꯃꯤꯡ ꯃꯊꯥ ꯁꯤꯝꯕꯣꯜ ꯌꯥꯎꯔꯤꯕ ꯕꯦꯂꯣꯠ ꯌꯨꯅꯤꯠꯁꯤ ꯚꯣꯇꯤꯡ ꯀꯝꯄꯥꯔꯠꯃꯦꯟꯒꯤ ꯃꯅꯨꯡꯗ ꯀꯅꯥꯒꯨꯝꯕ ꯑꯃꯅ ꯚꯣꯠ ꯊꯥꯗꯕ ꯆꯪꯕ ꯀꯥꯟꯗ ꯅꯝꯃꯝꯕꯅꯤ꯫ ꯑꯗꯣ ꯚꯣꯠꯁꯦ ꯀꯅꯥꯗ ꯆꯪꯈ꯭ꯔꯒꯦ ꯍꯥꯏꯕꯁꯦ, ꯃꯁꯤꯅꯦꯕ ꯑꯩꯈꯣꯏꯒꯤ ꯄꯕ꯭ꯂꯤꯛꯇ ꯋꯥꯍꯪ ꯑꯃ ꯑꯣꯏꯔꯤꯁꯦ꯫ ꯑꯩꯅ ꯊꯥꯗꯈ꯭ꯔꯤꯕ ꯚꯣꯠ ꯑꯁꯦ ꯀꯅꯥꯗ ꯆꯪꯈ꯭ꯔꯒꯦ ꯍꯥꯏꯕꯁꯦ ꯑꯩꯈꯣꯏ ꯃꯦꯁꯤꯟꯅꯤꯅ ꯈꯪꯗꯦ, ꯃꯦꯁꯤꯟꯁꯦ ꯈꯪꯗꯦꯕ꯫ ꯑꯗꯨꯒ ꯍꯥꯟꯅꯒꯤ ꯃꯃꯥꯡꯗ ꯁꯤꯖꯤꯟꯅꯔꯝꯕ ꯕꯦꯂꯣꯠ ꯄꯦꯄꯔ ꯆꯦꯗꯨꯗꯗꯤ ꯑꯩ ꯏꯁꯥꯃꯛꯅ ꯅꯝꯈꯤꯕꯅꯤꯅ ꯑꯩꯅ ꯊꯥꯗꯈ꯭ꯔꯤꯕ ꯃꯤꯁꯦ ꯈꯪꯉꯦꯕ꯫ ꯑꯗꯨꯅ ꯑꯗꯨꯒꯤ ꯀꯩꯅꯣꯁꯤ, ꯃꯌꯥꯝꯒꯤ ꯆꯤꯡꯅꯕꯁꯦ ꯀꯣꯛꯅꯅꯕꯒꯤꯗꯃꯛꯇꯅꯦꯕ ꯍꯟꯗꯛ ꯑꯩꯈꯣꯏꯅ VVPAT ꯍꯥꯏꯁꯦ꯫ VVPATꯁꯤꯅ ꯇꯧꯔꯤꯁꯦ ꯑꯇꯩ ꯀꯩꯁꯨ ꯅꯠꯇꯦ, ꯉꯁꯥꯏꯒꯤ ꯕꯦꯂꯣꯠ ꯌꯨꯅꯤꯠꯇꯨꯒꯤ ꯅꯥꯀꯟꯗ ꯄ꯭ꯔꯤꯟꯇꯔꯒꯨꯝꯕ ꯑꯃ, ꯃꯦꯁꯤꯟ ꯑꯃ ꯊꯅꯝꯒꯅꯦꯕ꯫ ꯄ꯭ꯔꯤꯟꯇꯔꯗꯨꯕꯨꯅꯦ ꯑꯩꯈꯣꯏꯅ VVPAT ꯍꯥꯏꯔꯤꯁꯦ꯫ ꯄ꯭ꯔꯤꯟꯇꯔ ꯃꯈꯜ ꯑꯃꯅꯤ, ꯏꯁꯝ ꯁꯝꯅ ꯃꯦꯁꯤꯟꯁꯦ꯫ ꯚꯣꯠꯁꯦ ꯍꯦꯛ ꯊꯥꯗꯕ ꯀꯥꯟꯗ, ꯁꯦ ꯑꯩꯅ ꯀꯦꯟꯗꯤꯗꯦꯠꯁꯤ 10 ꯂꯩ ꯈꯜꯂꯁꯤ, ꯁꯦꯔꯤꯌꯦꯜ ꯅꯝꯕꯔ 2ꯗ ꯊꯥꯗꯔꯦ꯫ ꯑꯗꯨ ꯑꯣꯏꯇꯥꯔꯗꯤ ꯁꯣꯝ ꯅꯥꯀꯟꯗ ꯑꯩꯈꯣꯏꯒꯤ ꯍꯥꯏꯔꯤꯕ VVPAT ꯃꯦꯁꯤꯟꯁꯤꯗ ꯍꯥꯏꯔꯤꯕ ꯁꯦꯔꯤꯌꯦꯜ ꯅꯝꯕꯔ 2 ꯀꯦꯟꯗꯤꯗꯦꯠꯇꯨꯒꯤ ꯃꯃꯤꯡ, ꯃꯥꯒꯤ ꯁꯤꯝꯕꯣꯜꯁꯦ ꯁꯦꯀꯦꯟ 7 ꯊꯣꯛꯂꯛꯀꯅꯦꯕ, ꯑꯩꯅ ꯎꯕ ꯐꯪꯅꯦꯕ꯫ ꯑꯩꯅ ꯚꯣꯠ ꯊꯥꯗꯈ꯭ꯔꯤꯁꯦ ꯀꯅꯥꯗ ꯊꯥꯗꯈꯤ ꯍꯥꯏꯕꯁꯦ ꯈꯨꯗꯛꯇ ꯑꯩ ꯈꯪꯕ ꯉꯝꯒꯅꯦꯕ꯫ ꯁꯦꯀꯦꯟ 7 ꯌꯦꯡꯕ ꯌꯥꯅꯤ꯫ ꯀꯩꯒꯨꯝꯕ ꯁꯦꯀꯦꯟ 7 ꯍꯦꯟꯈ꯭ꯔꯒꯗꯤ ꯃꯊꯟꯇ ꯃꯥꯡꯈꯤꯗꯣꯏꯅꯦꯕ꯫ ꯃꯥꯡꯈ꯭ꯔꯅꯤ, ꯇꯥꯈ꯭ꯔꯅꯤ, ꯆꯦꯅꯤ꯫ ꯅꯝꯃꯛꯀꯗꯣꯏꯁꯦ ꯆꯦꯅꯤ, ꯄ꯭ꯔꯤꯟꯇꯔꯅꯦꯕ꯫ ꯆꯦ ꯃꯆꯦꯠ ꯑꯃꯈꯛ ꯅꯝꯃꯛꯀꯅꯦꯕ꯫ ꯑꯗꯨꯒ ꯍꯥꯏꯔꯤꯕ ꯆꯦꯁꯤ ꯑꯗꯨꯝ ꯇꯥꯈ꯭ꯔꯅꯦꯕ꯫ ꯃꯁꯤ ꯑꯩꯈꯣꯏ ꯂꯧꯊꯣꯛꯄꯁꯨ ꯌꯥꯗꯦ, ꯃꯔꯝꯗꯤ ꯑꯩꯈꯣꯏꯒꯤ ꯀꯩꯅꯣꯅꯤ, ꯋꯤꯟꯗꯣ ꯑꯃꯈꯛꯅꯤ, ꯃꯃꯥꯡꯗ ꯑꯩꯈꯣꯏ ꯃꯊꯛꯇ ꯁꯤꯜ ꯇꯧꯔꯒ ꯂꯩꯕ ꯄꯣꯠꯅꯤ, ꯇ꯭ꯔꯥꯟꯁꯄꯦꯔꯦꯟ ꯋꯤꯟꯗꯣ ꯍꯥꯏꯇꯥꯔꯦ꯫ ꯁꯤꯗꯩꯗ ꯁꯤꯜ ꯇꯧꯕ ꯄꯣꯠꯅꯤ, ꯑꯗꯨꯒ ꯑꯗꯨꯝ ꯇꯥꯊꯈ꯭ꯔꯅꯤ꯫ ꯑꯗꯨꯅ ꯑꯩꯅ ꯀꯅꯥꯗ ꯚꯣꯠ ꯊꯥꯗꯈꯤ ꯍꯥꯏꯕꯁꯦ ꯑꯩ ꯏꯁꯥꯃꯛꯅ ꯎꯖꯔꯦꯕ꯫ ꯃꯤꯅ ꯎꯕꯗꯤ ꯌꯥꯗꯦ, ꯂꯧꯊꯣꯛꯄ ꯌꯥꯗꯦ, ꯄꯨꯔꯒ ꯆꯠꯄ ꯌꯥꯗꯦ, ꯄꯨꯕꯁꯨ ꯌꯥꯗꯦ, ꯍꯥꯏꯗꯤ ꯃꯦꯁꯤꯟꯗꯨꯅ ꯑꯗꯨꯝ ꯑꯦꯂꯥꯎ ꯇꯧꯗ꯭ꯔꯦꯕ, ꯌꯦꯡꯖꯕ ꯈꯛꯇꯅꯦꯕ꯫ ꯑꯗꯨꯅ ꯃꯌꯥꯝꯒꯤ ꯆꯤꯡꯅꯕꯁꯦ ꯍꯟꯗꯛꯇꯤ ꯂꯣꯏ ꯀꯣꯛꯑꯅꯤ꯫ ꯁꯤꯃ ꯂꯩꯔꯦ꯫ ꯑꯗꯨꯅ ꯁꯤꯒꯤ ꯃꯈꯥ ꯇꯥꯔꯛꯄꯗ ꯑꯩꯈꯣꯏꯒꯤ ꯉꯁꯥꯏꯒꯤ ꯁꯦꯟꯁꯤꯇꯤꯞ, ꯍꯥꯏꯄꯔ ꯁꯦꯟꯁꯤꯇꯤꯞꯀ ꯍꯥꯏꯔꯤꯁꯦ, ꯍꯧꯖꯤꯛꯇꯤ ꯑꯗꯨꯒꯤ ꯀꯟꯁꯦꯞꯁꯦ ꯂꯩꯇ꯭ꯔꯦꯕ꯫ ꯀ꯭ꯔꯤꯇꯤꯀꯦꯜ ꯄꯣꯂꯤꯡ ꯁ꯭ꯇꯦꯁꯟ ꯍꯥꯏꯗꯅ ꯀꯟꯁꯦꯞ ꯑꯃꯈꯛ ꯂꯩ꯫ ꯀ꯭ꯔꯤꯇꯤꯀꯦꯜ ꯄꯣꯂꯤꯡ ꯁ꯭ꯇꯦꯁꯟꯁꯤ ꯑꯇꯩ ꯀꯩꯁꯨ ꯅꯠꯇꯦ, ꯃꯃꯥꯡꯒꯤ ꯑꯩꯈꯣꯏꯒꯤ ꯏꯂꯦꯛꯁꯟꯗ ꯀꯔꯤꯒꯨꯝꯕ ꯄꯣꯂꯤꯡ ꯁ꯭ꯇꯦꯁꯟ ꯑꯃꯗ ꯃꯥꯒꯤ ꯚꯣꯇꯤꯡ ꯄꯔꯁꯦꯟꯇꯦꯖꯁꯦ, ꯚꯣꯇꯔ ꯇꯔꯟꯑꯥꯎꯠꯁꯦ ꯀꯩꯒꯨꯝꯕ 90% ꯍꯦꯜꯂꯕ, ꯑꯗꯨꯒ ꯍꯌꯦꯡ ꯍꯥꯏꯗꯣꯔꯛꯄ ꯀꯥꯟꯗ 75% ꯑꯣꯐ the ꯚꯣꯠꯁꯦ in favour of single candidate ꯆꯠꯂꯕ, ꯑꯗꯨ ꯑꯣꯏꯔꯒꯗꯤ ꯑꯗꯨꯒꯨꯝꯕ ꯄꯣꯂꯤꯡ ꯁ꯭ꯇꯦꯁꯟꯁꯦ ꯑꯩꯈꯣꯏꯅ ꯀ꯭ꯔꯤꯇꯤꯀꯦꯜ ꯄꯣꯂꯤꯡ ꯁ꯭ꯇꯦꯁꯟ ꯀꯧꯋꯦꯕ꯫ ꯀ꯭ꯔꯤꯇꯤꯀꯦꯜ ꯑꯣꯏꯔꯒꯗꯤ ꯑꯩꯈꯣꯏꯅ ꯁ꯭ꯄꯦꯁꯦꯜ, ꯑꯥꯏ ꯃꯤꯟ, ꯑꯦꯗꯤꯁꯅꯦꯜ ꯐꯣꯔꯁ ꯊꯥꯖꯤꯜꯂꯛꯑꯅꯤ, ꯑꯗꯒꯤ CCTV camera ꯀꯥꯞꯁꯤꯜꯂꯅꯤ, ꯑꯗꯨꯒ ꯅꯠꯇ꯭ꯔꯒ ꯚꯤꯗꯤꯑꯣꯒ꯭ꯔꯥꯐꯤ ꯇꯧꯔꯅꯤ, ꯑꯣꯔ ꯏꯐ ꯄꯣꯁꯤꯕꯜ ꯋꯦꯕ ꯀꯥꯁꯇꯤꯡ ꯇꯧꯔꯅꯤꯕ꯫ ꯍꯥꯏꯗꯤ ꯑꯩꯈꯣꯏꯒꯤ ꯑꯊꯥꯞꯄ ꯃꯐꯝ ꯑꯃꯗ ꯚꯣꯠ ꯊꯥꯗꯅꯕꯗꯣ ꯑꯩꯈꯣꯏꯅ CEOꯒꯤ ꯑꯣꯐꯤꯁꯇ ꯅꯠꯇ꯭ꯔꯒ ROꯒꯤ ꯑꯣꯐꯤꯁꯇ ꯌꯦꯡꯕ ꯐꯪꯒꯅꯦꯕ꯫ ꯁꯣ ꯗꯦꯠ ꯃꯃꯥꯡꯗ ꯀ꯭ꯔꯤꯇꯤꯀꯦꯜ ꯑꯣꯏꯈ꯭ꯔꯕꯅꯤꯅ ꯍꯟꯗꯛꯁꯨ ꯑꯣꯏꯔꯣꯏ ꯍꯥꯏꯅꯤꯡꯉꯥꯏ ꯂꯩꯇꯦꯕ꯫ ꯑꯗꯨꯅ ꯃꯐꯝꯗꯨꯗ ꯑꯩꯈꯣꯏꯅ ꯑꯦꯄ꯭ꯔꯤꯍꯦꯟꯁꯟ ꯂꯩꯌꯦꯕ꯫ ꯑꯗꯨꯒꯤ ꯑꯦꯄ꯭ꯔꯤꯍꯦꯟꯁꯟꯗꯨ ꯑꯩꯈꯣꯏꯅ ꯀꯩꯒꯨꯝꯕ ꯑꯦꯅꯤ ꯏꯂꯤꯒꯦꯜ ꯑꯣꯏꯕ, ꯑꯟꯑꯣꯊꯣꯔꯥꯏꯖ ꯑꯣꯏꯕ ꯑꯦꯛꯇꯤꯚꯤꯇꯤ ꯇꯧꯔꯒꯗꯤ ꯈꯨꯗꯛꯇ ꯏꯟꯇꯔꯚꯦꯟ ꯇꯧꯕ ꯌꯥꯅꯅꯕꯒꯤ ꯃꯦꯀꯥꯅꯤꯖꯝꯁꯦ ꯔꯦꯗꯤꯗ ꯂꯩꯔꯦꯕ꯫ ꯑꯗꯨꯒ ꯑꯃꯨꯛꯁꯨ ꯉꯁꯥꯏꯒꯤ ꯋꯤꯃꯦꯟ ꯄꯣꯂꯤꯡ ꯁ꯭ꯇꯦꯁꯟ ꯍꯥꯏꯁꯦ, women polling, sorry, all women polling stationꯁꯦ ꯑꯩꯈꯣꯏꯅ ꯍꯟꯗꯛꯁꯤ, ꯃꯃꯥꯡꯗꯁꯨ ꯑꯩꯈꯣꯏ ꯇꯧꯕ, ꯑꯩꯈꯣꯏ ꯇꯧꯈ꯭ꯔꯦ꯫ ꯑꯦꯁꯦꯝꯕ꯭ꯂꯤ ꯏꯂꯦꯛꯁꯟꯁꯨ ꯑꯩꯈꯣꯏ ꯅꯨꯄꯤ ꯉꯥꯛꯇꯅ ꯁꯥꯕ ꯄꯣꯂꯤꯡ ꯄꯥꯔꯇꯤ ꯍꯥꯏꯇꯥꯔꯦ, ꯅꯨꯄꯤ ꯃꯉꯥ ꯃꯉꯥꯅ ꯁꯥꯕ ꯄꯣꯂꯤꯡ ꯄꯥꯔꯇꯤ ꯑꯩꯈꯣꯏ ꯊꯥꯈ꯭ꯔꯦ꯫ ꯃꯃꯥꯡꯗ ꯑꯩꯈꯣꯏ ꯏꯝꯐꯥꯜ ꯑꯦꯔꯤꯌꯥꯗ ꯈꯛꯇ ꯅꯠꯇꯦ, ꯎꯈ꯭ꯔꯨꯜꯗꯐꯥꯎ ꯊꯥꯏ꯫ ꯎꯈ꯭ꯔꯨꯜꯗꯒꯤ ꯗꯤꯁꯇ꯭ꯔꯤꯛ ꯍꯦꯗꯀ꯭ꯋꯥꯔꯇꯔꯗꯁꯨ ꯊꯥꯏ, ꯕꯤꯁꯅꯨꯄꯨꯔꯗ ꯊꯥꯏ, ꯑꯗꯒꯤ ꯏꯝꯐꯥꯜ ꯋꯦꯁꯇꯁꯨ ꯑꯗꯨꯝ ꯊꯥꯏ꯫ ꯑꯗꯣ ꯍꯟꯗꯛꯁꯨ ꯑꯩꯈꯣꯏꯒꯤ ꯄꯣꯂꯤꯡ, ꯑꯩꯈꯣꯏꯒꯤ ꯑꯦꯁꯦꯝꯕ꯭ꯂꯤ ꯀꯟꯁꯇꯤꯇ꯭ꯌꯨꯟꯁꯤ ꯈꯨꯗꯤꯡꯃꯛꯇ ꯑꯩꯈꯣꯏꯒꯤ ꯄꯣꯂꯤꯡ ꯁ꯭ꯇꯦꯁꯟ ꯑꯅꯤꯃꯛꯇ, ꯄꯣꯂꯤꯡ ꯁ꯭ꯇꯦꯁꯟ ꯑꯅꯤ ꯑꯅꯤ ꯍꯥꯏꯇꯥꯔꯦ, ꯃꯤꯅꯤꯃꯝꯗ꯫ ꯁꯤꯗ ꯑꯩꯈꯣꯏꯅ ꯑꯣꯜ ꯋꯤꯃꯦꯟ ꯍꯥꯏꯇꯥꯔꯦ, ꯅꯨꯄꯤ ꯈꯛꯇꯅ ꯁꯥꯕ ꯇꯤꯝ ꯑꯩꯈꯣꯏ ꯑꯅꯤ ꯑꯅꯤ ꯑꯩꯈꯣꯏ ꯊꯥꯅꯅꯕꯒꯤ ꯑꯩꯈꯣꯏꯁꯨ ꯃꯗꯨꯁꯨ ꯁꯦꯝ ꯁꯥꯕ ꯂꯣꯏꯖꯔꯦ꯫ ꯑꯗꯨꯒ ꯑꯩꯈꯣꯏꯒꯤ ꯑꯣꯅꯔꯦꯕꯜ ꯒꯕꯔꯅꯔ ꯃꯁꯥꯃꯛꯁꯨ ꯁꯤꯗ ꯑꯩꯈꯣꯏ ꯚꯣꯇꯔ ꯆꯜꯂꯤ꯫ ꯃꯥ ꯃꯁꯥꯃꯛ ꯑꯩꯈꯣꯏ ꯁꯒꯣꯜꯕꯟ ꯀꯦꯟꯗ꯭ꯔꯗ ꯚꯣꯇꯔ ꯆꯜꯂꯤ, ꯃꯥ ꯃꯁꯥꯃꯛ ꯚꯣꯠ ꯊꯥꯗꯒꯅꯤ꯫ ꯑꯗꯨꯒ ꯍꯥꯏꯔꯤꯕ ꯋꯤꯃꯦꯟ ꯄꯣꯂꯤꯡ ꯁ꯭ꯇꯦꯁꯟ ꯈꯛꯀꯤ ꯅꯠꯇꯕꯤꯗ ꯑꯩꯈꯣꯏꯅ ꯃꯣꯗꯦꯜ ꯄꯣꯂꯤꯡ ꯁ꯭ꯇꯦꯁꯟ ꯍꯥꯏꯕ ꯑꯃꯁꯨ ꯑꯩꯈꯣꯏꯅ ꯁꯦꯝꯖꯔꯤꯕ꯫ ꯍꯥꯏꯔꯤꯕ ꯃꯣꯗꯦꯜ ꯄꯣꯂꯤꯡ ꯁ꯭ꯇꯦꯁꯟꯁꯦ ꯋꯦꯜ ꯗꯦꯀꯣꯔꯦꯇꯦꯠ ꯑꯩꯈꯣꯏꯅ ꯇꯧꯔꯅꯤ꯫ ꯑꯗꯨꯒ ꯁꯤꯗꯩꯁꯤꯗ ꯐꯦꯁꯤꯂꯤꯇꯤꯁ ꯈꯨꯗꯤꯡꯃꯛꯁꯦ ꯂꯣꯏꯅꯃꯛ ꯑꯩꯈꯣꯏ ꯄꯤꯔꯅꯦꯕ꯫ ꯍꯥꯏꯗꯤ ꯑꯦꯁꯣꯔꯠ ꯃꯤꯅꯤꯃꯝ ꯐꯦꯁꯤꯂꯤꯇꯤꯁꯁꯦ, ꯗ꯭ꯔꯤꯡꯀꯤꯡ ꯋꯥꯇꯔꯅꯤ ꯈꯪꯗꯦ, ꯑꯗꯨꯒ ꯑꯩꯈꯣꯏ ꯏꯂꯦꯛꯇ꯭ꯔꯤꯁꯤꯇꯤꯅꯤ ꯈꯪꯗꯦ, ꯅꯠꯇ꯭ꯔꯒ ꯔꯦꯝꯅꯤ ꯈꯪꯗꯦ, ꯂꯣꯏꯅꯃꯛꯁꯦ ꯑꯩꯈꯣꯏ ꯄꯤꯔꯒ ꯈꯤꯇꯪ ꯌꯥꯝꯅ ꯐꯖꯅ ꯑꯩꯈꯣꯏꯒꯤ ꯃꯣꯗꯦꯜ ꯄꯣꯂꯤꯡ ꯁ꯭ꯇꯦꯁꯟ ꯁꯦꯝꯃꯒ ꯇꯧꯅꯅꯕꯒꯤ ꯁꯦꯝ ꯁꯥꯕꯁꯤ ꯑꯦꯕ꯭ꯔꯤ ꯀꯦꯟꯗ꯭ꯔ ꯈꯨꯗꯤꯡꯒꯤ ꯑꯃꯃꯝꯁꯦ ꯑꯩꯈꯣꯏꯅ ꯁꯦꯝ ꯁꯥꯕ ꯂꯣꯏꯖꯔꯦ꯫ ꯁꯤꯐꯥꯎꯗ ꯂꯩꯔꯦ꯫ ꯑꯗꯒꯤ ꯉꯁꯥꯏꯒꯤ ꯀꯩꯅꯣ, PWD ꯍꯥꯏꯇꯥꯔꯦ, ꯃꯣꯏꯒꯤ ꯄꯔꯁꯟ ꯋꯤꯠ ꯗꯤꯁꯑꯦꯕꯤꯂꯤꯇꯤꯁꯀꯤ ꯐꯦꯁꯤꯂꯤꯇꯤꯁ ꯐꯥꯎꯗꯤ ꯀꯗꯥꯏꯐꯥꯎꯗ ꯂꯩꯔꯦ? ꯑꯗꯨꯒ ꯃꯁꯤ ꯃꯅꯤꯄꯨꯔꯗ ꯍꯧꯖꯤꯛꯐꯥꯎꯗ ꯂꯩꯔꯤꯁꯤ ꯚꯣꯇꯔꯁꯤ 7,686 ꯚꯣꯇꯔ ꯂꯩ ꯍꯥꯏꯅ ꯑꯩꯈꯣꯏ ꯀꯥꯎꯟ ꯇꯧꯖꯩ, PWDꯒꯤ ꯀꯩꯅꯣꯁꯦ꯫ ꯃꯈꯣꯏꯒꯤ ꯇꯣꯉꯥꯟꯕ ꯍꯥꯟꯅ ꯑꯩꯈꯣꯏ ꯁ꯭ꯀꯨꯜꯁꯤꯡꯗ ꯑꯩꯈꯣꯏꯒꯤ ꯃꯣꯏꯒꯤ ꯔꯦꯝꯞ ꯂꯩꯕ ꯈꯣꯠꯄ ꯃꯌꯥꯝ ꯁꯦꯝꯕ ꯃꯌꯥꯝꯁꯤ ꯂꯣꯏꯅꯃꯛ ꯐꯨꯜ ꯁ꯭ꯋꯤꯡꯗ ꯂꯩꯔꯕ꯭ꯔꯥ? ꯑꯗꯨꯒꯤ ꯃꯣꯏꯒꯤ ꯑꯗꯨꯒꯤꯗꯨ ꯄ꯭ꯔꯤꯄꯦꯔꯦꯁꯟ ꯂꯣꯏꯅꯃꯛ ꯂꯣꯏꯔꯕ꯭ꯔꯥ? ꯑꯗꯨꯒꯤ ꯃꯇꯥꯡꯗ ꯈꯤꯇꯪ ꯄꯟꯕꯤꯔꯝꯃꯨ꯫ ꯌꯥꯏ, ꯌꯥꯏ꯫ ꯑꯩꯈꯣꯏꯒꯤ ꯍꯧꯖꯤꯛꯁꯤ ꯀꯃꯤꯁꯟꯒꯤ ꯏꯟꯁꯇ꯭ꯔꯛꯁꯟꯁꯤ ꯍꯟꯗꯛꯀꯤ ꯂꯣꯛ ꯁꯚꯥ ꯏꯂꯦꯛꯁꯟꯒꯤ ꯊꯤꯝꯁꯦ ꯑꯦꯛꯁꯦꯁꯤꯕꯜ ꯏꯂꯦꯛꯁꯟ ꯁꯤꯅꯦꯕ꯫ ꯑꯦꯛꯁꯦꯁꯤꯕꯜ ꯏꯂꯦꯛꯁꯟ ꯍꯥꯏꯁꯤꯅꯗꯤ ꯉꯁꯥꯏꯒꯤ ꯚꯣꯠꯇꯨ ꯊꯥꯗꯕ ꯂꯥꯛꯄꯗ ꯃꯉꯣꯟꯗ ꯌꯩꯈꯥꯏ ꯊꯤꯡꯒꯥꯏꯕ ꯑꯊꯤꯡꯕ ꯑꯃꯠꯇ ꯂꯩꯍꯟꯗꯕ ꯍꯥꯏꯕꯅꯦꯕ꯫ ꯑꯗꯨꯅ ꯃꯁꯤꯗ ꯑꯩꯈꯣꯏꯅ ꯄꯔꯁꯟꯁ ꯋꯤꯠ ꯗꯤꯁꯦꯕꯤꯂꯤꯇꯤꯁꯤ ꯑꯩꯈꯣꯏꯒꯤ ꯏꯂꯦꯛꯇꯔꯁꯤ ꯃꯁꯤꯡ ꯇꯣꯇꯦꯜꯁꯦ ꯑꯦꯔꯥꯎꯟ 7,400 ꯁꯤ ꯈꯔ ꯍꯦꯟꯅ ꯂꯩꯔꯦ꯫ ꯍꯧꯖꯤꯛꯐꯥꯎꯗ ꯑꯩꯈꯣꯏꯅ ꯃꯥꯔꯀꯤꯡ ꯇꯧꯕꯁꯤ ꯍꯦꯜꯂꯝꯕꯁꯨ ꯌꯥꯏ, ꯑꯗꯨꯕꯨ ꯑꯩꯈꯣꯏꯅ ꯃꯁꯤ ꯃꯥꯒꯤ ꯀꯟꯁꯦꯟ ꯂꯧꯋꯤ꯫ ꯃꯁꯥꯅ ꯑꯩ PWDꯅꯤ ꯍꯥꯏꯅ ꯍꯥꯏꯅꯤꯡꯗꯕꯁꯨ ꯑꯗꯨꯝ ꯌꯥꯎꯋꯦꯕ ꯃꯤꯁꯦ꯫ ꯑꯗꯨꯅ ꯑꯩꯈꯣꯏꯒꯤ ꯃꯁꯥꯒꯤ ꯀꯟꯁꯦꯟ ꯂꯧꯋꯤ, ꯑꯗꯨꯒ ꯏꯂꯦꯛꯇꯣꯔꯦꯜꯗ ꯑꯩꯈꯣꯏꯅ ꯃꯥꯔꯛ ꯇꯧꯔꯦ꯫ ꯑꯗꯨꯅ ꯃꯁꯤ ꯑꯩꯈꯣꯏꯅ ꯄꯣꯂꯤꯡ ꯁ꯭ꯇꯦꯁꯟ ꯈꯨꯗꯤꯡꯃꯛꯇ ꯀꯌꯥ ꯀꯌꯥ ꯂꯩ ꯍꯥꯏꯕꯁꯤꯁꯨ ꯑꯩꯈꯣꯏ ꯈꯟꯗꯣꯛꯄ ꯂꯣꯏꯔꯕꯅꯤ꯫ ꯑꯗꯨꯒ BLOꯁꯤꯡꯗ, ꯑꯗꯨꯒ ꯚꯣꯂꯨꯟꯇꯤꯌꯔ ꯑꯃꯃꯝꯁꯦ ꯑꯩꯈꯣꯏꯅ ꯃꯁꯤ ꯑꯥꯏꯗꯦꯟꯇꯤꯐꯥꯏ ꯇꯧꯕ ꯂꯣꯏꯔꯕꯅꯤ꯫ ꯃꯈꯣꯏꯅ ꯚꯣꯠ ꯊꯥꯗꯕꯁꯤ ꯑꯩꯈꯣꯏꯅ ꯁ꯭ꯄꯦꯁꯦꯜ ꯑꯩꯈꯣꯏꯅ ꯃꯥꯒꯤ ꯄ꯭ꯔꯣꯕꯤꯖꯟ ꯑꯃ ꯄꯤꯔꯤ꯫ ꯀꯩꯅꯣꯗꯒꯤ, ꯃꯥꯒꯤ ꯃꯌꯨꯝꯗꯒꯤ ꯑꯩꯈꯣꯏꯒꯤ ꯄꯣꯂꯤꯡ ꯁ꯭ꯇꯦꯁꯟ ꯐꯥꯎꯕ ꯑꯩꯈꯣꯏꯒꯤ ꯃꯥꯒꯤ ꯆꯠꯊꯣꯛ ꯆꯠꯁꯤꯟꯒꯤꯗꯃꯛꯇ ꯒꯥꯔꯤ ꯄꯤꯕꯅꯆꯤꯡꯕꯁꯦ ꯑꯩꯈꯣꯏꯅ ꯇꯧꯒꯗꯣꯏꯅꯤ, ꯑꯩꯈꯣꯏꯒꯤ ꯏꯂꯦꯛꯁꯟꯒꯤ ꯃꯥꯏꯀꯩꯗꯒꯤ꯫ ꯑꯁꯤꯒꯤ ꯑꯦꯔꯦꯟꯖꯃꯦꯟꯁꯤꯃ ꯂꯩ꯫ ꯑꯗꯨꯒ ꯔꯦꯝꯅꯆꯤꯡꯕꯁꯤꯡꯁꯤ ꯑꯩꯈꯣꯏ ꯑꯥꯏꯗꯦꯟꯇꯤꯐꯥꯏ ꯇꯧꯕꯁꯤ ꯂꯣꯏꯔꯦ, ꯀꯔꯝ ꯀꯔꯝꯕ ꯃꯐꯝꯗ ꯂꯩ, ꯀꯔꯝ ꯀꯔꯝꯕ ꯃꯐꯝꯗ ꯂꯩꯇꯦ꯫ ꯁꯤꯒꯤ ꯃꯌꯥꯝ, ꯁꯤꯒꯤꯁꯤ ꯑꯩꯈꯣꯏꯅ ꯆꯤꯐ ꯁꯦꯀ꯭ꯔꯦꯇꯔꯤꯒꯤ ꯊ꯭ꯔꯨꯗ ꯑꯩꯈꯣꯏꯅ ꯗꯤꯄꯥꯔꯠꯃꯦꯟꯁꯤꯡꯒ ꯃꯤꯇꯤꯡ ꯇꯧꯔꯦ, ꯑꯋꯥꯠꯄ ꯃꯌꯥꯝꯁꯤꯡꯁꯤ ꯌꯦꯡꯁꯤꯜꯂꯦ꯫ ꯑꯗꯨꯅ ꯃꯁꯤꯒꯤ ꯃꯔꯤ ꯂꯩꯅꯕ ꯐꯟꯗꯤꯡꯅꯆꯤꯡꯕꯁꯤꯁꯨ ꯑꯩꯈꯣꯏ ꯗꯤꯄꯥꯔꯠꯃꯦꯟꯁꯤꯡꯗ ꯄꯤꯕ ꯂꯣꯏꯈ꯭ꯔꯦ꯫ ꯁ꯭ꯀꯨꯜ ꯑꯦꯖꯨꯀꯦꯁꯟꯒ ꯑꯩꯈꯣꯏ ꯇꯥꯏ ꯑꯞ ꯇꯧꯔꯤ, ꯀꯣꯂꯦꯖꯀꯁꯨ ꯑꯩꯈꯣꯏ, ꯀꯣꯂꯦꯖ ꯃꯤꯟ ꯗꯥꯏꯔꯦꯛꯇꯔ ꯑꯦꯖꯨꯀꯦꯁꯟ ꯌꯨꯒꯁꯨ ꯑꯩꯈꯣꯏ ꯇꯥꯏ ꯑꯞ ꯇꯧꯏ꯫ ꯑꯗꯒꯤ MSPDCL, MSPCL ꯑꯩꯈꯣꯏ ꯂꯣꯏ ꯇꯥꯏ ꯑꯞ ꯇꯧꯏ꯫ ꯑꯗꯒꯤ ꯍꯥꯏꯔꯤꯕ ꯑꯦꯅꯤ ꯃꯔꯤ ꯂꯩꯅꯕ ꯑꯣꯊꯣꯔꯤꯇꯤ ꯈꯨꯗꯤꯡꯃꯛꯁꯦ ꯑꯩꯈꯣꯏ ꯇꯥꯏ ꯑꯞ ꯇꯧꯔꯒ ꯃꯔꯤ ꯂꯩꯅꯕ ꯗꯔꯀꯥꯔ ꯂꯩꯕ ꯐꯟꯗꯤꯡꯅꯆꯤꯡꯕ ꯑꯃ ꯑꯃꯁꯦ ꯑꯩꯈꯣꯏ ꯂꯣꯏꯅꯃꯛ ꯄꯤꯕ ꯂꯣꯏꯔꯦ꯫ ꯑꯗꯨꯅ ꯍꯟꯗꯛꯀꯤ ꯂꯣꯛ ꯁꯚꯥ ꯃꯤꯈꯜꯁꯤꯒꯤ ꯃꯥꯡꯑꯣꯏꯅꯅ ꯍꯥꯏꯔꯤꯕ ꯀꯃꯤꯁꯟꯅ ꯄꯤꯕ ꯑꯩꯈꯣꯏꯒꯤ ꯃꯤꯅꯤꯃꯝ ꯕꯦꯅꯤꯐꯤꯠ, ꯑꯦꯁꯨꯔ ꯃꯤꯅꯤꯃꯝ ꯐꯦꯁꯤꯂꯤꯇꯤꯁꯤꯡꯁꯦ ꯑꯩꯈꯣꯏ ꯂꯣꯏꯅꯃꯛ ꯄꯤꯅꯅꯕꯒꯤ ꯁꯦꯝ ꯁꯥꯕꯗꯨꯁꯨ ꯑꯗꯨꯒ ꯂꯥꯁ ꯑꯗꯥꯏ ꯍꯥꯏꯇꯥꯔꯦ, ꯑꯩꯈꯣꯏꯒꯤ ꯏꯂꯦꯛꯁꯟ ꯑꯦꯛꯁꯄꯦꯟꯗꯤꯆꯔ ꯍꯥꯏꯇꯥꯔꯦ, ꯁꯤ ꯀꯦꯟꯗꯤꯗꯦꯠ ꯑꯃꯒꯤ ꯍꯧꯖꯤꯛ ꯀꯌꯥꯅꯣ ꯂꯩꯔꯤꯁꯦ ꯑꯦꯛꯁꯄꯦꯟꯗꯤꯆꯔꯁꯦ? ꯂꯣꯛ ꯁꯚꯥꯒꯤ ꯑꯣꯏꯅ ꯍꯧꯖꯤꯛ 70 ꯂꯥꯛꯁꯅꯤ ꯂꯩꯔꯤꯁꯦ꯫ 70 ꯂꯥꯛꯁꯅꯦꯕ꯫ ꯁꯤꯗꯒꯤ ꯃꯣꯏ ꯑꯗꯨꯒꯤ ꯇꯣꯉꯥꯟꯕ ꯃꯆꯥ ꯃꯆꯥ ꯃꯥꯒꯤ ꯀꯦꯇꯦꯒꯣꯔꯤꯗꯨꯗꯤ ꯂꯩꯈ꯭ꯔꯦ, ꯑꯗꯨ ꯄꯜꯂꯨꯕꯒꯤ ꯊꯣꯏꯗꯣꯛ ꯃꯊꯧ ꯇꯥꯗ꯭ꯔꯦꯅ ꯂꯧꯖꯔꯒ, ꯏꯂꯦꯛꯁꯟ ꯑꯦꯛꯁꯄꯦꯟꯗꯤꯆꯔ 70 ꯂꯥꯛꯁ ꯁꯤꯃ ꯂꯩꯔꯦ ꯍꯥꯏꯕ ꯂꯩ꯫ ꯑꯗꯣ ꯙꯅꯕꯤꯔ, ꯁꯤꯒꯤ ꯄꯣꯠꯁꯤꯗ ꯍꯧꯖꯤꯛ ꯏꯂꯦꯛꯁꯟ ꯑꯦꯛꯁꯄꯦꯟꯗꯤꯆꯔ ꯍꯥꯏꯁꯤꯅ ꯌꯥꯝ ꯃꯔꯨ ꯑꯣꯏꯅ ꯂꯥꯛꯀꯗꯣꯏꯁꯤ꯫ ꯉꯁꯥꯏ ꯚꯣꯇꯔ ꯂꯩꯕ ꯌꯣꯟꯕꯒꯤ ꯀꯩꯅꯣꯁꯦ ꯍꯥꯟꯅ ꯁꯤꯁꯇꯦꯝꯁꯦ ꯍꯧꯖꯤꯛ ꯍꯟꯗꯛ ꯇꯧꯔꯛꯇ꯭ꯔꯒꯁꯨ ꯃꯃꯥꯡꯗ ꯑꯗꯨꯒꯤ ꯁꯤꯁꯇꯦꯝꯁꯤ ꯌꯥꯝ ꯉꯟꯅ ꯇꯧꯈꯤꯕꯅꯤꯅ, ꯑꯗꯨꯒꯤ ꯂꯩꯕ ꯌꯣꯟꯕꯒꯤ ꯍꯥꯏꯇꯥꯔꯦ, ꯌꯥꯝ ꯐꯖꯗꯕ ꯋꯥꯍꯩꯗꯤ ꯑꯣꯏꯔꯒꯁꯨ ꯃꯁꯤꯁꯦ ꯑꯗꯨꯝ ꯍꯟꯗꯛꯁꯨ ꯈꯔ ꯑꯗꯨꯒꯤ ꯃꯃꯤ ꯇꯥꯔꯛꯀꯗ꯭ꯔꯥ ꯍꯥꯏꯕꯒꯤ ꯋꯥꯐꯝꯁꯤ ꯂꯩꯇꯕꯗꯤ ꯅꯠꯇꯦ꯫ ꯑꯗ ꯃꯇꯥꯡꯁꯤꯗ ꯊꯝꯖꯅꯤꯡꯉꯤꯁꯤ ꯃꯅꯤꯒꯤ ꯔꯣꯜ ꯍꯥꯏꯇꯥꯔꯦ, ꯑꯗꯨꯒ ꯃꯁꯤꯗ ꯀꯦꯝꯄꯦꯟꯁ ꯑꯗꯨꯒ ꯏꯂꯦꯛꯁꯟꯁꯤꯗ ꯄꯩꯁꯥꯒꯤ ꯃꯊꯧꯁꯤ ꯀꯌꯥ ꯌꯥꯝꯅ ꯃꯌꯥꯝꯁꯤ ꯍꯧꯖꯤꯛ ꯏꯁꯨꯁ ꯃꯌꯥꯝ ꯑꯃ ꯑꯗꯨꯒ ꯆꯦꯂꯦꯟꯖꯦꯁ ꯃꯌꯥꯝ ꯑꯃ ꯂꯩ ꯂꯩꯅ ꯄ꯭ꯔꯦꯁꯔ ꯄꯩꯁꯥꯒꯤ ꯑꯗꯩ ꯑꯗꯨꯒꯤ ꯀꯩꯅꯣ ꯄꯋꯥꯔꯁꯤꯅ ꯈꯔꯅ ꯑꯦꯛꯇꯤꯚ ꯑꯣꯏꯔꯛꯀꯗ꯭ꯔꯥ ꯍꯥꯏꯕꯒꯤ ꯋꯥꯐꯝꯗꯨꯅꯤ꯫ ꯀꯔꯤ ꯚꯤꯖꯟ ꯂꯩ ꯃꯁꯤꯒꯤ ꯃꯇꯥꯡꯗ? ꯀꯩ ꯃꯥꯏ ꯃꯥꯔꯀꯦꯠꯁꯦ, ꯃꯥꯔꯀꯦꯠꯀꯤ ꯑꯩꯈꯣꯏꯒꯤ ꯃꯥꯒꯤ ꯁꯛꯁꯦꯁꯐꯨꯜ ꯃꯥꯔꯀꯦꯠ ꯍꯥꯏꯁꯦ, ꯍꯦꯛꯇ ꯕꯥꯏꯁ ꯌꯥꯝ ꯂꯥꯛꯄꯗꯣꯏꯅ ꯄꯣꯠ ꯂꯩꯕꯁꯦ꯫ ꯑꯗꯣ ꯄꯣꯠ ꯂꯩꯕꯁꯤ ꯈ꯭ꯋꯥꯏꯗꯒꯤ ꯂꯥꯛꯄꯁꯦ ꯃꯁꯤ ꯏꯂꯦꯛꯁꯟ ꯂꯣꯏꯕꯒꯁꯤꯅꯦ꯫ ꯑꯩ ꯆꯥꯛꯀꯧꯕ ꯌꯥꯎꯁꯪꯒ ꯑꯃ ꯅꯠꯇꯦ꯫ ꯀꯩꯊꯦꯜꯗ ꯄꯣꯠ ꯈ꯭ꯋꯥꯏ ꯁꯤꯠꯄ ꯀꯩꯊꯦꯜ ꯃꯇꯝꯁꯦ꯫ ꯈ꯭ꯋꯥꯏ ꯄꯣꯠ ꯁꯤꯠꯄ ꯃꯇꯝꯁꯦ꯫ ꯑꯗꯨꯗꯤ ꯌꯦꯡꯉꯣꯕ, ꯍꯧꯖꯤꯛ ꯏꯂꯦꯛꯁꯟ ꯂꯣꯏꯈꯤꯕ ꯃꯇꯨꯡꯁꯦ, ꯁꯤꯗ ꯀꯩꯊꯦꯜꯁꯤꯡꯁꯦ ꯂꯣꯏꯅꯃꯛ ꯍꯦꯛꯇ ꯄꯣꯠ ꯌꯣꯟꯐꯝ ꯃꯌꯥꯝꯁꯦ ꯐꯨꯜꯅꯤ꯫ ꯃꯥꯏ ꯀꯁꯇꯃꯔ ꯃꯌꯥꯝꯁꯦ꯫ ꯑꯗꯨꯅ ꯇꯥꯛꯄꯗꯤ ꯄꯩꯁꯥꯒꯤ ꯄꯣꯠꯇꯤ ꯈꯔꯗꯤ ꯂꯩꯔꯦꯗꯤ ꯇꯥꯛꯏꯗꯅꯀꯣ꯫ ꯐꯤꯔꯣꯜ ꯂꯩꯕ ꯑꯣꯏꯔꯣ, ꯑꯃ ꯑꯣꯏꯔꯣ, ꯑꯃ ꯑꯣꯏꯔꯣ꯫ ꯑꯗꯨꯅ ꯑꯩꯈꯣꯏꯒꯤ ꯗꯤꯃꯥꯟ, ꯏꯟꯖꯦꯛꯁꯟ ꯑꯣꯐ the ꯗꯤꯃꯥꯟꯁꯤ ꯏꯀꯣꯅꯣꯃꯤꯛꯁꯇ ꯌꯥꯝ ꯃꯔꯨ ꯑꯣꯏ, ꯃꯔꯨ ꯑꯣꯏ ꯍꯥꯏꯕꯗꯨ ꯏꯂꯦꯛꯁꯟ ꯃꯇꯨꯡꯒꯤ ꯗꯤꯃꯥꯟꯁꯤ ꯌꯥꯝ ꯋꯥꯡꯉꯦꯕꯀꯣ꯫ ꯍꯥꯏꯗꯤ ꯄ꯭ꯔꯖꯥꯅ ꯄꯣꯠ ꯂꯩ ꯂꯥꯛꯄꯁꯦ꯫ ꯑꯗꯣ ꯃꯁꯤ ꯑꯩꯈꯣꯏꯅ ꯈꯤꯇꯪ ꯃꯤꯌꯥꯝꯅꯁꯨ ꯒ꯭ꯌꯥꯟ ꯇꯥꯅꯕ ꯑꯩꯈꯣꯏꯅ ꯌꯦꯡꯕ ꯌꯥꯕ ꯑꯃꯗꯤ, ꯃꯁꯜ ꯄꯋꯥꯔꯒ ꯃꯅꯤ ꯄꯋꯥꯔꯒꯁꯦ ꯏꯟꯗꯤꯌꯥꯟ ꯀꯣꯟꯇꯦꯛꯁꯇꯗꯤ ꯁꯨꯃꯥꯏꯅ ꯇꯧꯕ, ꯑꯩꯈꯣꯏꯒꯤ ꯍꯥꯟꯅꯒꯤ ꯇ꯭ꯔꯦꯗꯤꯁꯅꯦꯜ ꯀꯩꯅꯣꯁꯤꯡꯁꯦ, ꯑꯩꯈꯣꯏꯒꯤ ꯂꯣꯔꯗꯁꯤꯞ ꯃꯌꯥꯝ ꯂꯩꯗꯅꯀꯣ, ꯁꯦ ꯖꯃꯤꯟꯗꯥꯔꯒꯨꯝꯕ, ꯑꯗꯒꯤꯗꯤ ꯂꯧ ꯌꯥꯝ ꯆꯥꯕꯗꯒꯤ, ꯑꯗꯒꯤ ꯅꯤꯡꯊꯧ ꯔꯣꯌꯦꯜ ꯐꯦꯃꯤꯂꯤꯒꯤ ꯀꯩꯀꯩ ꯃꯌꯥꯝ ꯂꯩꯗꯅ, ꯃꯣꯏꯁꯤ ꯃꯣꯏꯒꯤ ꯃꯤ ꯃꯌꯥꯝ ꯏꯟꯅꯗꯅ, ꯑꯗꯒꯤꯗꯤ ꯃꯣꯏꯒꯤ ꯃꯐꯝꯗꯨꯗ ꯃꯣꯏꯕꯨ ꯌꯥꯝ ꯕꯦꯕꯥꯔ ꯇꯧꯗꯅ, ꯌꯥꯝ ꯅꯨꯡꯉꯥꯏꯕ ꯁꯣꯁꯦꯜ ꯁ꯭ꯇꯦꯇꯁꯇ ꯌꯥꯝ ꯍꯥꯏꯌꯔ ꯄꯣꯖꯤꯁꯟ ꯑꯃ ꯂꯩꯔꯝꯕꯗꯣ꯫ ꯑꯗꯣ ꯑꯩꯈꯣꯏꯒꯤ ꯗꯦꯃꯣꯀ꯭ꯔꯦꯁꯤꯒꯤ ꯂꯥꯛꯑꯒ ꯚꯣꯠꯀ ꯁꯨꯝ ꯇꯧꯔꯒ MPꯒꯨꯝꯕ, ꯏꯂꯦꯛꯁꯟ MLAꯒꯨꯝꯕ, ꯃꯤꯅꯤꯁꯇꯔꯒꯨꯝꯕꯁꯤꯅ ꯃꯣꯏꯗꯤ ꯌꯥꯝ ꯍꯦꯟꯈꯤꯕ꯫ ꯑꯗꯣ ꯃꯣꯏꯁꯦ ꯀꯣꯟꯅꯊꯪꯗ ꯀꯃꯥꯏꯅ ꯇꯧꯔꯒ ꯃꯁꯤꯒꯤꯁꯤꯗ ꯆꯪꯕ ꯌꯥꯗꯒꯦꯅ ꯌꯦꯡꯉꯛꯄꯗꯅꯦꯕ, ꯃꯥꯒꯤ ꯍꯥꯟꯅꯒꯤ ꯐꯣꯂꯣꯋꯔꯁ ꯃꯌꯥꯝꯁꯤꯡꯁꯦ ꯁꯤꯖꯤꯟꯅꯔꯒ ꯚꯣꯠ ꯃꯣꯏꯅ ꯀꯣꯟꯇꯦꯁ ꯇꯧꯔꯛꯄꯗꯅꯦꯕ ꯃꯁꯜ ꯄꯋꯥꯔ ꯁꯤꯖꯤꯟꯅꯩꯁꯦ꯫ ꯑꯗꯨꯗ ꯑꯗꯨꯃꯥꯏꯅ ꯃꯁꯜ ꯄꯋꯥꯔ ꯁꯤꯖꯤꯟꯅꯕꯗꯨ ꯑꯃꯨꯛ ꯚꯣꯠ ꯀꯥꯔꯤꯕ MLA ꯅꯠꯇ꯭ꯔꯒ MPꯗꯨꯅ ꯑꯃꯨꯛ ꯅꯨꯡꯉꯥꯏꯇꯦꯗꯅ ꯃꯉꯣꯟꯗꯗꯤ꯫ ꯑꯗꯣ ꯃꯥꯅ ꯑꯃꯨꯛ ꯃꯅꯤꯅ ꯑꯃꯨꯛ ꯑꯣꯟꯊꯣꯔꯛꯄꯅꯦꯕ꯫ ꯃꯅꯤꯒꯤ ꯌꯦꯡꯉꯗꯤ ꯁꯣꯝꯗꯩꯗꯨ ꯉꯝꯗꯣꯏꯕ, ꯃꯁꯜꯗꯨꯅ ꯁꯣꯝꯗꯩ ꯉꯝꯗꯣꯏꯕ꯫ ꯑꯗꯣ ꯀꯣꯅꯨꯡꯗꯗꯤ ꯄꯨꯂꯞ ꯑꯃꯨꯛ ꯁꯤꯖꯤꯟꯅꯔꯛꯄꯗꯨꯅꯦꯕ, ꯃꯅꯤꯁꯨ ꯃꯁꯜꯁꯨꯀꯣ꯫ ꯑꯗꯣ ꯑꯩꯈꯣꯏꯗꯅ ꯑꯃꯨꯛ ꯅꯣꯡꯃꯩ ꯑꯃꯨꯛ ꯌꯥꯎꯕꯗꯨꯅꯦꯕ, ꯒꯟꯁꯨ꯫ ꯑꯩꯈꯣꯏꯅ ꯑꯍꯨꯝ ꯁꯨꯔꯤꯅꯦꯕꯀꯣ꯫ ꯃꯅꯤ, ꯃꯁꯜꯁ, ꯑꯗꯨ ꯒꯟꯁꯦ꯫ ꯒꯟꯁꯦ꯫ ꯑꯗꯨꯅ ꯁꯤ ꯂꯣꯏ ꯌꯦꯡꯉꯀꯥꯟꯗ ꯄꯩꯁꯥꯒꯤ ꯄꯣꯠꯁꯤ ꯃꯥꯏ ꯀꯣꯗ ꯑꯣꯐ ꯀꯟꯗꯛ ꯂꯩꯗꯅ, ꯅꯤꯌꯣꯝꯒꯤ ꯃꯇꯨꯡ ꯏꯟꯅ ꯐꯅ ꯌꯥꯝ ꯂꯩꯔꯁꯨꯀꯣ, ꯍꯧꯖꯤꯛꯀꯤ election, whole the trend of electionꯁꯤ ꯌꯦꯡꯀꯥꯟꯗ, ꯍꯧꯖꯤꯛꯀꯤ ꯄ꯭ꯔꯖꯥꯅ ꯂꯥꯛꯑꯒ ꯄꯣꯠ ꯂꯩꯕ ꯈꯣꯠꯄ ꯄꯥꯏꯕꯗꯨꯗꯒꯤ ꯈꯪꯕꯗꯨꯝꯗꯤ ꯈꯪꯉꯦꯗꯅ꯫ ꯑꯗ ꯃꯁꯤꯗ ꯊꯑꯣꯏꯅ ꯄꯩꯁꯥ ꯂꯧꯒꯦꯅ ꯉꯥꯏꯔꯒ ꯂꯩꯕ ꯃꯤꯁꯤꯁꯨ ꯃꯁꯤꯡ ꯌꯥꯝ ꯌꯥꯝꯃꯦꯕ꯫ ꯑꯗꯨꯁꯨ ꯉꯁꯥꯏꯒꯤ ꯁꯨꯝ ꯆꯠꯅꯕꯤ ꯑꯃ ꯑꯣꯏꯅ ꯁꯨꯝ ꯂꯩꯈꯤꯕꯗꯨꯅꯦꯕ꯫ ꯍꯥꯏꯗꯤ ꯄꯩꯁꯥ ꯄꯤꯖꯕꯗ ꯊꯕꯛꯀꯤ ꯇꯧꯕꯗ ꯑꯗꯨꯝ ꯀꯌꯥ ꯊꯤꯜꯂꯨꯔꯒꯦ ꯑꯩ ꯑꯗꯨꯝ ꯍꯥꯏꯅꯩꯗꯅ꯫ ꯍꯟꯗꯛ ꯊꯕꯛ ꯈꯜꯂꯤꯗꯨ ꯀꯌꯥ ꯆꯪꯈ꯭ꯔꯒꯦ ꯍꯥꯏꯕ? ꯆꯪꯈ꯭ꯔꯒꯦꯅ꯫ ꯑꯗꯩ ꯀꯅꯥꯒꯨꯝꯕ ꯑꯃ ꯊꯕꯛ ꯌꯥꯎꯒꯦ ꯈꯟꯕ ꯑꯉꯥꯡꯁꯤꯅ, "ꯕꯕꯥ, ꯑꯩ ꯑꯗꯨ ꯑꯗꯨ ꯇꯧꯕꯤꯔꯣ, ꯑꯩ ꯂꯨꯄꯥ ꯂꯥꯈ ꯑꯗꯨ ꯑꯗꯨ ꯔꯦꯗꯤ ꯇꯧꯕꯤꯔꯣ" ꯑꯗꯨꯝ ꯍꯥꯏꯅꯦꯕ꯫ ꯁꯤ ꯆꯠꯅꯕꯤ ꯑꯣꯏꯅ ꯂꯥꯛꯈꯤꯕꯗꯨ ꯗ ꯁꯦꯝ ꯊꯤꯡ ꯏꯂꯦꯛꯁꯟꯗꯁꯨ ꯇꯥꯔꯦꯕ꯫ ꯍꯣꯏ, ꯏꯂꯦꯛꯁꯟꯗ ꯑꯩꯈꯣꯏꯅ ꯌꯥꯝ ꯅꯨꯡꯁꯤꯕꯗꯤ ꯌꯥꯎꯗꯕꯗꯅꯤꯀꯣ꯫ ꯁꯦ, ꯍꯦꯟ ꯇꯨ ꯃꯥꯎꯠ ꯂꯩꯖꯕ, ꯀꯩꯊꯦꯜ ꯀꯥꯖꯕ, ꯑꯩ ꯅꯣꯡꯃꯒꯤ ꯈꯨꯠꯁꯨꯃꯟ ꯇꯥꯜꯂꯨꯔꯒ ꯍꯤꯡꯕ ꯉꯝꯗꯕ ꯀꯥꯡꯕꯨꯗꯣ, ꯑꯗꯨꯗꯤ ꯍꯥꯏꯌꯦꯕ ꯐꯣꯡꯅ꯫ ꯑꯗꯨꯗꯤ ꯑꯩꯈꯣꯏ ꯅꯨꯃꯤꯠ 5ꯅꯤ, 4-5ꯅꯤ ꯅꯪꯒꯤ ꯏꯂꯦꯛꯁꯟꯒꯤ ꯂꯩꯔꯦ, ꯆꯦꯜꯂꯦ ꯈꯣꯠꯂꯦ, ꯚꯣꯠ ꯌꯥꯎꯁꯜꯂꯦ, ꯑꯩꯈꯣꯏ ꯆꯔꯥ ꯍꯦꯟꯗꯣꯏꯅꯤ꯫ ꯃꯔꯝꯗꯤ ꯅꯣꯡꯃ ꯅꯣꯡꯃꯒꯤ ꯂꯩꯍꯧꯗ꯭ꯔꯗꯤ ꯐꯪꯗꯕꯅꯤꯅ ꯃꯣꯏꯗꯤꯀꯣ꯫ ꯑꯗꯨꯒꯨꯝꯕꯗꯨꯒꯤ ꯄꯩꯁꯥ ꯈꯔ ꯄꯤꯌꯨ ꯀꯥꯏꯅ ꯄꯤꯅꯕꯗꯨꯗꯤ ꯊꯥꯏꯅ ꯑꯗꯨꯝ ꯆꯠꯅꯩꯌꯦꯕ꯫ ꯍꯧꯖꯤꯛꯀꯤꯅ ꯑꯗꯨ ꯅꯠꯇ꯭ꯔꯕꯅꯦꯕꯀꯣ꯫ ꯑꯗꯨꯅ ꯗꯥꯏꯔꯦꯛ ꯄꯔꯆꯦꯁ ꯇꯧꯕꯒꯤ ꯗꯥꯏꯔꯦꯛ ꯄꯔꯆꯦꯁ ꯇꯧꯕꯒꯤ ꯃꯑꯣꯡꯅꯤ꯫ ꯐꯅ ꯌꯥꯝꯅ ꯅꯤꯌꯣꯝ ꯐꯅ ꯁꯦꯝꯃꯁꯨ ꯑꯃ ꯑꯣꯏꯔꯁꯨ ꯃꯁꯤ ꯀꯜꯆꯔ ꯑꯃꯗꯧꯅ ꯑꯩꯈꯣꯏꯒꯤ ꯃꯤꯒꯤ ꯃꯥꯏꯟꯁꯦꯠꯁꯤꯗ ꯚꯣꯇꯔ ꯀꯦꯟꯗꯤꯗꯦꯠꯁꯨ ꯑꯣꯏꯒꯦꯔꯥ, ꯄ꯭ꯔꯖꯥ ꯚꯣꯇꯔꯁꯨ ꯑꯣꯏꯒꯦꯔꯥ, ꯃꯥꯏꯟꯁꯦꯠꯁꯤꯗꯀꯣ ꯑꯦꯇꯤꯇ꯭ꯌꯨꯠ, ꯕꯤꯂꯤꯐ, ꯏꯃꯣꯁꯟꯗ ꯌꯥꯎꯔ ꯂꯩꯈ꯭ꯔꯦꯕ꯫ ꯑꯗꯨꯅ because of date ꯃꯁꯤ ꯑꯃꯨꯛꯇꯪ ꯊꯨꯒꯥꯏꯕ ꯀꯥꯏꯁꯦ ꯌꯥꯝꯅ ꯂꯥꯏꯕꯗꯤ ꯑꯣꯏꯔꯣꯏꯗꯣꯏꯅꯦꯕ꯫ ꯉꯁꯥꯏꯒꯤ ꯑꯩꯈꯣꯏꯒꯤ ꯑꯣꯖꯥ ꯀꯩꯅꯣꯅ, ꯑꯩꯈꯣꯏꯒꯤ ꯖꯣꯏꯟ CEOꯅ ꯊꯝꯕꯤꯈꯤꯕ ꯉꯁꯥꯏꯒꯤ ꯀꯦꯝꯄꯦꯟ ꯃꯌꯥꯝ ꯑꯃ ꯆꯪꯍꯟꯈꯤꯕꯁꯤꯅ ꯃꯁꯤ ꯈꯔꯗꯤ ꯍꯟꯊꯔꯛꯀꯗ꯭ꯔꯥ ꯍꯥꯏꯕꯒꯤ ꯑꯁꯥꯗꯤ ꯑꯣꯖꯥ ꯍꯟꯊꯔꯛꯄꯗꯤ ꯈꯔ ꯈꯔ ꯁꯨꯝ꯫ ꯑꯗꯣ ꯃꯁꯤ ꯑꯦꯅꯥꯂꯥꯏꯁꯤꯁꯇꯗꯤ ꯑꯃꯨꯛ ꯁꯨꯝ ꯌꯥꯝ ECꯅ ꯍꯣꯠꯅꯕꯁꯦ ꯌꯥꯝ ꯍꯣꯠꯅꯩꯌꯦꯕ꯫ ꯏꯟ ꯑꯦꯕ꯭ꯔꯤ ꯏꯌꯔ ꯌꯥꯝ ꯍꯣꯠꯅꯩꯌꯦꯕ꯫ ꯀꯌꯥꯃꯨꯛ ꯁꯥꯊꯤꯅ ꯑꯩꯈꯣꯏ ꯐꯥꯎꯕ ꯇꯨ ꯆꯨꯡꯕ ꯌꯥꯕ ꯂꯦꯛꯆꯔꯒ ꯇꯥꯏꯌꯦꯕ꯫ ꯍꯥꯏꯗꯤ ꯃꯥꯒꯤ ꯏꯝꯄꯣꯔꯇꯦꯟꯁ ꯑꯣꯐ ꯏꯂꯦꯛꯁꯟꯁꯦ꯫ ꯑꯗꯨꯃꯛꯇꯗ ꯁꯨꯝ ꯄꯥꯔꯒ ꯌꯦꯡꯕꯗꯗꯤꯀꯣ, ꯄꯩꯁꯥ ꯆꯪꯕꯒꯤ ꯆꯥꯡꯗꯤ ꯁꯨꯝ ꯍꯦꯜꯂꯛꯄꯗꯧꯅ ꯇꯧꯋꯤꯗꯅ꯫ ꯀꯜꯆꯔ ꯑꯃ ꯑꯣꯏꯅ ꯀꯨꯏꯅ ꯂꯥꯛꯈ꯭ꯔꯕ ꯐꯦꯁꯇꯤꯚꯦꯜ ꯑꯣꯐ ꯗꯦꯃꯣꯀ꯭ꯔꯦꯁꯤ ꯍꯥꯏꯕꯒꯤ ꯋꯥꯐꯝꯗꯣ ꯂꯥꯛꯈ꯭ꯔꯕꯅꯤꯅ, ꯍꯣꯂꯤꯗꯧꯅ, ꯑꯗꯩ ꯇꯣꯉꯥꯟꯕ ꯑꯩꯈꯣꯏ ꯐꯦꯁꯇꯤꯚꯦꯜ ꯑꯃꯗꯧꯅ ꯍꯦꯛ ꯂꯥꯛꯈꯤꯕꯅꯤꯅ, ꯃꯗꯨ ꯍꯦꯛ ꯍꯣꯡꯗꯣꯛꯄꯗ ꯑꯗꯨꯒ ꯃꯇꯝ ꯈꯔꯗꯤ ꯆꯪꯕꯅꯤ꯫ ꯏꯟꯗꯤꯌꯥꯒꯤꯗꯤꯀꯣ, ꯏꯟꯗꯤꯌꯥꯒꯤꯗꯤ ꯌꯥꯝ ꯆꯥꯎꯊꯣꯛꯆꯕ ꯌꯥꯕꯁꯤ ꯏꯟꯗꯤꯌꯥꯒꯤ ꯑꯩꯈꯣꯏꯒꯤ ꯀꯩꯅꯣꯁꯦ, ꯑꯩꯈꯣꯏꯒꯤ ꯚꯣꯠ ꯊꯥꯗꯔꯒ ꯀꯥꯔꯛꯄ ꯃꯤꯍꯨꯠꯁꯦ, ꯂꯝ ꯃꯆꯥ ꯃꯆꯥ ꯂꯩꯔꯤꯕ ꯏꯖꯔꯦꯜꯒꯨꯝꯕ, ꯑꯗꯒꯤꯗꯤ ꯅꯪꯒꯤ ꯑꯩꯈꯣꯏꯒꯤ, ꯁꯦ, ꯃꯆꯥ ꯃꯆꯥ ꯂꯝ ꯃꯌꯥꯝ ꯂꯩꯁꯦ, ꯁꯤꯗꯒꯤꯗꯤ ꯑꯩꯈꯣꯏ ꯃꯤꯍꯨꯠꯅ ꯍꯦꯟꯕꯖꯥꯠꯅꯦꯕ꯫ ꯁꯦ, ꯄꯟꯆꯥꯌꯇꯤ ꯔꯥꯖ ꯍꯥꯏꯔꯣꯀꯣ, ꯄꯟꯆꯥꯌꯠꯀꯤꯗ ꯚꯤꯂꯦꯖ ꯂꯦꯚꯦꯜꯒꯤꯗ ꯚꯣꯠ ꯊꯥꯗꯔꯤꯕ ꯃꯁꯤꯡꯁꯦ ꯀꯌꯥꯝ ꯌꯥꯝꯈ꯭ꯔꯦ ꯑꯩꯈꯣꯏ ꯏꯟꯗꯤꯌꯥꯒꯤ ꯑꯣꯏꯅ꯫ ꯑꯗꯩ ꯄꯟꯆꯥꯌꯠ ꯁꯃꯤꯇꯤ ꯌꯦꯡꯉꯨꯀꯣ, ꯑꯗꯒꯤꯗꯤ ꯖꯤꯂꯥ ꯄꯔꯤꯁꯠ ꯌꯦꯡꯉꯨꯀꯣ, ꯑꯗꯩ MLA, MP ꯂꯥꯛꯇꯣꯏꯅꯦꯕ꯫ ꯃ꯭ꯌꯨꯅꯤꯁꯤꯄꯥꯂꯤꯇꯤꯁꯨ ꯌꯥꯎꯔꯤꯕꯅꯤ꯫ ꯃ꯭ꯌꯨꯅꯤꯁꯤꯄꯥꯂꯤꯇꯤ ꯌꯥꯎꯔꯤꯕꯅꯤ꯫ ꯁꯤ ꯃꯌꯥꯝꯁꯤꯡꯁꯤꯒꯤ ꯏꯂꯦꯛꯇꯦꯠ ꯄꯥꯔꯁꯟ ꯂꯩꯁꯦ, ꯃꯗꯨ ꯂꯣꯏꯅ ꯃꯤꯌꯥꯝꯅ ꯈꯜꯂꯛꯇꯣꯏꯅꯦꯕ꯫ ꯃꯗ ꯊꯥꯗꯔꯤꯕ ꯚꯣꯠꯁꯤ ꯂꯥꯔꯖ ꯁ꯭ꯀꯦꯜ ꯗꯦꯃꯣꯀ꯭ꯔꯦꯁꯤꯅꯦꯕ꯫ ꯌꯥꯝ ꯐꯖꯖꯥꯠꯅꯤ꯫ ꯑꯗꯣ ꯄꯩꯁꯥꯁꯤꯗꯪ ꯑꯃꯨꯛꯇꯪ ꯁꯠ ꯂꯧꯊꯣꯛꯄ ꯉꯝꯃꯒꯗꯤꯀꯣ, ꯌꯥꯝ ꯐꯅꯤ ꯈꯜꯂꯤ꯫ ꯌꯦꯁ꯫ ꯃꯦꯀꯥꯅꯤꯖꯝꯗꯤ ꯇꯣꯉꯥꯟ ꯇꯣꯉꯥꯟꯕ ꯃꯦꯀꯥꯅꯤꯖꯝ ꯂꯥꯛꯑꯒꯁꯨ ꯍꯧꯖꯤꯛꯀꯤ ꯏꯟꯗꯤꯌꯥꯒꯤꯗꯤ ꯏꯂꯦꯛꯁꯟ ꯍꯥꯏꯕꯁꯤꯅ ꯍꯥꯏꯗꯤ ꯈ꯭ꯋꯥꯏꯗꯒꯤ ꯃꯀꯣꯛ ꯃꯔꯨꯗ ꯂꯩꯔꯛꯀꯗꯧꯔꯤꯕꯅꯤꯅ, ꯃꯗꯨꯗ ꯃꯌꯥꯝꯅ ꯈꯟꯕ ꯃꯤꯍꯨꯠꯇꯨꯅ ꯃꯌꯥꯝꯒꯤ ꯂꯥꯏꯔꯕ ꯃꯁꯤꯡ ꯌꯥꯝꯕꯩꯁꯨꯅꯦꯕ꯫ ꯑꯣꯀꯦ꯫ ꯃꯇꯥꯡꯁꯤꯗ ꯑꯣꯖꯥ ꯃꯣꯕꯤꯗ ꯊꯝꯖꯅꯤꯡꯉꯁꯤ, ꯉꯁꯥꯏꯒꯤ ꯍꯥꯏꯔꯤꯕ ꯀꯦꯝꯄꯦꯟ ꯃꯌꯥꯝ ꯆꯪꯁꯜꯂꯤ, ꯑꯗꯨꯒ ꯄ꯭ꯔꯖꯥ ꯃꯤꯌꯥꯝꯁꯤ ꯑꯗꯨꯒꯨꯝꯕ ꯅꯦꯒꯦꯇꯤꯞ ꯊꯤꯡꯀꯤꯡꯁ, ꯑꯗꯨꯒ ꯉꯁꯥꯏꯒꯤ ꯂꯨ ꯇꯣꯡꯗꯨꯅ ꯂꯥꯛꯈꯤꯕ ꯃꯌꯥꯝꯗꯨꯅ ꯍꯟꯊꯔꯛꯄꯁꯤ, ꯉꯁꯥꯏꯒꯤ ꯑꯣꯖꯥ ꯙꯅꯕꯤꯔ ꯊꯝꯕꯤꯒꯤ ꯋꯥꯐꯝꯗꯨꯗ ꯍꯟꯗꯛꯀꯤ ꯚꯣꯠꯁꯤ ꯄꯩꯁꯥ ꯌꯥꯝ ꯆꯪꯉꯤ ꯆꯪꯗꯦ ꯍꯥꯏꯁꯦ ꯀꯩꯊꯦꯜꯗ ꯍꯦꯛꯇ ꯈꯪꯕ, ꯃꯥꯔꯀꯦꯠꯇ ꯌꯦꯡꯀꯥꯟꯗ ꯄꯣꯠꯁꯤꯠꯇ ꯌꯦꯡꯉꯒ ꯍꯦꯛꯇ ꯏꯔꯥꯏ ꯂꯥꯏꯅ ꯈꯪꯕ ꯌꯥꯕꯒꯤ ꯀꯩꯅꯣꯗꯨꯗꯤ ꯂꯩ꯫ ꯑꯗꯣ ꯃꯇꯥꯡꯁꯤꯗ ꯑꯦꯖ ꯑꯦ ꯃꯦꯗꯤꯌꯥ ꯄꯔꯁꯟ ꯑꯃ ꯑꯣꯏꯅ ꯃꯁꯤꯗ ꯐ꯭ꯔꯤ ꯑꯦꯟ ꯐꯦꯌꯔ ꯏꯂꯦꯛꯁꯟ ꯍꯥꯏꯕ ꯇꯥꯔꯦ, ꯃꯁꯤꯗ ꯃꯦꯗꯤꯌꯥ ꯄꯔꯁꯟꯁꯤꯡꯒꯤ ꯃꯔꯨꯑꯣꯏꯕ ꯊꯧꯗꯥꯡꯁꯤꯡꯁꯤ ꯀꯔꯤ ꯀꯔꯤ ꯑꯣꯏꯕ ꯌꯥꯏ? ꯃꯁꯤꯗ ꯑꯩꯈꯣꯏꯅ ꯆꯪꯁꯤꯟꯕ ꯌꯥꯕ, ꯃꯦꯗꯤꯌꯥꯁꯤꯡꯅ ꯂꯧꯕ ꯌꯥꯕ ꯔꯣꯜꯁꯤꯡꯁꯤ ꯑꯣꯖꯥ ꯀꯔꯤ ꯀꯔꯤ ꯑꯣꯏꯕ ꯌꯥꯏ ꯃꯁꯤ? ꯇꯁꯦꯡꯕꯒꯤꯗꯤ ꯃꯦꯗꯤꯌꯥꯗꯤ ꯏꯟꯐꯣꯔꯃꯦꯁꯟ ꯄꯤꯕꯅꯤ꯫ ꯃꯥꯒꯤ ꯃꯦꯟ ꯊꯤꯝ ꯍꯥꯏꯒꯗ꯭ꯔꯥ, ꯃꯥꯒꯤ ꯃꯦꯟ ꯔꯣꯜꯁꯤ꯫ ꯍꯧꯖꯤꯛꯇꯤ ꯃꯦꯗꯤꯌꯥꯁꯤ ꯏꯟꯐꯣꯔꯃꯦꯁꯟ ꯄꯤꯕ, ꯑꯗꯒꯤ ꯏꯖꯨꯀꯦꯁꯟ ꯄꯤꯕ, ꯑꯗꯩ ꯏꯟꯇꯔꯇꯦꯟꯃꯦꯟ ꯄꯤꯕꯒꯤ ꯃꯊꯛꯇ ꯏꯟꯐ꯭ꯂꯨꯌꯦꯟꯁ ꯄꯤꯕꯁꯨ ꯑꯃꯨꯛ ꯉꯝꯃꯤ꯫ ꯃꯦꯗꯤꯌꯥꯅ ꯏꯟꯐ꯭ꯂꯨꯌꯦꯟꯁ ꯄꯤꯕꯒꯤ ꯔꯣꯜꯁꯤꯗꯅꯤ ꯈ꯭ꯋꯥꯏꯗꯒꯤ ꯃꯔꯨ ꯑꯣꯏꯔꯤꯁꯦ꯫ ꯃꯤꯌꯥꯝꯗ ꯀꯔꯤ ꯀꯔꯤ ꯏꯟꯐ꯭ꯂꯨꯌꯦꯟꯁ ꯄꯤꯒꯗꯒꯦ, ꯑꯗꯨꯒ ꯄꯕ꯭ꯂꯤꯛ ꯑꯣꯄꯤꯅꯤꯌꯟ ꯑꯃ ꯁꯥꯒꯠꯍꯟꯒꯗꯣꯏꯅꯦ ꯊ꯭ꯔꯨ ꯏꯟꯐ꯭ꯂꯨꯌꯦꯟꯁ꯫ ꯁ꯭ꯋꯥꯏꯁꯤꯗ ꯑꯩꯈꯣꯏꯅ ꯇꯧꯕ ꯌꯥꯕꯁꯦ, ꯁꯣꯔꯤ, ꯏꯂꯦꯛꯁꯟꯁꯤ ꯀꯔꯤꯒꯤꯗꯃꯛꯇ ꯄꯥꯡꯊꯣꯛꯏꯅꯣ ꯍꯥꯏꯕꯁꯤꯃ ꯄꯤꯄꯜꯗ ꯏꯖꯨꯀꯦꯠ ꯇꯧꯕ ꯑꯃ ꯆꯪꯉꯦꯕ꯫ ꯑꯩꯈꯣꯏꯗ ꯈ꯭ꯋꯥꯏ ꯂꯨꯍꯧꯔꯤꯁꯤ ꯀꯔꯤꯒꯤꯗꯃꯛꯇ ꯏꯂꯦꯛꯁꯟ ꯄꯥꯡꯊꯣꯛꯏꯅꯣ? ꯑꯩꯈꯣꯏꯒꯤ ꯄꯤꯄꯜ, ꯃꯤꯌꯥꯝꯁꯤꯅ ꯚꯥꯞ ꯇꯥꯕꯁꯤ ꯉꯝꯗꯕ, ꯇꯥꯔꯁꯨ ꯇꯥꯁꯟꯅꯗꯕ꯫ ꯑꯗꯨꯅ ꯏꯂꯦꯛꯁꯟꯁꯤꯗꯩꯗ ꯍꯧꯖꯤꯛ ꯑꯣꯖꯥ ꯙꯟꯕꯤꯔ ꯊꯝꯕꯤꯈꯤꯕ ꯄꯩꯁꯥ ꯆꯪꯉꯤ ꯍꯥꯏꯔꯤꯁꯦ, ꯏꯂꯦꯛꯁꯟ ꯀꯃꯤꯁꯟꯅ ꯊꯝꯕꯤꯔꯤꯕ ꯁꯤꯂꯤꯡ ꯑꯣꯐ ꯑꯦꯛꯁꯄꯦꯟꯗꯤꯆꯔ ꯍꯥꯏꯕ ꯇꯥꯔꯦ, ꯃꯤꯔꯦꯞ ꯑꯃꯅ ꯈꯣꯔꯁꯥ ꯇꯧꯕ ꯌꯥꯕ ꯈ꯭ꯋꯥꯏꯗꯒꯤ ꯆꯥꯎꯕ ꯄꯩꯁꯥꯁꯤ MP ꯏꯂꯦꯛꯁꯟꯒꯤ ꯃꯅꯤꯄꯨꯔꯒꯤ ꯑꯣꯏꯅ, ꯃꯁꯤ ꯁ꯭ꯇꯦꯠ ꯁ꯭ꯇꯦꯠꯀꯤ ꯑꯣꯏꯅ ꯈꯔ ꯈꯔꯁꯨ ꯑꯗꯨꯝ ꯈꯦꯠꯅꯕ ꯂꯩꯔꯝꯒꯅꯤ ꯑꯩ ꯈꯟꯖꯩ꯫ ꯃꯅꯤꯄꯨꯔꯒꯤ ꯑꯣꯏꯅ ꯂꯥꯈ 70ꯅꯤ ꯍꯥꯏꯔꯦ꯫ ꯑꯃꯨꯛ ꯌꯦꯡꯉꯁꯤ, ꯁꯤ ꯂꯥꯈ 70ꯁꯤꯗ ꯑꯥꯎꯇꯔꯒꯤꯗ ꯂꯦꯞꯄ ꯃꯤꯔꯦꯞꯇꯨꯒ ꯏꯟꯅꯔꯗ ꯂꯦꯞꯄꯒ ꯂꯥꯈ 70ꯁꯤ ꯄꯩꯁꯥꯗꯤ ꯆꯞ ꯃꯥꯟꯅꯅ ꯈꯣꯔꯁꯥ ꯇꯧꯕ ꯌꯥꯗꯣꯏꯅꯦꯕ꯫ ꯑꯗꯣ ꯑꯥꯎꯇꯔꯒꯤꯗꯤ ꯃꯥꯎꯗꯒꯤꯅ ꯃꯣꯔꯦꯐꯥꯎ ꯆꯠꯇꯣꯏꯅꯤ, ꯑꯃꯅ ꯖꯦꯁꯥꯃꯤꯗꯒꯤꯅ ꯊꯥꯂꯣꯟꯐꯥꯎ ꯆꯠꯇꯣꯔꯤꯅꯤ, ꯃꯥꯒꯤ ꯀꯦꯟꯗ꯭ꯔꯗꯨ ꯊꯨꯡꯅꯅꯕ꯫ ꯑꯃꯗꯤ ꯇꯝꯄꯥꯛꯀꯤ ꯄꯤꯛꯈ꯭ꯔꯕ ꯑꯦꯔꯤꯌꯥꯁꯤ ꯃꯅꯨꯡ ꯆꯠꯇꯣꯏꯅꯤ꯫ ꯑꯗꯨꯅ ꯑꯅꯤꯗꯨꯒꯤ ꯈꯔꯁꯥ ꯇꯧꯕꯒꯤ ꯆꯥꯡꯁꯤ ꯈꯔ ꯈꯦꯠꯅꯒꯅꯦꯕ꯫ ꯁꯤꯅ ꯃꯤꯌꯥꯝꯗ ꯌꯦꯟꯕ ꯅꯠꯇꯕ, ꯑꯦꯖ ꯑꯦ ꯀꯦꯟꯗꯤꯗꯦꯠ ꯆꯪꯗꯕ ꯌꯥꯗꯕ ꯃꯤꯇꯤꯡꯒꯤ, ꯑꯗꯒꯤ ꯇ꯭ꯔꯥꯟꯁꯄꯣꯔꯇꯦꯁꯟꯒꯤ, ꯑꯗꯩ ꯄꯣꯂꯤꯡ ꯁ꯭ꯇꯦꯁꯟꯁꯤꯡꯗꯨ ꯃꯦꯅꯦꯖ ꯇꯧꯕꯒꯤ, ꯁꯤꯒꯤ ꯃꯌꯥꯝꯗꯨꯒꯤ꯫ ꯑꯗꯨꯅ ꯁꯨꯃꯥꯏꯅ ꯏꯂꯦꯛꯁꯟꯗ ꯆꯪꯐꯝ ꯊꯣꯛꯄ ꯄꯩꯁꯥꯗꯨ ꯏꯂꯦꯛꯁꯟ ꯀꯃꯤꯁꯟꯅ ꯄꯤꯔꯤꯁꯤ, ꯃꯁꯤꯐꯥꯎꯗ ꯈꯣꯔꯁꯥ ꯇꯧꯕꯗ ꯌꯥꯏ ꯍꯥꯏꯁꯤ ꯀꯩꯅꯣꯗ, ꯃꯗꯨ ꯈꯛꯇꯪ ꯈꯣꯔꯁꯥ ꯇꯧꯔꯒꯗꯤ ꯀꯔꯞꯁꯟ ꯍꯟꯊꯅꯤ ꯍꯥꯏꯕꯅꯦꯕ ꯃꯥꯒꯤ ꯃꯦꯟ ꯀꯩꯅꯣꯁꯦ, ꯑꯥꯏꯗꯤꯌꯥꯁꯦ꯫ ꯑꯗꯨꯕꯨ ꯑꯩꯈꯣꯏꯒꯤ ꯇꯉꯥꯏ ꯐꯗꯕ ꯇꯥꯟꯖꯥꯁꯤ ꯄꯤꯄꯜꯁꯤꯅ ꯒ꯭ꯌꯥꯟ ꯇꯥꯔꯛꯇꯗꯅ ꯚꯣꯠ ꯊꯥꯗꯕꯁꯨ ꯊꯣꯛꯎ ꯌꯥꯔꯛꯇꯕꯗꯨꯅꯦꯕ꯫ ꯍꯧꯖꯤꯛ ꯃꯔꯨꯑꯣꯏꯅ MP ꯏꯂꯦꯛꯁꯟꯁꯤꯗ ꯚꯣꯠ ꯊꯥꯗꯕ ꯊꯣꯛꯎ ꯌꯥꯗꯕ ꯚꯣꯇꯔꯁꯤꯡ ꯃꯁꯤꯡ ꯌꯥꯝ ꯌꯥꯝꯒꯅꯦꯕ꯫ ꯃꯗꯨ ꯀꯅꯥꯒꯨꯝꯕ ꯀꯦꯟꯗꯤꯗꯦꯠ ꯑꯃꯒꯤ ꯅꯠꯇ꯭ꯔꯒ ꯄꯣꯂꯤꯇꯤꯀꯦꯜ ꯄꯥꯔꯇꯤ ꯑꯃꯒꯤ ꯋꯥꯔꯀꯔꯁꯤꯡꯁꯤꯅ ꯚꯣꯠ ꯊꯥꯗꯕꯤꯕ ꯊꯣꯛꯄꯤꯌꯨ ꯍꯥꯏꯗꯅ ꯀꯦꯝꯄꯦꯟ ꯇꯧꯗꯣꯏꯅꯦꯕ꯫ ꯇꯁꯦꯡꯕꯗꯤ ꯗꯤꯃꯣꯀ꯭ꯔꯦꯁꯤ ꯂꯥꯛꯀꯥꯟꯗ ꯑꯩꯈꯣꯏ ꯚꯣꯠ ꯊꯥꯗꯖꯒꯦ ꯍꯥꯏꯒꯗꯧꯅꯦꯕ ꯄꯤꯄꯜꯁꯤꯅ꯫ ꯃꯔꯝꯗꯤ ꯑꯩꯈꯣꯏꯒꯤꯗꯃꯛꯇ ꯑꯐꯕ ꯃꯤ ꯈꯟꯒꯗꯧꯅꯤꯅ ꯑꯩꯈꯣꯏ ꯚꯣꯠ ꯊꯥꯗꯖꯒꯦꯅ ꯊꯣꯛꯂꯛꯀꯗꯧꯁꯤꯅ ꯑꯩꯈꯣꯏꯗ ꯚꯣꯠ ꯊꯥꯗꯕꯤꯌꯣꯅ ꯍꯥꯏꯔꯛꯏꯅꯦꯕ, ꯅꯦꯒꯦꯇꯤꯞꯅꯦꯕ꯫ ꯚꯣꯠ ꯊꯥꯗꯕꯤꯌꯨ ꯍꯥꯏꯔꯛꯏꯁꯤ ꯀꯔꯤꯒꯤꯅꯣꯗ ꯑꯩꯈꯣꯏꯒꯤ ꯗꯤꯃꯣꯀ꯭ꯔꯦꯁꯤꯁꯤ ꯁꯣꯟꯊꯔꯛꯄꯒꯤ ꯃꯃꯤ ꯇꯥꯔꯛꯏꯅꯦꯕ꯫ ꯗꯤꯃꯣꯀ꯭ꯔꯦꯁꯤꯁꯤ ꯁꯣꯏꯔꯛꯑꯕꯅꯦꯕ꯫ ꯃꯔꯝꯗꯤ ꯀꯩꯅꯣꯗ ꯀꯥꯈ꯭ꯔꯤꯕ ꯃꯤꯍꯨꯠꯇꯨꯅ ꯑꯩꯈꯣꯏꯒꯤꯗꯃꯛꯇ ꯀꯔꯤ ꯇꯧꯕꯤꯔꯤꯕꯒꯦ, ꯀꯔꯤ ꯇꯧꯕꯤꯔꯛꯀꯗꯒꯦ ꯍꯥꯏꯕꯁꯤ ꯑꯩꯈꯣꯏꯗ ꯋꯥꯍꯪ ꯑꯃ ꯑꯗꯨꯝ ꯍꯪꯗꯨꯅ ꯂꯩꯔꯦꯕ꯫ ꯑꯗꯨ ꯑꯣꯏꯇꯥꯔꯗꯤ ꯃꯥꯅ ꯀꯥꯈ꯭ꯔꯒ ꯑꯩꯈꯣꯏꯒꯤꯗꯃꯛꯇ ꯀꯔꯤꯝ ꯇꯧꯕꯤꯔꯣꯏ, ꯑꯗꯨ ꯑꯣꯏꯔꯗꯤ ꯃꯥꯅ ꯚꯣꯠ ꯂꯦꯞꯄꯤꯉꯩꯗ ꯑꯩ ꯀꯩꯅꯣꯝ ꯇꯧꯍꯧꯔꯒꯦ ꯍꯥꯏꯕꯗꯨꯅꯦꯕ꯫ ꯃꯗꯨꯒꯤ ꯅꯦꯒꯦꯇꯤꯞ ꯑꯣꯏꯕ ꯊꯣꯠꯇꯨꯅ, ꯋꯥꯈꯜꯗꯨꯅ ꯃꯈꯣꯏꯅ ꯄꯩꯁꯥꯗ ꯕꯥꯔꯒꯦꯅꯤꯡ ꯇꯧꯅꯔꯀꯥꯟꯗꯅꯦꯕ ꯏꯂꯦꯛꯁꯟꯗ ꯄꯩꯁꯥ ꯆꯪꯕ ꯍꯥꯏꯅ ꯇꯧꯔꯛꯏꯁꯦ꯫ ꯑꯗꯨꯅ ꯁꯤꯒꯤ ꯋꯥꯈꯜꯂꯣꯟꯁꯦ ꯑꯩꯈꯣꯏꯅ ꯀꯣꯛꯍꯟꯅꯕ ꯍꯣꯠꯅꯕꯗ ꯗꯤꯃꯣꯀ꯭ꯔꯦꯁꯤ ꯃꯄꯥꯡꯒꯜ ꯀꯜꯍꯟꯕ ꯍꯥꯏꯁꯤꯗ ꯐ꯭ꯔꯤ ꯑꯦꯟ ꯐꯤꯌꯔ ꯏꯂꯦꯛꯁꯟ ꯌꯥꯝ ꯃꯊꯧ ꯇꯥꯏ ꯍꯥꯏꯕꯅꯦꯕ꯫ ꯑꯗ ꯏꯂꯦꯛꯁꯟ ꯀꯃꯤꯁꯟꯅ ꯍꯣꯠꯅꯕꯗꯤ ꯌꯥꯝꯅ ꯍꯣꯠꯅꯔꯒ ꯑꯩꯈꯣꯏꯒꯤ ꯄꯤꯄꯜꯁꯤꯒꯤ ꯃꯥꯏꯟꯁꯦꯠꯁꯤꯒ ꯏꯂꯦꯛꯁꯟ ꯀꯃꯤꯁꯟ ꯍꯣꯠꯅꯔꯤꯁꯤꯒ ꯁꯝꯖꯤꯟꯅꯕ ꯉꯝꯗꯦꯕ꯫ ꯃꯔꯝꯗꯤ ꯀꯩꯅꯣꯗ ꯏꯂꯦꯛꯁꯟ ꯀꯃꯤꯁꯟꯅ ꯁꯦꯝꯃꯤꯕ ꯀꯣꯗ ꯑꯣꯐ ꯀꯟꯗꯛ ꯑꯣꯏꯒꯦꯔꯥ ꯅꯠꯇ꯭ꯔꯒ ꯋꯥꯠꯑꯦꯚꯔ ꯂꯣ, ꯁꯤ ꯏꯝꯄ꯭ꯂꯤꯃꯦꯟ ꯇꯧꯀꯥꯟꯗ ꯃꯄꯨꯡ ꯐꯥꯕꯁꯤ ꯏꯉꯝ ꯉꯝꯃꯛꯇꯕ꯫ ꯃꯔꯝꯗꯤ ꯏꯂꯦꯛꯁꯟ ꯀꯃꯤꯁꯟ ꯍꯥꯏꯁꯤ ꯁ꯭ꯇꯦꯠꯀꯤ ꯑꯣꯔꯒꯥꯟ ꯃꯌꯥꯝ ꯑꯃ ꯁꯤꯖꯤꯟꯅꯔꯀꯥꯟꯗ ꯊꯕꯛꯇꯣ ꯉꯝꯗꯣꯏꯅꯦꯕ꯫ ꯌꯦꯁ, ꯑꯗꯨꯕꯨ ꯑꯣꯖꯥ, ꯉꯁꯥꯏꯒꯤ ꯏꯟꯐ꯭ꯂꯨꯌꯦꯟꯁ ꯍꯥꯏꯕ ꯋꯥꯐꯝ ꯑꯃ ꯄꯟꯕꯤꯈꯤꯕꯅꯤꯅ, ꯉꯁꯥꯏ ꯃꯦꯗꯤꯌꯥꯅ ꯀꯔꯝꯕ ꯏꯟꯐ꯭ꯂꯨꯌꯦꯟꯁꯅꯣ ꯇꯧꯗꯣꯏꯁꯤ? ꯑꯩꯈꯣꯏꯒꯤ ꯄꯤꯄꯜꯁꯇ ꯑꯗꯨꯒꯤ ꯑꯦꯋꯦꯌꯔ ꯑꯣꯏꯅꯅꯕꯒꯤ ꯏꯟꯐ꯭ꯂꯨꯌꯦꯟꯁꯇꯨ ꯑꯣꯏꯗꯣꯔꯤꯕ꯭ꯔꯥ, ꯅꯠꯇ꯭ꯔꯒ ꯃꯁꯤ ꯅꯦꯒꯦꯇꯤꯞ ꯏꯟꯐ꯭ꯂꯨꯌꯦꯟꯁ ꯑꯣꯏꯗꯣꯔꯤꯕ꯭ꯔꯥ ꯍꯥꯏꯕꯗꯨ ꯑꯗꯨꯋꯥꯏꯗꯨꯗ ꯌꯥꯝꯅ ꯁꯥꯡꯕ ꯀꯩꯅꯣꯃ ꯆꯠꯈꯤꯅꯤ꯫ ꯑꯗꯨ ꯇꯁꯦꯡꯅ ꯈꯟꯅꯔꯒꯗꯤ ꯇꯁꯦꯡꯅꯗꯤ ꯔꯣꯜ ꯈꯛꯇꯅꯤ꯫ ꯃꯥꯒꯤ ꯔꯣꯜꯗꯤ ꯏꯟꯐ꯭ꯂꯨꯌꯦꯟꯁ ꯄꯤꯕ ꯉꯝꯃꯤ ꯍꯥꯏꯕꯗꯨꯅꯤ꯫ ꯑꯗꯨꯕꯨ ꯍꯥꯎ ꯐꯥꯔ ꯃꯦꯗꯤꯌꯥꯅ ꯏꯟꯐ꯭ꯂꯨꯌꯦꯟꯁ ꯄꯤꯕ ꯉꯝꯃꯒꯦ, ꯏꯟꯐ꯭ꯂꯨꯌꯦꯟꯁ ꯄꯤꯅꯕ ꯍꯣꯠꯅꯔꯒꯦ ꯍꯥꯏꯗꯨꯗꯤ it is ꯀ꯭ꯋꯦꯁꯟꯅꯦꯕꯜꯅꯤ꯫ ꯑꯗꯨꯋꯥꯏꯗꯨꯁꯨ ꯀꯩꯅꯣꯅꯦꯕ, ꯌꯥꯝ ꯗꯤꯕꯦꯇꯦꯕꯜ ꯑꯦꯔꯤꯌꯥꯅꯦꯕ꯫ ꯑꯗꯨꯅ ꯃꯦꯗꯤꯌꯥꯁꯤ ꯀꯅꯥꯅ ꯔꯟ ꯇꯧꯏ? ꯃꯦꯗꯤꯌꯥꯁꯤ ꯃꯜꯇꯤꯅꯦꯁꯅꯦꯜ ꯀꯩꯅꯣꯁꯤꯡꯁꯤꯅ, ꯃꯜꯇꯤꯅꯦꯁꯅꯦꯜ ꯄꯤꯄꯜꯁꯤꯡꯅ ꯇꯧꯋꯦꯕ꯫ ꯃꯜꯇꯤꯅꯦꯁꯅꯦꯜꯁꯤꯡ ꯀꯅꯥꯒ ꯇꯤꯟꯅꯩ? ꯄꯣꯂꯤꯇꯤꯀꯦꯜ ꯄꯥꯔꯇꯤꯒ ꯇꯤꯟꯅꯩ, ꯒꯚꯔꯟꯃꯦꯟ ꯄꯥꯏꯒ ꯇꯤꯟꯅꯩ꯫ ꯑꯗꯨꯅ ꯁ꯭ꯋꯥꯏꯁꯤꯗꯩꯗ ꯑꯔꯨꯕ ꯄꯣꯠ ꯑꯃ ꯑꯗꯨꯝ ꯊꯣꯛꯂꯛꯑꯦꯕ꯫ ꯁꯤ ꯑꯃꯨꯛ ꯌꯦꯡꯉꯁꯤ, ꯏꯂꯦꯛꯁꯟ ꯇꯥꯏꯝꯁꯤꯗ ꯉꯔꯥꯡ ꯅꯍꯥꯟꯗ ꯀꯣꯗ ꯑꯣꯐ ꯀꯟꯗꯛ ꯂꯥꯛꯈꯤꯗꯨ ꯇꯣꯛꯄꯅꯤ, ꯐꯨꯜ ꯄꯦꯖ ꯑꯦꯗꯚꯔꯇꯥꯏꯁ ꯍꯥꯞꯆꯤꯜꯂꯛꯏꯅꯤ꯫ ꯐꯨꯜ ꯄꯦꯖ ꯑꯦꯗꯚꯔꯇꯥꯏꯁ ꯍꯥꯞꯄꯛꯑꯒꯗꯤ ꯑꯩꯒꯤ ꯋꯥꯈꯜꯂꯣꯟꯗ ꯄꯩꯁꯥ ꯄꯤꯕ ꯃꯤꯗꯨꯒꯤ ꯀꯩꯒꯨꯝꯕ ꯈꯔ ꯑꯗꯨꯝ ꯂꯩꯐꯝ ꯊꯣꯛꯑꯦꯕ꯫ ꯁꯤꯒꯨꯝꯕ ꯃꯌꯥꯝ ꯑꯃ ꯑꯩꯈꯣꯏ ꯃꯦꯗꯤꯌꯥꯗꯁꯨ ꯂꯩꯕꯅꯤꯅ, ꯁ꯭ꯋꯥꯏꯒꯤ ꯑꯦꯔꯤꯌꯥꯁꯤꯗ ꯑꯩꯈꯣꯏꯒꯤ ꯔꯣꯜꯗꯤ ꯁꯤꯅꯤ ꯍꯥꯏꯖꯕ ꯋꯥꯅꯤ, ꯔꯣꯜꯗꯨꯃꯛ ꯑꯩꯈꯣꯏ ꯇꯧꯕ ꯉꯝꯃꯤꯕ꯭ꯔꯥ ꯍꯥꯏꯕꯗꯨꯗꯤ ꯋꯥꯍꯪ ꯑꯃꯅꯦꯕ꯫ ꯑꯗꯨꯅ ꯁ꯭ꯋꯥꯏꯗ ꯂꯥꯛꯏꯗꯤ ꯁ꯭ꯇꯦꯠ ꯑꯁꯤꯒꯤ ꯍꯣꯜ ꯑꯣꯔꯒꯥꯟ ꯃꯌꯥꯝ ꯍꯥꯏꯇꯥꯔꯦꯀꯣ, ꯐꯪꯁꯅꯔꯤ ꯃꯌꯥꯝꯁꯦ, ꯄꯨꯂꯤꯁ ꯑꯣꯏꯒꯦꯔꯥ, ꯑꯇꯩ ꯑꯇꯩ ꯗꯤꯄꯥꯔꯠꯃꯦꯟꯒꯤ ꯑꯦꯛꯁꯥꯏꯖ ꯑꯣꯏꯒꯦꯔꯥ, ꯏꯂꯦꯛꯁꯟꯗ ꯈꯔ ꯈꯔ ꯃꯊꯧ ꯌꯥꯝ ꯇꯥꯔꯛꯏꯕꯁꯦ, ꯑꯗꯒꯤ ꯍꯧꯖꯤꯛꯅ ꯔꯦꯚꯤꯅ꯭ꯌꯨ ꯗꯤꯄꯥꯔꯠꯃꯦꯟꯅ ꯑꯌꯥꯝꯕ ꯃꯦꯟ ꯇꯧꯔꯦꯅ ꯏꯂꯦꯛꯁꯟꯁꯦ, ꯁꯤꯒꯨꯝꯕ ꯃꯌꯥꯝ, ꯑꯗꯩ ꯑꯣꯖꯥꯁꯤꯡ, ꯁꯤ ꯃꯌꯥꯝꯁꯤꯅ ꯐꯨꯜꯂꯤ ꯆꯨꯝꯅ ꯇꯧꯕꯤꯔꯛꯇ꯭ꯔꯒꯗꯤ, ꯏꯂꯦꯛꯁꯟ ꯀꯃꯤꯁꯟꯒꯤ ꯀꯣꯗ ꯑꯣꯐ ꯀꯟꯗꯛ ꯑꯣꯏꯒꯦꯔꯥ, ꯋꯥꯠꯑꯦꯚꯔ ꯂꯣ ꯑꯣꯏꯒꯦꯔꯥ, ꯑꯗꯨ ꯂꯣꯏꯅꯃꯛ ꯀꯩꯅꯣ ꯇꯧꯕꯗꯣ, ꯐꯨꯜꯐꯤꯜ ꯇꯧꯕꯗꯣ ꯋꯥꯒꯅꯤ ꯍꯥꯏꯕꯅꯤ꯫ ꯑꯗꯩ ꯍꯧꯖꯤꯛꯁꯨ ꯃꯔꯨꯑꯣꯏꯅ ꯃꯦꯗꯤꯌꯥꯒꯤꯁꯨ, ꯉꯁꯥꯏ ꯃꯦꯗꯤꯌꯥꯁꯨ ꯃꯤꯅꯤꯅ, ꯃꯗꯨꯒꯤ ꯚꯣꯇꯔ ꯑꯃ ꯑꯣꯏꯗꯣꯔꯤꯅꯤ, ꯏꯚꯟ ꯃꯥ ꯀꯦꯟꯗꯤꯗꯦꯠ ꯑꯃ ꯑꯣꯏꯔꯛꯄꯁꯨ ꯌꯥꯏ꯫ ꯑꯗꯨꯒ ꯃꯦꯗꯤꯌꯥ ꯉꯁꯥꯏꯒꯤ ꯀꯣꯗ ꯑꯣꯐ ꯀꯟꯗꯛ ꯈꯛꯇ ꯅꯠꯇꯅ ꯉꯁꯥꯏꯒꯤ ꯏꯂꯦꯛꯇꯣꯔꯦꯜ ꯄꯣꯂꯤꯇꯤꯛꯁ ꯑꯗꯨꯝ ꯌꯥꯎꯕ ꯌꯥꯕ, ꯃꯥ ꯄꯥꯔꯇꯤꯁꯤꯄꯦꯠ ꯇꯧꯕ ꯃꯤꯅꯤꯅ ꯃꯗꯨ ꯑꯁꯣꯏ ꯑꯔꯥꯟꯁꯦ ꯑꯗꯨꯝ ꯌꯥꯎꯗꯕ ꯅꯠꯇꯦ ꯍꯥꯏꯕ ꯋꯥꯐꯝꯗꯨꯅꯦꯕ꯫ ꯁꯤꯗꯩ ꯑꯃꯈꯛꯇꯒ ꯑꯩ ꯁꯝꯖꯤꯟꯖꯍꯧꯒꯦꯕ꯫ ꯖꯣꯏꯟ CEOꯅ ꯃꯇꯝ ꯐꯪꯗꯗꯅꯕꯨꯗꯤ ꯍꯥꯏꯕꯤꯈꯤꯗ꯭ꯔꯦ꯫ ꯑꯗꯣ ꯑꯩꯈꯣꯏꯒꯤ ꯀꯝꯄ꯭ꯂꯦꯟ ꯇꯧꯕꯗ ꯍꯧꯖꯤꯛꯇꯤ ꯌꯥꯝ ꯂꯥꯏꯍꯜꯂꯕꯅꯦꯕ꯫ ꯁꯤꯗꯩꯗ ꯀꯝꯄ꯭ꯂꯦꯟ ꯇꯧꯔꯗꯣꯏ ꯃꯣꯏꯒꯤ ꯁꯣꯐꯋꯦꯌꯔ, ꯑꯩꯈꯣꯏꯒꯤ ꯁꯤ-ꯚꯤꯖꯤꯜ ꯇꯧꯔꯒ ꯀꯝꯄ꯭ꯂꯦꯟꯁꯤ ꯑꯦꯅꯤ ꯇꯥꯏꯝ ꯇꯧꯔꯒ ꯌꯥꯝ ꯊꯨꯅ ꯂꯥꯛꯇꯣꯏꯅꯦꯕ꯫ ꯌꯦꯁ, ꯑꯣꯖꯥ, ꯃꯗꯨꯒꯤꯗꯣ ꯑꯩ ꯀꯩꯅꯣ ꯑꯩ ꯍꯥꯏꯖꯅꯤꯗ꯫ ꯑꯦꯛꯁꯄ꯭ꯂꯦꯟꯗꯤ ꯖꯣꯏꯟ CEOꯅ ꯇꯧꯈꯤꯁꯅꯨ꯫ ꯑꯩꯅ ꯍꯥꯏꯖꯅꯤꯡꯉꯤꯗꯤ ꯀꯝꯄ꯭ꯂꯦꯟꯁꯤ ꯑꯩꯅ ꯇꯧꯔꯅꯤ, ꯀꯝꯄ꯭ꯂꯦꯟꯗꯨꯒꯤ ꯑꯦꯛꯁꯟ ꯇꯧꯗꯣꯏꯗꯨꯗꯤ ꯄꯨꯂꯤꯁꯅꯦꯕ꯫ ꯅꯠꯇ꯭ꯔꯥ? ꯀꯝꯄ꯭ꯂꯦꯟ ꯇꯧꯅꯤ, ꯑꯗꯒꯤ ꯏꯂꯦꯛꯁꯟ ꯑꯣꯐꯤꯁꯅ ꯃꯗꯨ ꯇꯧꯔꯨꯔꯣ ꯍꯥꯏꯅꯤ, ꯄꯨꯂꯤꯁꯅ ꯃꯇꯝ ꯆꯥꯅ ꯌꯧꯔꯛꯇ꯭ꯔꯒꯗꯤ ꯄꯣꯠꯇꯨ ꯃꯄꯨꯡ ꯐꯥꯗꯦꯕ꯫ ꯑꯗꯨꯅꯅꯤꯗ ꯑꯩꯅ ꯃꯌꯥꯝꯁꯤꯅ ꯐꯨꯜꯂꯤ ꯁꯄꯣꯔꯠ ꯇꯧꯕ ꯑꯃ ꯆꯪꯉꯦꯕ꯫ ꯑꯗꯨ ꯅꯠꯇ꯭ꯔꯒꯗꯤ ꯏꯂꯦꯛꯁꯟ ꯀꯃꯤꯁꯟꯅ ꯅꯠꯇ꯭ꯔꯒ CEO Imphal ꯃꯅꯤꯄꯨꯔꯅ ꯁꯦꯝꯅꯤꯡꯕ ꯔꯨꯜꯁ ꯃꯌꯥꯝ ꯑꯃ ꯁꯦꯝꯃꯒꯁꯨ, ꯐꯅꯌꯥꯝꯅ ꯄꯥꯏꯈꯠꯂꯒꯁꯨ ꯃꯄꯨꯡ ꯐꯥꯕ ꯉꯝꯈꯤꯔꯣꯏꯅ ꯑꯩ ꯊꯝꯖꯅꯤꯡꯉꯤꯁꯦ꯫ ꯃꯔꯨꯑꯣꯏꯅ ꯄꯤꯄꯜ ꯁꯄꯣꯔꯠ, ꯄ꯭ꯔꯖꯥꯒꯤ, ꯑꯗꯨꯒ ꯃꯥ ꯇꯣꯉꯥꯟ ꯇꯣꯉꯥꯟꯕ ꯁ꯭ꯇꯦꯛ ꯍꯣꯜꯗꯔꯁꯤꯡꯒꯤ ꯃꯥꯏ ꯃꯥꯏ ꯗ꯭ꯌꯨꯇꯤꯗꯨ ꯐꯖꯅ ꯇꯧꯔꯒꯗꯤ ꯃꯗꯨ ꯉꯁꯥꯏꯒꯤ ꯏꯂꯦꯛꯁꯟ ꯀꯃꯤꯁꯟꯅ ꯂꯦꯞꯄꯤꯕ ꯃꯣꯗꯦꯜ ꯀꯣꯗ ꯑꯣꯐ ꯀꯟꯗꯛꯀꯤ ꯀꯩꯅꯣꯁꯤ ꯐꯨꯜꯐꯤꯜ ꯇꯧꯕ ꯌꯥꯒꯅꯤ ꯍꯥꯏꯕꯗꯨꯒꯤ ꯋꯥꯐꯝꯗꯨꯅꯤ꯫ ꯂꯣꯏꯁꯤꯜꯂꯛꯄꯁꯤꯗ ꯖꯣꯏꯟ CEOꯗꯒꯤ ꯑꯩꯈꯣꯏ ꯇꯥꯖꯅꯤꯡꯕꯁꯤ, ꯍꯟꯗꯛꯀꯤ ꯕꯖꯦꯠ, ꯀꯔꯤ, ꯑꯩꯈꯣꯏ ꯐꯥꯏꯅꯥꯟꯁꯤꯌꯦꯜ ꯏꯌꯔ ꯏꯟꯀ꯭ꯂꯨꯗ ꯇꯧꯔꯛꯀꯗꯣꯏꯅꯤ, ꯍꯟꯗꯛꯀꯤ ꯃꯥꯔꯆꯇ ꯂꯣꯏꯁꯤꯟꯒꯗꯣꯏꯅꯤ꯫ ꯏꯂꯦꯛꯁꯟ ꯃꯣꯗꯦꯜ ꯀꯣꯗ ꯑꯣꯐ ꯀꯟꯗꯛꯇꯤ ꯆꯠꯅꯈ꯭ꯔꯦ꯫ ꯑꯗꯣ ꯃꯁꯤꯅ ꯀꯗꯥꯏꯐꯥꯎꯗ ꯑꯦꯐꯦꯛ ꯇꯧꯒꯗꯧꯔꯤꯕꯅꯣ ꯃꯅꯤꯄꯨꯔꯒꯤ ꯀꯩꯅꯣꯁꯤꯗ? ꯑꯗꯨꯒ ꯅꯝꯕꯔ 2ꯗ ꯉꯁꯥꯏ ꯍꯥꯏꯕꯤꯔꯤꯕ ꯀꯝꯄ꯭ꯂꯦꯟ ꯇꯧꯕꯒꯤ ꯌꯥꯝ ꯑꯔꯥꯏꯕ ꯁꯤꯁꯇꯦꯝ ꯑꯃꯈꯛ ꯄꯨꯊꯣꯛꯄ, ꯑꯦꯞ ꯄꯨꯊꯣꯛꯇꯅ, ꯑꯗꯒꯤ ꯐ꯭ꯂꯥꯏꯡ ꯁ꯭ꯀ꯭ꯋꯥꯗ ꯊꯥꯗꯣꯛꯇꯅ ꯃꯣꯅꯤꯇꯔꯤꯡ ꯇꯧꯅꯅꯕ ꯇꯤꯝ ꯁꯦꯝꯕ, ꯁꯤ ꯃꯇꯥꯡꯗ ꯌꯥꯝ ꯇꯦꯟꯇꯛꯅ ꯈꯤꯇꯪ ꯊꯝꯕꯤꯔꯝꯃꯣ ꯄꯣꯏꯟ ꯑꯅꯤꯁꯤꯗ꯫ ꯍꯧꯖꯤꯛꯀꯤ ꯃꯣꯗꯦꯜ ꯀꯣꯗ ꯑꯣꯐ ꯀꯟꯗꯛꯀ ꯑꯗꯒꯤ ꯐꯥꯏꯅꯥꯟꯁꯤꯌꯦꯜ ꯏꯌꯔ ꯑꯦꯟꯗꯤꯡ ꯑꯗꯨꯗꯤ ꯌꯥꯝ ꯊꯣꯏꯅ ꯀꯩꯁꯨ ꯃꯔꯤ ꯂꯩꯅꯕ ꯅꯠꯇꯦ꯫ ꯕꯠ ꯒꯚꯔꯟꯃꯦꯟꯠꯅ ꯑꯅꯧ ꯑꯅꯧꯕ ꯁ꯭ꯀꯤꯝ, ꯑꯅꯧꯕ ꯄꯣꯂꯤꯁꯤ ꯅꯠꯇ꯭ꯔꯒ ꯑꯅꯧꯕ ꯑꯩꯈꯣꯏꯒꯤ ꯄꯩꯁꯥꯅꯆꯤꯡꯕ ꯑꯩꯈꯣꯏꯒꯤ ꯁꯦꯡꯁꯟ ꯇꯧꯕꯤꯗ꯭ꯔ ꯂꯣꯏꯔꯦ꯫ ꯑꯗꯨ ꯈꯛꯀꯤ ꯋꯥꯅꯤ꯫ ꯑꯗꯨꯒ ꯇꯦꯟꯇꯛꯅ ꯊꯝꯖꯔꯕꯗ ꯀꯝꯄ꯭ꯂꯦꯟꯒꯤ ꯃꯇꯥꯡꯁꯤꯗ ꯑꯩꯅ ꯍꯥꯏꯖꯅꯤꯡꯉꯤꯁꯦ, ꯏꯂꯦꯛꯁꯟ ꯀꯃꯤꯁꯟꯅ ꯆꯍꯤ ꯈꯨꯗꯤꯡꯒꯤ ꯍꯥꯏꯇꯥꯔꯦ, ꯍꯥꯏꯗꯤ ꯏꯂꯦꯛꯁꯟ ꯇꯧꯕ ꯃꯇꯝꯁꯤꯗ ꯑꯅꯧ ꯑꯅꯧꯕ ꯈꯔ ꯈꯔ ꯑꯗꯨꯝ ꯏꯟꯇ꯭ꯔꯣꯗ꯭ꯌꯨꯁ ꯇꯧꯋꯦ꯫ ꯍꯟꯗꯛꯁꯤ ꯏꯅꯧ ꯅꯧꯕ ꯍꯥꯏꯔꯒꯗꯤ 1950, 1950 ꯇꯣꯜ ꯐ꯭ꯔꯤ ꯅꯝꯕꯔꯅꯤ꯫ ꯃꯁꯤ ꯑꯣꯜ ꯑꯣꯚꯔ ꯏꯟꯗꯤꯌꯥꯒꯤ ꯑꯦꯕ꯭ꯔꯤ ꯗꯤꯁꯇ꯭ꯔꯤꯛ ꯈꯨꯗꯤꯡꯃꯛꯇ ꯁꯦꯠ ꯑꯞ ꯇꯧꯋꯦ꯫ ꯍꯧꯖꯤꯛ ꯍꯧꯖꯤꯛꯃꯛꯁꯨ ꯑꯩꯈꯣꯏꯅ ꯀꯣꯜ ꯇꯧꯔꯀꯥꯟꯗ 1950ꯁꯤꯗ ꯀꯟꯁꯔꯟ ꯗꯤꯁꯇ꯭ꯔꯤꯛꯇꯨꯒꯤ ꯑꯗꯨꯝ ꯄꯥꯏꯔꯛꯀꯗꯣꯏꯅꯦꯕ, ꯀꯟꯇ꯭ꯔꯣꯜ ꯔꯨꯝꯗꯨꯗꯒꯤ꯫ ꯍꯥꯏꯗꯤ ꯏꯝꯐꯥꯜ ꯏꯁꯇꯒꯤ ꯐꯣꯟ ꯇꯧꯔꯦ, ꯏꯝꯐꯥꯜ ꯏꯁꯀꯤ DCꯒꯤ ꯀꯟꯇ꯭ꯔꯣꯜ ꯔꯨꯝ ꯄꯥꯏꯔꯛꯑꯅꯤ꯫ ꯑꯩꯅ ꯆꯥꯟꯗꯦꯜ ꯆꯠꯂꯦꯅ ꯈꯜꯂꯁꯦ, ꯑꯩꯅ ꯑꯩꯒꯤ ꯐꯣꯟꯗꯨꯗꯒꯤ 1958 ꯗꯥꯏꯜ ꯇꯧꯕ ꯀꯥꯟꯗ ꯆꯥꯟꯗꯦꯜꯒꯤ DCꯒꯤ ꯀꯟꯇ꯭ꯔꯣꯜ ꯔꯨꯝ ꯄꯥꯏꯈꯠꯂꯛꯑꯅꯤ꯫ ꯁꯤꯅ ꯇꯧꯕ ꯌꯥꯕꯁꯤ ꯑꯩꯒꯤ ꯚꯣꯇꯔ ꯂꯤꯁꯇ ꯑꯩꯒꯤ ꯃꯤꯡ ꯌꯥꯎꯔꯤꯕ꯭ꯔꯥ ꯀꯥꯏꯁꯦ ꯍꯪꯕ ꯌꯥꯕ, ꯑꯗꯒꯤ ꯑꯩꯒꯤ ꯁꯦꯔꯤꯌꯦꯜ ꯅꯝꯕꯔ ꯀꯌꯥꯅꯣ, ꯑꯩꯒꯤ ꯄꯥꯔꯠ ꯅꯝꯕꯔ ꯀꯌꯥꯅꯣ, ꯑꯗꯒꯤ ꯁꯤꯒꯤ ꯑꯦꯅꯤꯊꯤꯡ ꯔꯤꯂꯦꯇꯦꯗ ꯇꯨ ꯏꯂꯦꯛꯁꯟꯁꯦ ꯍꯥꯏꯔꯤꯕ 1950ꯁꯤꯗ ꯀꯣꯜ ꯇꯧꯔ ꯍꯪꯕ ꯌꯥꯏꯑꯕ꯫ ꯂꯥꯏꯛ ꯑꯩꯈꯣꯏꯒꯤ ꯄꯨꯂꯤꯁꯀꯤ 100 ꯂꯩꯕ ꯑꯗꯨꯃꯥꯏꯅ꯫ ꯁꯤꯃ ꯂꯩꯔꯦ꯫ ꯑꯗꯨꯒ ꯁꯤ-ꯚꯤꯖꯤꯜ ꯍꯥꯏꯗꯅ ꯏꯅꯧ ꯅꯧꯕ ꯑꯣꯏꯅ ꯍꯟꯗꯛꯁꯤ ꯏꯍꯥꯟ ꯍꯥꯟꯕ ꯑꯣꯏꯅ ꯍꯟꯗꯛꯀꯤ ꯂꯣꯛ ꯁꯚꯥ ꯏꯂꯦꯛꯁꯟꯁꯤꯗ ꯏꯟꯇ꯭ꯔꯣꯗ꯭ꯌꯨꯁ ꯇꯧꯗꯣꯔꯤ꯫ ꯍꯥꯏꯔꯤꯕ ꯁꯤ-ꯚꯤꯖꯤꯜꯁꯤꯒꯤ ꯃꯇꯦꯡꯅ ꯀꯃꯥꯏꯅ ꯇꯧꯒꯦꯗ, ꯑꯦꯅꯤ ꯁꯤꯇꯤꯖꯟ ꯑꯃꯅ ꯑꯣꯔ ꯑꯦꯅꯤ ꯀꯦꯟꯗꯤꯗꯦꯠ ꯑꯃꯅ ꯉꯁꯥꯏꯒꯤ ꯑꯩꯈꯣꯏꯒꯤ ꯃꯣꯗꯦꯜ ꯀꯣꯗ ꯑꯣꯐ ꯀꯟꯗꯛꯇꯣ ꯚꯥꯏꯑꯣꯂꯦꯠ ꯇꯧꯕꯅꯤ ꯈꯪꯗꯦ, ꯅꯠꯇ꯭ꯔꯒ ꯁꯦ ꯑꯩꯈꯣꯏꯒꯤ ꯆꯥꯅ ꯊꯛꯅꯕ ꯌꯦꯜꯂꯤꯕꯨ ꯍꯥꯏꯔꯁꯨ, ꯄꯩꯁꯥ ꯌꯦꯜꯂꯤꯕꯨ ꯍꯥꯏꯔꯁꯨ, ꯁꯤ ꯃꯌꯥꯝꯁꯤꯡꯁꯤꯒꯤ, ꯑꯗꯨꯒ ꯃꯤ ꯑꯃ ꯐꯨꯔꯝꯃꯦꯕꯨ ꯍꯥꯏꯔꯁꯨ, ꯏꯂꯦꯛꯁꯟꯒꯤ ꯔꯤꯂꯦꯇꯦꯗ ꯑꯣꯏꯕ ꯑꯦꯅꯤ ꯏꯟꯁꯤꯗꯦꯟꯁꯦ ꯑꯩꯈꯣꯏꯅ ꯈꯨꯗꯛꯇ ꯐꯣꯇꯣ ꯑꯃ ꯀꯥꯞꯄꯒ ꯅꯠꯇ꯭ꯔꯒ ꯚꯤꯗꯤꯑꯣ ꯀꯥꯞꯄꯒ ꯈꯨꯗꯛꯇ ꯊꯥꯒꯠꯄ ꯌꯥꯏꯑꯕ꯫ ꯍꯥꯏꯔꯤꯕ ꯑꯦꯄ꯭ꯂꯤꯀꯦꯁꯟꯁꯤꯒꯤ ꯃꯇꯨꯡ ꯏꯟꯅ ꯃꯁꯤ ꯋꯥꯠꯁꯑꯦꯞꯀꯨꯝꯕ, ꯐꯦꯁꯕꯨꯛꯀꯨꯝꯕ ꯏꯆꯝ ꯆꯝꯕ ꯑꯦꯞꯅꯤ, ꯌꯥꯝꯅ ꯂꯥꯏꯕ ꯑꯦꯞꯁꯨ ꯑꯣꯏ꯫ ꯑꯗꯨꯒ ꯉꯁꯥꯏꯒꯤ ROꯒꯤ ꯇꯤꯝꯗꯨꯅ ꯅꯠꯇ꯭ꯔꯒ DCꯒꯤ ꯇꯤꯝꯗꯨꯅ ꯊꯥꯔꯛꯑꯀꯥꯟꯗ ꯃꯐꯝꯁꯤꯗ ꯑꯩꯈꯣꯏ ꯏꯟꯀ꯭ꯋꯥꯏꯔꯤ ꯇꯧꯒꯅꯦꯕ꯫ ꯃꯁꯤ ꯑꯩꯈꯣꯏ GPSꯀꯁꯨ ꯌꯥꯎꯔꯤꯕꯀꯣ, ꯀꯔꯝꯕ ꯃꯐꯝꯗꯒꯤ ꯊꯥꯔꯛꯏꯅꯣ ꯀꯥꯏꯁꯦ ꯂꯦꯇꯤꯇ꯭ꯌꯨꯠ, ꯂꯣꯡꯖꯤꯇ꯭ꯌꯨꯠꯀ ꯂꯣꯏ ꯌꯥꯎꯗꯧꯔꯤꯕ꯫ ꯑꯗꯨꯅ ꯋꯤꯗꯤꯟ 100 ꯃꯤꯅꯤꯠꯇ ꯍꯥꯏꯔꯤꯕ ꯀꯝꯄ꯭ꯂꯦꯟ ꯑꯗꯨ ꯗꯤꯁꯄꯣꯖ ꯇꯧꯅꯦꯕ꯫ ꯑꯗꯨꯅ ꯃꯁꯤꯃ ꯏꯅꯧ ꯅꯧꯕꯅꯤ꯫ ꯑꯗꯨꯒ ꯃꯤꯄꯨꯝ ꯈꯨꯗꯤꯡꯃꯛꯅ ꯁꯤꯒꯤ ꯑꯦꯞꯁꯦ ꯁꯤꯖꯤꯟꯅꯕꯤꯌꯨ, ꯀꯝꯄ꯭ꯂꯦꯟ ꯇꯧꯕꯤꯌꯨ, ꯅꯠꯇ꯭ꯔꯒ ꯑꯩꯈꯣꯏꯒꯤ ꯀꯝꯄ꯭ꯂꯦꯟ ꯈꯛꯇ ꯅꯠꯇꯅ ꯐꯤꯗꯕꯦꯛ, ꯁꯖꯦꯁꯟ ꯄꯤꯕꯤꯌꯨ꯫ ꯑꯗꯨꯒ ꯑꯦꯅꯤ ꯏꯟꯐꯣꯔꯃꯦꯁꯟ ꯈꯪꯅꯤꯡꯕ ꯑꯗꯨꯝ 1950ꯗ ꯍꯪꯉꯁꯨ ꯌꯥꯏ꯫ ꯁꯤ-ꯚꯤꯖꯤꯜꯗꯅ ꯃꯔꯨꯑꯣꯏꯅ ꯀꯝꯄ꯭ꯂꯦꯟꯒꯤꯅꯦꯕ꯫ ꯑꯗꯨꯅ ꯁꯤꯃ ꯃꯌꯥꯝꯗ ꯈꯪꯍꯟꯖꯅꯤꯡꯉꯤ꯫ ꯌꯦꯁ꯫ ꯁꯤ-ꯚꯤꯖꯟ ꯍꯥꯏꯔꯤꯕ ꯑꯦꯞꯁꯤ ꯁꯤꯖꯤꯟꯅꯔꯀꯥꯟꯗ ꯃꯌꯥꯝꯗ ꯐ꯭ꯔꯤ ꯑꯦꯟ ꯐꯤꯌꯔ ꯑꯣꯏꯕ ꯏꯂꯦꯛꯁꯟꯗꯨꯒꯤ ꯄꯥꯟꯗꯝꯗꯨ ꯂꯥꯛꯅꯕꯒꯤ ꯑꯗꯨꯒꯨꯝꯕ ꯃꯤꯟꯁ ꯑꯃꯁꯨ ꯑꯗꯨꯝ ꯁꯤꯖꯤꯟꯅꯔꯤ ꯍꯥꯏꯕꯅꯤ꯫ ꯑꯗꯨꯒ ꯀꯝꯄ꯭ꯂꯦꯟꯁꯤꯡꯁꯤ 1950 ꯍꯥꯏꯔꯤꯕ ꯑꯩꯈꯣꯏꯒꯤ 1950 ꯇꯣꯜ ꯐ꯭ꯔꯤ ꯅꯝꯕꯔꯁꯤꯗ ꯑꯦꯕ꯭ꯔꯤ ꯗꯤꯁꯇ꯭ꯔꯤꯛ ꯈꯨꯗꯤꯡꯃꯛꯀꯤ ꯊꯝꯃꯕꯅꯤꯅ ꯃꯗꯨ ꯌꯥꯝ ꯂꯥꯏꯅ ꯀꯝꯄ꯭ꯂꯦꯟ ꯇꯧꯕ, ꯑꯩ ꯏꯁꯥꯒꯤ ꯇꯣꯉꯥꯟꯕ ꯋꯥꯍꯪꯁꯤꯡ ꯍꯥꯏꯕ ꯇꯥꯔꯦ, ꯏꯂꯦꯛꯁꯟ ꯔꯤꯂꯦꯇꯦꯗ ꯃꯦꯇꯔꯁꯤꯡ ꯅꯩꯅꯅꯕꯒꯤ ꯈꯨꯗꯣꯡꯆꯥꯕꯗꯨ ꯍꯟꯗꯛꯀꯤꯁꯤꯗꯤ ꯌꯥꯝ ꯄꯤꯔꯦ ꯍꯥꯏꯕꯅꯤ꯫ ꯑꯗꯨꯒ ꯇꯣꯉꯥꯟ ꯇꯣꯉꯥꯟꯕ ꯆꯪꯁꯤꯜꯂꯛꯄ ꯊꯥ, ꯆꯍꯤ ꯍꯥꯏꯇꯥꯔꯦ, ꯃꯃꯥꯡꯗꯒꯤ CEO office ꯃꯅꯤꯄꯨꯔꯗ ꯆꯪꯁꯤꯜꯂꯛꯄ ꯑꯩꯈꯣꯏ ꯈꯣꯡꯊꯥꯡ ꯃꯌꯥꯝꯁꯤꯅ ꯄꯥꯔꯇꯤꯁꯤꯄꯦꯁꯟ ꯇꯧꯕꯒꯤ, ꯚꯣꯠꯇ ꯄꯥꯔꯇꯤꯁꯤꯄꯦꯁꯟ ꯇꯧꯕꯒꯤ ꯏꯂꯦꯛꯇꯔꯁꯤꯡꯅ ꯇꯧꯕꯒꯤ ꯆꯥꯡꯁꯤ ꯌꯥꯝ ꯋꯥꯡꯈꯠꯂꯛꯀꯅꯤ ꯍꯥꯏꯕꯒꯤ ꯑꯁꯥꯗꯨꯁꯨ ꯊꯝꯃꯤ꯫ ꯑꯗꯨꯒ ꯏꯟꯗꯤꯌꯥꯒꯤ ꯑꯣꯏꯅꯁꯨ ꯍꯥꯏꯔꯤꯕ CEO office ꯃꯅꯤꯄꯨꯔꯗ ꯑꯗꯨꯒꯨꯝꯂꯕ ꯁ꯭ꯄꯦꯁꯦꯜ ꯄ꯭ꯔꯥꯏꯖꯁꯤꯡ, ꯑꯗꯩ ꯃꯗꯨꯒꯤ ꯊꯥꯒꯠ ꯋꯥꯍꯩꯁꯤꯡ, ꯑꯗꯨꯒꯨꯝꯕ ꯂꯦꯇꯔꯁꯤꯡ ꯐꯪꯉꯕꯅꯤꯅ ꯍꯦꯟꯅ ꯃꯁꯤꯗ ꯍꯟꯗꯛꯀꯤ 2019ꯒꯤ ꯂꯣꯛ ꯁꯚꯥ ꯏꯂꯦꯛꯁꯟꯗ ꯆꯪꯁꯤꯜꯂꯛꯀꯗꯧꯕꯁꯦ ꯇꯁꯦꯡꯅ ꯐ꯭ꯔꯤ ꯑꯦꯟ ꯐꯤꯌꯔ ꯏꯂꯦꯛꯁꯟ ꯑꯃ ꯑꯣꯏꯒꯗ꯭ꯔꯥ ꯍꯥꯏꯕꯒꯤ ꯄꯥꯟꯗꯝꯗꯨꯗꯤ ꯁꯥꯏꯠꯇꯒꯤ ꯑꯗꯨꯝ ꯃꯗꯨꯒꯤ ꯗ꯭ꯔꯤꯝꯗꯤ ꯂꯩꯔꯤ꯫ ꯇꯣꯉꯥꯟ ꯇꯣꯉꯥꯟꯕ ꯁꯤꯇꯤꯖꯟꯁꯤꯡꯒꯤ, ꯑꯗꯨꯒ ꯚꯣꯇꯔꯁꯤꯡꯒꯤ ꯁꯥꯏꯠꯇꯒꯤ, ꯑꯗꯨꯒ ꯄꯣꯂꯤꯇꯤꯀꯦꯜ ꯄꯥꯔꯇꯤꯁꯤꯡꯒꯤ ꯁꯥꯏꯠꯇꯒꯤꯁꯨ ꯑꯗꯨꯒꯨꯝꯕ ꯚꯤꯖꯟ, ꯑꯗꯨꯒ ꯑꯗꯨꯒꯨꯝꯕ ꯃꯣꯇꯤꯚ ꯑꯗꯨ ꯂꯩꯔꯀꯥꯟꯗ ꯍꯥꯏꯔꯤꯕ ꯐ꯭ꯔꯤ ꯑꯦꯟ ꯐꯤꯌꯔ ꯏꯂꯦꯛꯁꯟꯒꯤ ꯄꯥꯟꯗꯝ ꯑꯗꯨ ꯐꯪꯃꯤꯟꯅꯁꯦ ꯍꯥꯏꯕ ꯋꯥꯐꯝꯁꯤ ꯑꯩꯈꯣꯏꯒꯤ ꯒꯦꯁ ꯑꯍꯨꯝꯃꯛꯇꯒꯤ ꯍꯥꯏꯕ ꯇꯥꯔꯦ, ꯃꯔꯨꯑꯣꯏꯅ ꯑꯣꯖꯥ ꯔꯥꯃꯥꯅꯟꯗ ꯅꯣꯡꯃꯩꯀꯥꯞꯄꯝ, ꯖꯣꯏꯟ CEO Manipur, ꯑꯃꯗꯤ ꯑꯣꯖꯥ ꯃꯣꯕꯤ, ꯁꯦꯅꯤꯌꯔ ꯖꯔꯅꯦꯂꯤꯁ, ꯂꯣꯏꯅ ꯗꯥꯛꯇꯔ ꯙꯅꯕꯤꯔ ꯂꯥꯏꯁ꯭ꯔꯝꯅ ꯏꯁꯥ ꯏꯁꯥꯒꯤ ꯑꯣꯄꯤꯅꯤꯌꯟꯁꯤꯡ ꯐꯣꯡꯗꯣꯛꯄꯤꯔꯒ ꯃꯌꯥꯝꯗ ꯑꯗꯨꯒꯨꯝꯕ ꯑꯄꯤꯜꯗꯨ ꯇꯧꯕꯤꯕꯒꯤꯗꯃꯛꯇ ꯃꯅꯨꯡ ꯍꯨꯠꯅꯒꯤ ꯃꯥꯏꯀꯩꯗꯒꯤ ꯊꯥꯒꯠꯆꯔꯤ꯫ ꯂꯣꯏꯅꯅ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯑꯁꯤꯗ ꯇꯦꯟꯁꯤꯟꯖꯔꯦ꯫ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫